ꯌꯦꯡꯕꯤꯔꯤꯕ ꯄꯨꯝꯅꯃꯛꯄꯨ ꯁꯔꯁꯅ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤ ꯃꯅꯨꯡ ꯍꯨꯠꯅ ꯈꯟꯅꯒꯗꯕ ꯋꯥꯐꯝꯁꯦ, BJPꯅ ꯉꯁꯤꯗꯒꯤ ꯍꯧꯔꯒ ꯇꯥꯡ 9 ꯐꯥꯎꯕ ꯄꯥꯂꯟ ꯄꯥꯡꯊꯣꯔꯛꯏ, ꯃꯗꯨꯗꯤ ꯑꯦꯟꯇꯤ ꯕ꯭ꯂꯦꯛ ꯗꯦ ꯍꯥꯏ, ꯑꯦꯟꯇꯤ ꯕ꯭ꯂꯦꯛ ꯃꯅꯤ ꯍꯥꯏꯕ, anti black money, sorry, anti black money, ꯃꯗꯨꯗꯤ ꯃꯃꯥꯡꯒꯤ ꯆꯍꯤꯒꯤ ꯅꯕꯦꯝꯕꯔ 8ꯗ ꯉꯁꯥꯏꯒꯤ ꯗꯤꯃꯣꯅꯤꯇꯥꯏꯖꯦꯁꯟꯒꯤ ꯑꯩꯈꯣꯏꯒꯤ ꯈꯣꯜꯂꯥꯎꯁꯤ ꯄ꯭ꯔꯥꯏꯝ ꯃꯤꯅꯤꯁꯇꯔ ꯏꯍꯥꯟ ꯍꯥꯟꯅ ꯄꯤꯔꯀꯥꯟꯗ, ꯍꯥꯏꯔꯤꯕ ꯅꯨꯃꯤꯠꯁꯤꯗꯒꯤ ꯍꯧꯅ 1000 ꯑꯃꯁꯨꯡ 500ꯀꯤ ꯑꯔꯤꯕ ꯅꯣꯠꯁꯤ ꯆꯠꯅꯔꯔꯣꯏ ꯍꯥꯏꯕꯒꯤ ꯗꯤꯃꯣꯅꯤꯇꯥꯏꯖꯦꯁꯟ ꯇꯧꯈꯤꯕ, ꯑꯗꯨꯒ ꯏꯔꯣꯏꯅꯅ GST ꯂꯥꯛꯈꯤꯕꯁꯤꯡ ꯃꯊꯪ ꯃꯊꯪꯁꯤꯡꯁꯦ, ꯃꯁꯤ ꯃꯔꯨꯑꯣꯏꯅ ꯑꯦꯟꯇꯤ ꯕ꯭ꯂꯦꯛ ꯃꯅꯤ ꯍꯥꯏꯅ BJPꯅ ꯄꯥꯂꯟ ꯇꯧꯕ ꯍꯧꯔꯦ꯫ ꯉꯁꯤꯗꯒꯤ ꯇꯥꯡ 9 ꯐꯥꯎ ꯆꯠꯊꯒꯅꯤ꯫ ꯑꯗꯨꯒ ꯀꯣꯡꯒ꯭ꯔꯦꯁ ꯑꯃꯁꯨꯡ ꯃꯁꯤꯒ ꯆꯨꯡꯁꯤꯟꯅꯕ ꯄꯣꯂꯤꯇꯤꯀꯦꯜ ꯄꯥꯔꯇꯤ, ꯑꯗꯨꯒ BJPꯒꯤꯅ ꯑꯣꯄꯣꯖꯤꯁꯟ, BJPꯒꯤꯅ ꯌꯥꯅꯗꯕ ꯄꯣꯂꯤꯇꯤꯀꯦꯜ ꯄꯥꯔꯇꯤꯁꯤꯡ, ꯀꯣꯡꯒ꯭ꯔꯦꯁ ꯄꯨꯟꯁꯤꯜꯂꯀꯥꯟꯗ ꯇꯥꯡ 8ꯁꯤ ꯕ꯭ꯂꯦꯛ ꯗꯦ, ꯍꯥꯏꯗꯤ ꯑꯗꯨꯒꯨꯝꯕ ꯇꯥꯡ 8, 2016ꯒꯤ ꯅꯕꯦꯝꯕꯔ 8ꯗꯨ ꯗꯤꯃꯣꯅꯤꯇꯥꯏꯖꯦꯁꯟ ꯂꯥꯎꯊꯣꯛꯈꯤꯕ, GST ꯃꯊꯪ ꯃꯊꯪ ꯂꯥꯛꯈꯤꯕꯁꯤꯡꯁꯦ ꯄꯨꯟꯅ ꯄꯨꯟꯁꯤꯜꯂꯀꯥꯟꯗ ꯕ꯭ꯂꯦꯛ ꯗꯦ, ꯍꯥꯏꯗꯤ ꯃꯌꯥꯝ ꯄꯨꯝꯅꯃꯛ ꯌꯥꯝ ꯋꯥꯏ, ꯋꯥꯕꯗꯨ ꯍꯧꯖꯤꯛ ꯐꯥꯎꯕ ꯀꯣꯛꯇ꯭ꯔꯤꯕꯒꯤ ꯐꯤꯕꯝꯗꯨꯅꯤ ꯂꯥꯛꯏꯕ ꯋꯥꯐꯝꯁꯦ꯫ ꯑꯗꯨꯒꯤ ꯑꯋꯥꯕꯗꯨ ꯍꯟꯗꯛꯀꯤ ꯆꯍꯤꯁꯤꯗꯒꯤ ꯍꯧꯔꯒ ꯕ꯭ꯂꯦꯛ ꯗꯦ ꯍꯥꯏꯅ ꯄꯥꯂꯟ ꯇꯧꯕꯒꯤ ꯐꯤꯕꯝꯗꯨꯅꯤ ꯂꯥꯛꯏꯕ ꯋꯥꯐꯝꯗꯤ꯫ BJPꯅ ꯍꯥꯏ, ꯗꯤꯃꯣꯅꯤꯇꯥꯏꯖꯦꯁꯟ ꯑꯃꯁꯨꯡ GSTꯒꯤ ꯄꯥꯏꯈꯠꯂꯛꯄ ꯊꯕꯛꯁꯤꯡꯁꯤ ꯑꯦꯟꯇꯤ ꯕ꯭ꯂꯦꯛ ꯃꯅꯤ ꯍꯥꯏꯕꯅꯤ, ꯕ꯭ꯂꯦꯛ ꯃꯅꯤ ꯆꯦꯛ ꯇꯧꯕ, ꯕ꯭ꯂꯦꯛ ꯃꯅꯤ ꯏꯟꯊꯣꯛꯈꯤꯕꯒꯤ ꯋꯥꯐꯝꯗꯨꯅꯤ꯫ ꯑꯗꯨꯒ ꯀꯣꯡꯒ꯭ꯔꯦꯁꯅ ꯍꯥꯏꯔꯤꯅ ꯑꯗꯨꯒꯨꯝꯕ ꯄꯥꯏꯈꯠꯂꯤꯕ ꯈꯣꯡꯊꯥꯡ, ꯄꯥꯏꯈꯠꯂꯛꯈꯤꯕ ꯈꯣꯡꯊꯥꯡꯁꯤꯡꯗꯨ ꯄ꯭ꯔꯖꯥ ꯋꯥꯍꯟꯅꯕꯅꯤ, ꯃꯗꯨ ꯕ꯭ꯂꯦꯛ ꯗꯦ ꯍꯥꯏꯅ ꯄꯥꯂꯟ ꯇꯧꯒꯅꯤ ꯍꯥꯏꯕꯅꯤ꯫ ꯂꯣꯏꯅꯅ ꯂꯦꯡꯁꯤꯟꯕꯤꯔꯤꯕ ꯒꯦꯁꯁꯤꯡꯗꯤ, ꯑꯩꯒꯤ ꯌꯦꯠ ꯏꯊꯪ ꯊꯪꯅ ꯐꯝꯕꯤꯔꯤꯕꯁꯤ KH Debabrata, ꯁ꯭ꯄꯣꯛꯁꯄꯔꯁꯟ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅꯤ꯫ ꯇꯥꯃꯣ ꯗꯦꯕ꯭ꯔꯇꯕꯨ ꯇꯔꯥꯝꯅ ꯑꯣꯛꯆꯔꯤ꯫ ꯑꯗꯨꯒ ꯇꯥꯃꯣ ꯗꯦꯕ꯭ꯔꯇꯒꯤ ꯑꯣꯏꯗ ꯂꯦꯡꯁꯤꯟꯕꯤꯔꯤꯕꯁꯤ ꯄ꯭ꯔꯣꯐꯦꯁꯔ ꯑꯃꯔ ꯌꯨꯝꯅꯥꯝꯅꯤ, ꯗꯤꯄꯥꯔꯠꯃꯦꯟ ꯑꯣꯐ ꯏꯀꯣꯅꯣꯃꯤꯛꯁ, ꯃꯅꯤꯄꯨꯔ ꯌꯨꯅꯤꯚꯔꯁꯤꯇꯤꯅꯤ꯫ ꯑꯩ ꯑꯣꯖꯥ ꯑꯃꯔꯕꯨꯁꯨ ꯇꯔꯥꯝꯅ ꯑꯣꯛꯆꯔꯤ꯫ ꯑꯗꯨꯒ ꯍꯦꯛ ꯌꯦꯠꯇ ꯊꯪꯅ ꯐꯝꯃꯤꯟꯅꯔꯤꯕꯁꯤ ꯁꯦꯈ ꯅꯨꯔꯨꯜ ꯍꯁꯟ, ꯁ꯭ꯄꯣꯛꯁꯄꯔꯁꯟ, BJP Manipur ꯄ꯭ꯔꯗꯦꯁꯅꯤ꯫ ꯑꯩ ꯅꯨꯔꯨꯜꯕꯨꯁꯨ ꯇꯔꯥꯝꯅ ꯑꯣꯛꯆꯔꯤ꯫ ꯅꯨꯔꯨꯜꯗ ꯏꯍꯥꯟ ꯍꯥꯟꯅ ꯂꯥꯛꯆꯕ ꯇꯥꯏ, ꯃꯗꯨꯗꯤ ꯉꯁꯤꯗꯒꯤ ꯍꯧꯅ ꯉꯁꯥꯏꯒꯤ ꯄꯥꯂꯟ ꯆꯠꯊꯔꯛꯑꯦ, ꯃꯗꯨꯗꯤ ꯑꯦꯟꯇꯤ ꯕ꯭ꯂꯦꯛ ꯃꯅꯤ ꯍꯥꯏꯕꯅꯤ꯫ ꯕ꯭ꯂꯦꯛ ꯃꯅꯤ, ꯕ꯭ꯂꯦꯛ ꯃꯅꯤꯁꯤꯡꯁꯦ ꯆꯠꯅꯍꯟꯗꯅꯕ, ꯕ꯭ꯂꯦꯛ ꯃꯅꯤ ꯆꯦꯛ ꯇꯧꯅꯕ, ꯕ꯭ꯂꯦꯛ ꯃꯅꯤꯁꯦ ꯑꯃꯨꯛ ꯍꯟꯅ ꯂꯤꯠꯁꯤꯜꯂꯛꯇꯅꯕꯒꯤ ꯄꯥꯏꯈꯠꯂꯛꯄ ꯊꯕꯛꯅꯤ ꯍꯥꯏꯕꯅꯤ꯫ ꯑꯗꯨꯒꯨꯝꯕ ꯃꯃꯥꯡ ꯆꯍꯤꯗ ꯄꯥꯏꯈꯠꯂꯛꯈꯤꯕ ꯊꯕꯛꯁꯤꯡꯗꯣ ꯍꯟꯗꯛꯀꯤ ꯆꯍꯤꯁꯤꯗ ꯂꯥꯛꯑꯀꯥꯟꯗ ꯅꯨꯃꯤꯠꯇꯨ ꯑꯦꯟꯇꯤ ꯕ꯭ꯂꯦꯛ ꯃꯅꯤ ꯍꯥꯏꯅ ꯄꯥꯂꯟ ꯇꯧꯔꯤ꯫ ꯃꯁꯤꯒꯤ ꯅꯨꯡꯒꯤ ꯑꯥꯔꯊ, ꯑꯗꯨꯒ ꯑꯃꯔꯣꯝꯗ ꯃꯊꯪ ꯃꯊꯪ ꯁꯨꯝ ꯂꯥꯛꯆꯒꯦ꯫ ꯏꯍꯥꯟ ꯍꯥꯟꯅ ꯃꯁꯤ ꯑꯦꯟꯇꯤ ꯕ꯭ꯂꯦꯛ ꯃꯅꯤ ꯍꯥꯏꯅ ꯄꯥꯂꯟ ꯇꯧꯕꯤꯔꯤꯁꯤ ꯇꯁꯦꯡ ꯇꯁꯦꯡꯅ ꯄꯥꯏꯈꯠꯈꯤꯕ ꯊꯕꯛꯇꯨ ꯌꯥꯝ ꯐ꯭ꯔꯨꯠꯐꯨꯜ ꯑꯣꯏꯔꯦꯅ ꯍꯥꯏꯕꯤꯔꯤꯕ꯭ꯔꯥ, ꯅꯠꯇ꯭ꯔꯒꯅ ꯄ꯭ꯔꯖꯥꯗ ꯄꯥꯏꯈꯠꯂꯤꯕ ꯊꯕꯛꯁꯦ ꯄ꯭ꯔꯖꯥꯁꯤꯡꯒꯤ ꯌꯥꯏꯐꯅꯕꯅꯦꯅ ꯄꯤꯔꯤꯕ ꯃꯦꯁꯦꯖꯔꯥ, ꯅꯨꯔ? ꯗꯤꯃꯣꯅꯤꯇꯥꯏꯖꯦꯁꯟꯁꯤ ꯇꯁꯦꯡꯅ ꯍꯥꯏꯔꯒꯗꯤ ꯏꯟꯗꯤꯌꯥꯅ ꯏꯟꯗꯤꯄꯦꯟꯗꯦꯟꯁ ꯐꯪꯕꯁꯤ 1947ꯗ ꯑꯃꯨꯛ ꯐꯪꯈꯤ꯫ ꯑꯗꯨꯒꯤ ꯃꯇꯨꯡꯗ ꯂꯥꯏꯔꯕ ꯃꯈꯩꯅ ꯏꯟꯗꯤꯌꯥꯁꯤ ꯑꯅꯤꯔꯛ ꯏꯟꯗꯤꯄꯦꯟꯗꯦꯟꯁ ꯐꯪꯉꯤ ꯍꯥꯏꯕ ꯇꯥꯔꯦ꯫ 2016ꯒꯤ ꯅꯕꯦꯝꯕꯔ ꯇꯥꯡ 8ꯗ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯗꯤꯃꯣꯅꯤꯇꯥꯏꯖꯦꯁꯟ, ꯍꯥꯏꯕꯗꯤ ꯏꯈꯪ ꯈꯪꯍꯧꯗꯅ ꯀꯅꯥꯝ ꯐꯥꯎꯕꯗ ꯑꯦꯗꯚꯥꯟꯁ ꯅꯣꯇꯤꯁ ꯄꯤꯗꯕꯤꯗ ꯅꯨꯃꯤꯗꯥꯡ ꯋꯥꯏꯔꯝꯒꯤ ꯄꯨꯡ 7:30ꯗ ꯊꯣꯛꯂꯛꯑꯒ ꯇꯦꯂꯤꯚꯤꯖꯟꯗ ꯅꯦꯁꯟꯗ ꯑꯦꯗ꯭ꯔꯦꯁ ꯇꯧꯗꯨꯅ 500 ꯗꯤꯅꯣꯃꯤꯅꯦꯁꯟ ꯅꯣꯠ ꯑꯃꯗꯤ 1000 ꯗꯤꯅꯣꯃꯤꯅꯦꯁꯟ ꯅꯣꯠ ꯑꯁꯤ ꯆꯠꯅꯔꯔꯣꯏ ꯍꯥꯏꯕꯒꯤ ꯑꯗꯨꯒꯨꯝꯕ ꯈꯣꯡꯊꯥꯡ ꯑꯃ ꯂꯧꯈꯤꯕꯁꯤ, ꯃꯁꯤꯗꯒꯤ ꯑꯩꯈꯣꯏ ꯂꯩꯕꯥꯛꯁꯦ ꯑꯅꯤꯔꯛ ꯁꯨꯕ ꯏꯟꯗꯤꯄꯦꯟꯗꯦꯟ ꯐꯪꯉꯤ ꯍꯥꯏꯖꯕ ꯇꯥꯔꯦ꯫ ꯀꯔꯝ ꯍꯥꯏꯅꯅꯣ ꯍꯥꯏꯔꯒꯗꯤ, ꯕ꯭ꯂꯦꯛ ꯃꯅꯤ, ꯗꯤꯃꯣꯅꯤꯇꯥꯏꯖꯦꯁꯟ ꯇꯧꯕꯅ ꯕ꯭ꯂꯦꯛ ꯃꯅꯤ ꯂꯩꯔꯝꯃꯤꯕ ꯑꯩꯈꯣꯏꯒꯤ ꯂꯣꯟꯗꯔꯤꯡ, ꯃꯅꯤ ꯂꯣꯟꯗꯔꯤꯡꯗ, ꯃꯅꯤ ꯂꯣꯟꯗꯔꯤꯡꯒꯤ ꯀꯔꯕꯥꯔ ꯇꯧꯔꯝꯕ, ꯑꯗꯒꯤ ꯇꯦꯔꯣꯔꯤꯁ, ꯅꯦꯁꯅꯦꯂꯤꯖꯝ, ꯑꯗꯒꯤ ꯑꯩꯈꯣꯏꯒꯤ ꯃꯥꯑꯣꯏꯖꯝꯗ ꯂꯩꯔꯝꯕ ꯕ꯭ꯂꯦꯛ ꯃꯅꯤꯁꯤꯡ, ꯑꯗꯨꯒ ꯇꯣꯉꯥꯟ ꯇꯣꯉꯥꯟꯕ ꯀꯣꯔꯄꯣꯔꯦꯠ, ꯑꯆꯧ ꯑꯆꯧꯕ ꯀꯣꯔꯄꯣꯔꯦꯠ ꯍꯥꯎꯁꯇ ꯂꯩꯔꯝꯕ ꯕ꯭ꯂꯦꯛ ꯃꯅꯤꯁꯤꯡ, ꯄꯣꯂꯤꯇꯤꯁꯤꯌꯟꯁꯤꯡꯗ ꯂꯩꯔꯝꯕ ꯕ꯭ꯂꯦꯛ ꯃꯅꯤꯁꯤꯡ ꯑꯗꯨ ꯊꯤꯡꯖꯤꯟꯈꯤꯕ, ꯆꯠꯅꯍꯟꯈꯤꯗꯕ꯫ ꯑꯗꯨꯒꯤ ꯆꯞ ꯆꯥꯕ ꯏꯐꯦꯛꯁꯤ ꯖꯝꯃꯨ ꯑꯦꯟ ꯀꯥꯁꯃꯤꯔꯗ ꯁ꯭ꯃꯣꯜ, ꯑꯩꯈꯣꯏꯒꯤ ꯁ꯭ꯇꯣꯟ ꯄꯦꯜꯇꯔꯁꯤꯡꯗ ꯂꯨꯄꯥ 500 500 ꯄꯤꯔꯒ, ꯍꯥꯏꯗꯤ ꯅꯨꯡ ꯊꯣꯝꯍꯟꯕ, ꯏꯔꯥꯡ ꯍꯧꯍꯟꯕ, ꯁ꯭ꯀꯨꯜ ꯃꯩ ꯊꯥꯍꯟꯕꯅꯆꯤꯡꯕ ꯑꯗꯨꯒꯨꯝꯕ ꯖꯝꯃꯨ ꯑꯦꯟ ꯀꯥꯁꯃꯤꯔꯒꯤ ꯏꯁꯨꯁꯤ ꯃꯇꯝ ꯆꯨꯞꯄꯗ ꯄꯣꯂꯤꯇꯤꯁꯥꯏꯁ ꯇꯧꯔꯒ ꯂꯥꯛꯄ ꯑꯗꯨꯒꯨꯝꯕ ꯇꯦꯔꯣꯔꯤꯁꯅ ꯌꯥꯝꯅ ꯂꯥꯏꯅ ꯂꯥꯏꯅ ꯁꯤꯖꯤꯟꯅꯔꯤꯕꯁꯤ ꯀꯗꯥꯏꯗꯒꯤꯅꯣ ꯍꯥꯏꯔꯒꯗꯤ ꯄꯥꯀꯤꯁꯇꯥꯟꯗꯒꯤ, ꯑꯐꯒꯥꯅꯤꯁꯇꯥꯟꯗꯒꯤ, ꯕꯪꯒ꯭ꯂꯥꯗꯦꯁꯇꯒꯤ ꯕ꯭ꯂꯦꯛ ꯃꯅꯤꯁꯤꯡꯁꯤ ꯄꯨꯁꯤꯜꯂꯛꯄ꯫ ꯑꯗꯨꯅ ꯕ꯭ꯂꯦꯛ ꯃꯅꯤꯁꯤꯡꯁꯤ ꯐ꯭ꯔꯤꯗ ꯄꯤꯔꯒ ꯀꯩꯁꯨ ꯈꯪꯗꯕ ꯑꯉꯥꯡ ꯈꯔ ꯏꯟꯁꯤꯜꯂꯒ, ꯍꯥꯏꯕꯗꯤ ꯃꯈꯣꯏꯒꯤ ꯇꯦꯔꯣꯔꯥꯏꯁ ꯇꯧꯕꯗ ꯁꯤꯖꯤꯟꯅꯔꯝꯕ ꯄꯣꯠꯇꯨ ꯍꯧꯖꯤꯛ ꯗꯤꯃꯣꯅꯤꯇꯥꯏꯖꯦꯁꯟꯒꯤ ꯃꯇꯨꯡꯗꯒꯤꯗꯤ ꯍꯧꯖꯤꯛ ꯁ꯭ꯇꯣꯟꯁꯨ ꯊꯣꯝꯈꯤꯗ꯭ꯔꯦ, ꯁ꯭ꯀꯨꯜꯁꯨ ꯃꯩ ꯊꯥꯈꯤꯗ꯭ꯔꯦ, ꯅꯣꯔꯃꯦꯜꯁꯤꯗ ꯇꯞꯅ ꯇꯞꯅ ꯁꯨꯝ ꯍꯜꯂꯛꯏ꯫ ꯑꯗꯨꯅ ꯌꯥꯝꯅ ꯀꯟꯀ꯭ꯂꯨꯁꯤꯞ ꯑꯣꯏꯕ ꯑꯗꯨꯒꯨꯝꯕ ꯏꯚꯤꯗꯦꯟ ꯍꯥꯏꯕ ꯇꯥꯔꯦ ꯗꯤꯃꯣꯅꯤꯇꯥꯏꯖꯦꯁꯟꯁꯤꯅ꯫ ꯑꯅꯤꯁꯨꯕꯗ ꯑꯩꯈꯣꯏꯒꯤ ꯃꯥꯑꯣꯏꯁꯀꯤ ꯑꯦꯛꯇꯤꯚꯤꯇꯤꯁꯁꯦ ꯌꯥꯝꯅ 2015ꯒꯤ ꯃꯃꯥꯡ ꯐꯥꯎꯕ, ꯌꯥꯝꯅ 2015ꯒꯤ ꯃꯃꯥꯡ ꯐꯥꯎꯕ ꯃꯥꯑꯣꯏꯖꯝ ꯑꯗꯒꯤ ꯅꯦꯁꯅꯦꯂꯤꯖꯝꯒꯤ ꯏꯁꯨꯁꯤ ꯌꯥꯝꯅ ꯑꯗꯨꯛꯀꯤ ꯃꯇꯤꯛ ꯍꯣꯠ ꯕꯦꯗ ꯑꯣꯏꯔꯝꯃꯤ꯫ ꯍꯥꯏꯔꯤꯕ ꯄꯣꯠꯁꯤ ꯗꯤꯃꯣꯅꯤꯇꯥꯏꯖꯦꯁꯟꯒꯤ ꯃꯇꯨꯡꯗꯗꯤ ꯃꯈꯣꯏꯗ ꯊꯥꯊꯔꯛꯏꯕ ꯕ꯭ꯂꯦꯛ ꯃꯅꯤ, ꯍꯥꯏꯕꯗꯤ ꯃꯅꯤ ꯂꯣꯟꯗꯔꯤꯡꯗ, ꯐꯦꯛ ꯀꯔꯦꯟꯁꯤ ꯁꯔꯀꯨꯂꯦꯁꯟꯗ ꯂꯩꯔꯝꯃꯤ ꯃꯈꯩꯗꯨ ꯊꯤꯡꯖꯤꯟꯈ꯭ꯔꯕꯅꯤꯅ, ꯃꯈꯣꯏꯒꯤ ꯇꯧꯒꯗꯧ ꯄꯩꯁꯥ ꯂꯩꯇ꯭ꯔꯒꯗꯤ ꯃꯈꯣꯏꯅ ꯇꯧꯅꯤꯡꯉꯤꯗꯨ ꯄꯥꯡꯊꯣꯛꯄ ꯌꯥꯗ꯭ꯔꯦ꯫ ꯄꯥꯡꯊꯣꯛꯄ ꯌꯥꯗ꯭ꯔꯕꯅꯤꯅ ꯍꯧꯖꯤꯛꯁꯦ ꯃꯈꯣꯏꯁꯤ ꯑꯣꯜꯃꯣꯁ ꯀꯟꯇꯦꯟꯁꯟꯗ ꯄꯨꯔꯛꯄꯒꯨꯝꯕꯅꯤ꯫ ꯑꯗꯨꯅ ꯑꯗꯨꯇ ꯅꯠꯇꯅ ꯂꯥꯏꯔꯕ ꯑꯩꯈꯣꯏ ꯆꯨꯝꯅ ꯅꯣꯔꯃꯦꯜꯂꯤ ꯑꯦꯚꯔꯦꯖ ꯁꯤꯇꯤꯖꯦꯟ ꯍꯥꯏꯖꯕ ꯇꯥꯔꯦ, ꯀꯣꯃꯟ, ꯑꯩꯈꯣꯏꯒꯨꯝꯕ ꯀꯣꯃꯟ ꯁꯤꯇꯤꯖꯦꯟ, ꯀꯣꯃꯟ ꯁꯤꯇꯤꯖꯦꯟꯗꯗꯤ ꯗꯤꯃꯣꯅꯤꯇꯥꯏꯖꯦꯁꯟꯁꯤꯅ ꯀꯔꯤꯒꯨꯝꯕ ꯃꯈꯜ ꯑꯃꯠꯇꯒꯤ ꯏꯐꯦꯛ ꯇꯧꯗꯦ, ꯍꯦꯟꯅ ꯍꯔꯥꯎꯍꯜꯂꯤ, ꯍꯦꯟꯅ ꯅꯨꯡꯉꯥꯏꯍꯜꯂꯤ꯫ ꯑꯗꯨꯒ ꯕ꯭ꯂꯦꯛ ꯃꯅꯤ ꯂꯩꯔꯝꯕꯁꯤꯡ, ꯇꯦꯛꯁ ꯄꯤꯗꯕ ꯁꯔꯀꯨꯂꯦꯁꯟ, ꯀꯦꯁ ꯁꯔꯀꯨꯂꯦꯁꯟ ꯂꯩꯔꯝꯕꯁꯤ, ꯃꯥꯔꯀꯦꯠꯇ ꯀꯦꯁ ꯁꯔꯀꯨꯂꯦꯁꯟ ꯂꯩꯔꯝꯃꯤꯁꯤ 2011ꯗꯒꯤꯅ 2015 ꯐꯥꯎꯕꯗ ꯂꯩꯔꯝꯃꯤꯁꯤ 500 ꯗꯤꯅꯣꯃꯤꯅꯦꯁꯟ ꯅꯣꯠꯁꯤ 76% ꯍꯦꯟꯒꯠꯈꯤꯑꯕ ꯍꯥꯟꯅ ꯂꯩꯔꯝꯕ ꯁꯔꯀꯨꯂꯦꯁꯟꯗꯒꯤ꯫ ꯑꯗꯨꯒ 1000 ꯗꯤꯅꯣꯃꯤꯅꯦꯁꯟ ꯅꯣꯠꯁꯤꯅ 109% ꯍꯦꯟꯅ ꯁꯔꯀꯨꯂꯦꯁꯟ ꯇꯧꯔꯝꯃꯤ꯫ ꯍꯥꯏꯔꯤꯕ ꯁꯔꯀꯨꯂꯦꯁꯟ ꯇꯧꯔꯝꯃꯤꯕ ꯑꯦꯕꯟꯗꯟꯠꯂꯤ ꯁꯔꯀꯨꯂꯦꯠ ꯇꯧꯕꯅ ꯃꯔꯝ ꯑꯣꯏꯔꯒ ꯏꯟꯗꯤꯌꯥꯒꯤ ꯍꯥꯏꯕꯗꯤ ꯕꯦꯡꯀꯤꯡ ꯁꯤꯁꯇꯦꯝꯗ ꯒꯚꯔꯟꯃꯦꯟꯠꯅ ꯃꯇꯝ ꯃꯇꯝꯒꯤ ꯃꯇꯨꯡ ꯏꯟꯅ ꯂꯧꯔꯛꯄ ꯍꯥꯏꯕꯗꯤ ꯔꯦꯠ, ꯔꯦꯄꯣ ꯔꯦꯠ ꯀꯛꯊꯔꯛꯄ, ꯑꯗꯨꯗ ꯏꯐꯦꯛ ꯇꯧꯕ ꯉꯝꯗꯕ꯫ ꯀꯔꯤꯒꯤ ꯏꯐꯦꯛ ꯇꯧꯕ ꯉꯝꯗ꯭ꯔꯤꯕꯅꯣ ꯍꯥꯏꯔꯒꯗꯤ ꯕ꯭ꯂꯦꯛ ꯃꯅꯤꯗꯨ ꯍꯦꯟꯅ ꯂꯩꯔꯕꯅꯤꯅ, ꯑꯟꯇꯦꯛꯁ ꯃꯅꯤꯗꯨ ꯍꯦꯟꯅ ꯂꯩꯔꯕꯅꯤꯅ, ꯑꯗꯨꯅ ꯍꯦꯟꯅ ꯍꯥꯏꯕꯗꯤ ꯕ꯭ꯂꯦꯛ ꯃꯅꯤ ꯂꯩꯔꯤꯕꯁꯤꯡꯅ ꯃꯗꯨꯒꯤ ꯈꯨꯗꯣꯡꯆꯥꯕ ꯂꯧꯔꯛꯄ꯫ ꯍꯥꯏꯔꯤꯕꯁꯤꯡ ꯑꯁꯦ ꯗꯤꯃꯣꯅꯤꯇꯥꯏꯖꯦꯁꯟꯒꯤ ꯃꯇꯨꯡꯗꯒꯤꯗꯤ ꯇꯞꯂꯤ ꯇꯞꯂꯤ ꯑꯩꯈꯣꯏ ꯀꯟꯇ꯭ꯔꯣꯜ ꯇꯧꯔꯒ ꯉꯁꯤꯗꯤ ꯑꯩꯈꯣꯏꯒꯤ ꯏꯀꯨꯏ ꯀꯨꯏꯗꯅ 31st October, ꯃꯃꯥꯡꯒꯤ ꯊꯥꯒꯤ ꯇꯥꯡ 31ꯗ ꯋꯥꯔꯜ ꯕꯦꯡꯅ ꯐꯣꯡꯕ ꯑꯗꯨꯒꯨꯝꯕ 2018ꯒꯤ ꯏꯁ ꯑꯣꯐ ꯗꯨꯏꯡ ꯕꯤꯖꯤꯅꯦꯁꯀꯤ ꯔꯦꯡꯀꯤꯡꯗ ꯏꯟꯗꯤꯌꯥꯁꯤ, ꯏꯟꯗꯤꯌꯥꯇ ꯅꯠꯇꯅ ꯑꯦꯁꯤꯌꯟ ꯀꯟꯇ꯭ꯔꯤꯗꯒꯤ, ꯁꯥꯎꯠ ꯏꯁ ꯑꯦꯁꯤꯌꯟ ꯀꯟꯇ꯭ꯔꯤꯗꯒꯤ ꯈ꯭ꯋꯥꯏꯗꯒꯤ ꯑꯍꯥꯟꯕ ꯑꯣꯏꯅ 100 ꯔꯦꯡꯛꯇ ꯂꯥꯛꯄꯁꯦ, 30 ꯔꯦꯡꯛ ꯖꯝꯞ ꯇꯧꯔꯒ 100ꯇ ꯂꯥꯛꯄꯁꯤ, ꯃꯁꯤ ꯗꯤꯃꯣꯅꯤꯇꯥꯏꯖꯦꯁꯟꯒꯤ one of the biggest achievementꯅꯤ ꯍꯥꯏꯕ ꯇꯥꯔꯦ꯫ ꯍꯥꯏꯗꯤ ꯑꯃꯔꯣꯝꯗ ꯍꯥꯏꯔꯒ ꯉꯁꯥꯏꯒꯤ ꯗꯤꯃꯣꯅꯤꯇꯥꯏꯖꯦꯁꯟꯒꯤ ꯃꯁꯤꯒꯤ ꯏꯝꯄꯦꯛ, ꯍꯥꯏꯗꯤ ꯐꯣꯜ ꯍꯥꯏꯇꯥꯔꯦ, ꯐꯣꯜꯁꯦ ꯍꯧꯖꯤꯛ ꯄꯣꯖꯤꯇꯤꯚꯅꯤ BJPꯅ ꯍꯥꯏꯕꯤꯔꯤꯁꯦ꯫ ꯑꯗꯨꯒ ꯃꯁꯦ ꯑꯇꯣꯞ ꯑꯇꯣꯞꯄ ꯏꯍꯧ ꯐꯠꯇꯕꯁꯤꯡ ꯀꯩꯁꯤꯡ ꯀꯟꯇ꯭ꯔꯣꯜ ꯇꯧꯁꯟꯈ꯭ꯔꯦ, ꯕ꯭ꯂꯦꯛ ꯃꯅꯤ ꯀꯟꯇ꯭ꯔꯣꯜ ꯇꯧꯈ꯭ꯔꯦ, ꯃꯔꯨꯑꯣꯏꯅ ꯕ꯭ꯂꯦꯛ ꯃꯅꯤ ꯀꯟꯇ꯭ꯔꯣꯜ ꯇꯧꯈ꯭ꯔꯦ ꯍꯥꯏꯕꯒꯤ ꯋꯥꯐꯝꯗꯨꯅꯤ, ꯏꯁꯝ ꯁꯝꯅ ꯍꯥꯏꯔꯀꯥꯟꯗ ꯃꯥꯏ ꯄꯥꯛꯏ ꯍꯥꯏꯕꯒꯤ ꯋꯥꯐꯝꯗꯨꯅꯤ꯫ ꯑꯦꯟ ꯄ꯭ꯂꯁ ꯃꯥꯏ ꯄꯥꯛꯄ ꯑꯐꯕ ꯈꯣꯡꯊꯥꯡ ꯑꯃꯅꯤ ꯍꯥꯏꯕꯗꯨ ꯄ꯭ꯔꯖꯥꯗ ꯃꯦꯁꯦꯖ ꯄꯤꯅꯤꯡꯕ ꯋꯥꯅꯤ꯫ ꯇꯥꯃꯣ ꯕ꯭ꯔꯦꯠꯇ ꯑꯩꯅ ꯂꯥꯛꯆꯅꯤꯡꯕꯁꯦ ꯃꯔꯨꯑꯣꯏꯅ ꯅꯝꯕꯔ 1, ꯃꯔꯨꯑꯣꯏꯅ ꯉꯁꯥꯏ ꯀꯩꯅꯣ ꯗꯤꯃꯣꯅꯤꯇꯥꯏꯖꯦꯁꯟꯗꯨꯅꯤ, ꯑꯗꯨꯒ ꯄ꯭ꯂꯁ GST ꯑꯅꯤꯁꯦ ꯀꯣꯡꯒ꯭ꯔꯦꯁꯀꯤ ꯅꯦꯁꯟꯁꯀꯤ ꯚꯥꯏꯁ ꯄ꯭ꯔꯁꯤꯗꯦꯟꯠꯅ ꯍꯥꯏꯕꯤꯕꯗꯗꯤ ꯃꯁꯤ ꯕꯣꯝ ꯑꯅꯤꯅꯤ, ꯏꯁꯝ ꯁꯝꯅ ꯍꯥꯏꯔꯀꯥꯟꯗ GSTꯁꯨ ꯑꯗꯨꯒ ꯗꯤꯃꯣꯅꯤꯇꯥꯏꯖꯦꯁꯟꯗꯨ, ꯑꯗꯨꯒ ꯃꯔꯨꯑꯣꯏꯅ ꯇꯥꯡ 8 ꯃꯃꯥꯡ ꯆꯍꯤꯒꯤ 2016ꯗ ꯂꯥꯎꯊꯣꯛꯈꯤꯕ ꯗꯤꯃꯣꯅꯤꯇꯥꯏꯖꯦꯁꯟ ꯂꯥꯎꯊꯣꯛꯈꯤꯕꯒꯤ ꯅꯨꯃꯤꯠꯁꯤ ꯕ꯭ꯂꯦꯛ ꯗꯦꯅ ꯄꯥꯂꯟ ꯇꯧꯕꯁꯤ, ꯑꯩꯅ ꯍꯥꯏꯖꯩꯅ ꯃꯁꯤ ꯀꯥꯟꯅꯕ ꯏꯐꯪ ꯐꯪꯗꯕ, ꯅꯠꯇ꯭ꯔꯒꯅ ꯍꯧꯔꯛꯄꯗ ꯈꯔ ꯋꯥꯔꯁꯨ, ꯍꯧꯖꯤꯛꯇꯤ ꯐꯈ꯭ꯔꯦ, ꯅꯠꯇ꯭ꯔꯒꯅ ꯍꯧꯔꯛꯄꯗ ꯋꯥꯕꯗ ꯅꯠꯇꯦ, ꯍꯧꯖꯤꯛꯁꯨ ꯑꯗꯨꯝ ꯋꯥꯔꯤ, ꯑꯗꯨꯒ ꯃꯁꯦ ꯃꯇꯨꯡ ꯀꯣꯏꯅꯁꯨ ꯃꯁꯤꯒꯤ ꯏꯝꯄꯦꯛ, ꯑꯦꯗꯚꯔꯁ ꯏꯝꯄꯦꯛꯁꯦ ꯑꯗꯨꯝ ꯂꯩꯅꯤ꯫ ꯑꯗꯨꯅ ꯀꯔꯤ ꯃꯦꯁꯦꯖꯅꯣ ꯇꯥꯃꯣ, ꯃꯔꯨꯑꯣꯏꯅ ꯄ꯭ꯔꯖꯥꯗ ꯄꯤꯕꯤꯅꯤꯡꯉꯤꯁꯤ by observing the day as a black day? ꯑꯩꯈꯣꯏꯅ ꯕ꯭ꯂꯦꯛ ꯗꯦꯅ ꯗꯤꯃꯣꯅꯤꯇꯥꯏꯖꯦꯁꯟꯒꯤꯁꯤ ꯑꯣꯕꯖꯥꯔꯕ ꯇꯧꯕꯁꯤ ꯃꯔꯝ ꯑꯅꯤꯅꯤ꯫ ꯑꯃꯅ ꯍꯧꯖꯤꯛ ꯗꯤꯃꯣꯅꯤꯇꯥꯏꯖꯦꯁꯟ ꯇꯧꯕꯁꯤ ꯃꯇꯝꯗꯨꯒꯤ ꯂꯩꯔꯤꯕ ꯏꯀꯣꯅꯣꯃꯤꯒꯤ ꯐꯤꯕꯝꯗꯨꯗ ꯗꯔꯀꯥꯔ, ꯃꯇꯝ ꯆꯥꯗꯕ ꯍꯥꯏꯇꯥꯔꯦ, ꯃꯇꯝ ꯁꯨꯡꯆꯥ ꯆꯥꯗꯕ ꯑꯗꯨꯒꯨꯝꯕ ꯗꯤꯁꯤꯖꯟ ꯑꯃꯅꯦꯕ, ꯍꯦꯁꯇꯤꯂꯤ ꯂꯧꯕꯅꯤ꯫ ꯑꯗꯨꯒ ꯃꯗꯨꯒꯤ ꯑꯦꯖꯦꯟꯗꯥ ꯃꯌꯥꯝꯗꯨꯗꯤ ꯃꯌꯥꯝ ꯂꯣꯏ ꯈꯪꯅꯔꯦꯀꯣ꯫ ꯑꯗꯨꯅ ꯃꯁꯤꯅ ꯑꯃ ꯑꯣꯏꯈ꯭ꯔꯒ, ꯃꯁꯤꯗ ꯗꯦꯃꯣꯀ꯭ꯔꯦꯇꯤꯛ ꯄ꯭ꯔꯤꯟꯁꯤꯄꯜꯁ ꯃꯌꯥꯝ ꯑꯃ, ꯄ꯭ꯔꯦꯛꯇꯤꯁ ꯑꯃ ꯂꯣꯏꯅ ꯊꯨꯒꯥꯏꯈ꯭ꯔꯦꯕ꯫ ꯗꯤꯃꯣꯅꯤꯇꯥꯏꯖꯦꯁꯟꯗꯨ ꯇꯧꯕ ꯌꯥꯏꯑꯕ, in consultation with experts, economists, ꯅꯠꯇ꯭ꯔꯒ ꯑꯣꯄꯣꯖꯤꯁꯟ ꯄꯥꯔꯇꯤꯁꯤꯡꯒ ꯄꯨꯟꯅ ꯄꯨꯜꯂꯒ꯫ ꯑꯗꯨꯅ ꯁꯗꯟꯂꯤ ꯋꯥꯟ ꯅꯥꯏꯠ ꯍꯦꯛꯇ ꯄꯨꯡ 7:30ꯗ, ꯂꯥꯏꯛ ꯗꯤꯛꯇꯦꯇꯔ ꯑꯃꯅ ꯂꯥꯎꯊꯣꯛꯄꯗꯧꯅ, ꯕꯣꯂꯤꯚꯤꯌꯥꯗ ꯇꯧꯕꯗꯧꯅꯀꯣ, ꯉꯁꯤꯗꯩꯗꯤ ꯂꯨꯄꯥ 500 ꯆꯠꯄꯤ, 1000 ꯆꯠꯄꯤ ꯆꯠꯂꯔꯣꯏ, ꯃꯗꯨ ꯂꯩꯔꯝꯕ, ꯍꯦꯟꯅ ꯄꯥꯏꯔꯝꯕ, ꯂꯥꯈ 2.5ꯗꯒꯤ ꯍꯦꯟꯅ ꯄꯥꯏꯔꯝꯕꯒꯤ ꯂꯣꯏ ꯐꯥꯅꯤ ꯀꯥꯏꯅ ꯈꯨꯗꯣꯝꯕꯤ ꯊꯤꯟ ꯊꯤꯟꯅ ꯇꯧꯕꯁꯦ, ꯃꯁꯤ ꯗꯦꯃꯣꯀ꯭ꯔꯦꯇꯤꯛ ꯄ꯭ꯔꯤꯟꯁꯤꯄꯜꯁꯀꯤ ꯃꯥꯌꯣꯛꯇ ꯆꯥꯎꯅ ꯂꯩ꯫ ꯑꯗꯨꯒ ꯃꯁꯤꯅ ꯏꯀꯣꯅꯣꯃꯤꯀꯦꯂꯤ ꯀꯥꯏꯍꯜꯂꯤꯕ ꯃꯌꯥꯝꯁꯦ ꯑꯩꯈꯣꯏꯅ ꯍꯥꯏꯗ꯭ꯔꯁꯨ ꯈꯪꯉꯦ꯫ ꯑꯦꯄ꯭ꯔꯤꯜ ꯖꯨꯟ 2016ꯒꯤꯗ ꯂꯩꯔꯝꯕ GDPꯒꯤ ꯄꯥꯔꯁꯦꯟꯇꯦꯖꯇꯨꯒ ꯃꯥꯒꯤ ꯒ꯭ꯔꯣꯠꯇꯨꯒ ꯍꯧꯖꯤꯛ ꯂꯩꯔꯤꯁꯤꯒ, ꯑꯣꯖꯥ ꯑꯃꯔꯅ ꯍꯣꯔꯦꯟ ꯑꯗꯨꯝ ꯃꯗꯨ ꯏꯀꯣꯅꯣꯃꯤꯁ ꯑꯣꯏꯅ ꯑꯗꯨꯝ ꯊꯝꯕꯤꯕꯁꯨ ꯌꯥꯅꯤ꯫ ꯑꯅꯤꯗꯨꯒꯤ ꯈꯦꯠꯅꯕꯗꯨ ꯌꯦꯡꯉꯒ ꯗꯥꯛꯇꯔ ꯃꯟꯃꯣꯍꯟꯅ 2% ꯍꯦꯟꯅ GDP phone ꯇꯧꯔꯛꯀꯅꯤ, ꯍꯥꯏꯊꯔꯛꯀꯅꯤ ꯀꯥꯏꯅ ꯍꯥꯏꯈ꯭ꯔꯤꯕ ꯃꯌꯥꯝ, ꯑꯃꯔꯇ꯭ꯌ ꯁꯦꯟꯅ ꯃꯁꯤ ꯗꯤꯖꯥꯁꯇꯔ ꯑꯃꯅꯤ ꯀꯥꯏꯅ ꯍꯥꯏꯔꯤꯕ ꯄꯨꯝꯅꯃꯛꯁꯦ ꯐꯦꯛ ꯉꯥꯛꯇꯅꯦꯕ꯫ ꯑꯦꯛꯁꯄꯔꯠꯁꯤꯡꯒꯤ, ꯅꯣꯂꯦꯖꯦꯕꯜ ꯄꯔꯁꯟꯁꯤꯡꯒꯤ ꯃꯥ ꯃꯥꯒꯤ ꯄ꯭ꯔꯣꯐꯦꯁꯅꯦꯂꯤꯖꯝꯗ, ꯄ꯭ꯔꯣꯐꯦꯁꯅꯦꯜ ꯑꯣꯏꯕ ꯑꯦꯛꯁꯄꯤꯔꯤꯌꯦꯟꯁꯇꯨ ꯂꯥꯛꯄ ꯉꯥꯛꯇꯅꯦꯕ꯫ Doctor Manmohan, not as a Prime Minister of India, former Prime Minister of India, Doctor Manmohan as economist who transform the economy of the nation, country India. ꯑꯗꯨꯃꯥꯏꯅ ꯃꯌꯥꯝ ꯂꯥꯛꯏꯕ ꯃꯌꯥꯝꯁꯦ ꯁꯣꯏꯗꯅ ꯊꯣꯛꯂꯛꯑꯅꯤ, ꯇꯧꯒꯅꯨ ꯇꯧꯒꯅꯨ ꯍꯥꯏꯕ ꯃꯌꯥꯝꯁꯦ ꯊꯣꯛꯂꯛꯑꯦ꯫ ꯑꯗꯨꯅ ꯃꯁꯤꯒꯤ ꯅꯨꯃꯤꯠꯁꯤꯗꯒꯤ ꯍꯧꯗꯅ ꯏꯀꯣꯅꯣꯃꯤꯗ ꯍꯥꯏꯊꯔꯛꯏꯕ, ꯄ꯭ꯔꯖꯥꯁꯤꯡꯅ ꯋꯥꯈꯤꯕ, ꯑꯟꯗꯔ ꯗ꯭ꯌꯨꯔꯦꯁꯇ ꯇꯧꯍꯟꯈꯤꯕ, ꯀ꯭ꯌꯨ ꯂꯦꯞꯈꯤꯕ, ꯋꯥꯟꯊꯈꯤꯕ, ꯏꯃꯨꯡ ꯃꯌꯥꯝ ꯑꯃ ꯋꯥꯈꯤꯕ ꯃꯌꯥꯝ ꯂꯣꯏ ꯎꯅꯈ꯭ꯔꯕꯅꯤ꯫ ꯃꯤ 100 ꯍꯦꯟꯅ ꯁꯤꯈ꯭ꯔꯕꯅꯦꯕ꯫ 100ꯗꯨꯗꯤ ꯂꯥꯏꯔꯗꯅ ꯍꯧꯖꯤꯛ ꯕꯖꯥꯔꯗ ꯑꯝꯇ ꯌꯦꯡꯕꯤꯌꯨꯅꯦ, ꯄꯣꯠ ꯑꯝꯇ ꯂꯥꯛꯇꯕꯅꯤ꯫ ꯀꯔꯤꯒꯤ ꯂꯥꯛꯇ꯭ꯔꯦ? GSTꯅ ꯃꯔꯝ ꯑꯣꯏꯗꯅ, ꯅꯣꯠꯕꯟꯗꯤꯒꯤꯗꯒꯤ GST ꯑꯃꯨꯛ ꯂꯥꯛꯄꯁꯤꯅ ꯃꯔꯝ ꯑꯣꯏꯗꯅ ꯀꯦꯁ ꯐ꯭ꯂꯣ ꯑꯝꯇ ꯂꯩꯇ꯭ꯔꯦ꯫ ꯑꯗꯣ ꯍꯧꯖꯤꯛꯀꯤ BJPꯅ ꯊꯝꯃꯤꯕ ꯃꯗꯒꯤ ꯅꯤꯡꯇꯝꯕ ꯑꯅꯤꯁꯨꯕ ꯐꯪꯉꯦ, ꯀꯥꯏ ꯀꯥꯏ ꯀꯥꯏꯗꯒꯤ ꯇꯧꯔꯛꯏꯅꯤ, ꯁ꯭ꯀꯨꯜꯗ ꯇꯝꯃꯨꯔ ꯂꯥꯛꯏꯔ ꯚꯥꯞ ꯃꯦꯟ ꯇꯥꯗꯦ꯫ 16,000 ꯀ꯭ꯔꯣꯔ ꯈꯛꯇꯅꯦꯕ ꯒꯦꯞꯇ ꯂꯩꯔꯤꯁꯦ꯫ ꯑꯩꯈꯣꯏꯒꯤ ꯇꯣꯇꯦꯜ 500 ꯑꯃꯁꯨꯡ 1000 ꯅꯣꯠꯀꯤ ꯁꯔꯀꯨꯂꯦꯁꯟꯁꯦ 15.44 ꯂꯥꯈ ꯀ꯭ꯔꯣꯔ, ꯃꯤꯟꯁ 15.44 ꯇ꯭ꯔꯤꯂꯤꯌꯟ ꯔꯨꯄꯤꯁꯅꯦꯕ꯫ ꯑꯗꯨ ꯀꯂꯦꯛ ꯇꯧꯔꯤꯅ 15.28ꯅꯦꯕ꯫ ꯒꯦꯞꯁꯦ ꯑꯣꯟꯂꯤ 0.16% ꯈꯛꯇꯅꯦꯕ꯫ That means in terms of rupee valueꯗꯗꯤ 16,000 ꯀ꯭ꯔꯣꯔ ꯈꯛꯇꯅꯦꯕ ꯒꯦꯞ ꯂꯩꯔꯤꯁꯦ꯫ ꯑꯗꯨꯒꯤ ꯃꯅꯨꯡꯗ ꯅꯣꯠ ꯐꯠꯇꯕ, ꯑꯗꯒꯤ ꯅꯀꯂꯤ ꯑꯣꯏꯔꯝꯕ ꯈꯣꯠꯂꯝꯕ ꯃꯌꯥꯝ ꯂꯧꯊꯣꯛꯈ꯭ꯔꯒꯗꯤ ꯕ꯭ꯂꯦꯛ ꯃꯅꯤꯗ ꯂꯥꯛꯏꯁꯤ ꯌꯥꯝꯅ ꯅꯦꯒ꯭ꯂꯤꯖꯤꯕꯜꯅꯦ ꯍꯥꯏꯔꯤꯕ꯫ ꯑꯗꯨ ꯈꯛꯀꯤꯗꯃꯛꯇ ꯁꯦ ꯗꯤꯃꯣꯅꯤꯇꯥꯏꯖꯦꯁꯟ ꯅꯠꯇ꯭ꯔꯗꯤ ꯕ꯭ꯂꯦꯛ ꯃꯅꯤ ꯐꯥꯕ ꯉꯝꯗꯕ꯭ꯔꯅꯦ? ꯑꯦꯟꯐꯣꯔꯁꯃꯦꯟ ꯗꯥꯏꯔꯦꯛꯇꯣꯔꯦꯠ ꯀꯩꯗꯧ ꯂꯩꯔꯤꯕ? ꯑꯗꯨꯒ ꯀꯩꯅꯣꯁꯨ, CBIꯁꯨ ꯑꯗꯨꯝ ꯆꯠꯂꯤꯅ, CBIꯁꯨ ꯑꯗꯨꯝ ꯔꯦꯗ ꯇꯧꯋꯤꯅ꯫ ꯃꯣꯏ ꯃꯌꯥꯝ ꯁꯤꯖꯤꯟꯅꯔꯒ ꯅꯦꯁꯟꯁꯤ ꯑꯗꯨꯗ ꯃꯥꯒꯤ ꯐꯥꯏꯅꯥꯟꯁꯤꯌꯦꯜ ꯔꯤꯒꯨꯂꯔꯥꯏꯖꯦꯁꯟ ꯇꯧꯕ ꯌꯥꯗ꯭ꯔꯕ, ꯗꯤꯃꯣꯅꯤꯇꯥꯏꯖꯦꯁꯟ ꯅꯠꯇ꯭ꯔꯗꯤ, ꯅꯣꯠꯕꯟꯗꯤ ꯅꯠꯇ꯭ꯔꯗꯤ ꯍꯥꯏꯅ ꯇꯧꯕꯁꯤꯕꯨ ꯀꯔꯤꯒꯤꯅꯣꯕ? Then ꯄ꯭ꯔꯖꯥꯗ ꯏꯟꯐꯣꯔꯝ ꯇꯧꯗ꯭ꯔꯤ ꯀꯩꯒꯤꯅꯣ? ꯑꯩꯈꯣꯏꯒꯤ ꯇ꯭ꯔꯦꯗꯤꯁꯅꯦꯜ ꯋꯦꯜꯊ ꯂꯩꯔꯤ꯫ ꯃꯅꯤꯄꯨꯔꯒꯨꯝꯕ, ꯅꯣꯔꯠ ꯏꯁꯀꯨꯝꯕ ꯅꯠꯇ꯭ꯔꯒ ꯔꯨꯔꯦꯜ ꯏꯟꯗꯤꯌꯥꯗꯗꯤ ꯕꯦꯡꯀꯤꯡ ꯐꯦꯁꯤꯂꯤꯇꯤ, ꯏꯟꯐ꯭ꯔꯥꯁ꯭ꯇ꯭ꯔꯛꯆꯔꯁꯨ ꯂꯩꯇꯦ꯫ ꯂꯩꯇꯕ ꯃꯔꯝꯗ ꯀꯦꯁ ꯐ꯭ꯂꯣꯗꯨ ꯌꯨꯝꯗ ꯄꯩꯁꯥ ꯈꯔ ꯊꯝꯗ꯭ꯔꯗꯤ ꯅꯥꯔꯛꯄ ꯌꯦꯛꯂꯛꯄ, ꯆꯠꯊꯣꯛ ꯆꯠꯁꯤꯟꯗ ꯀꯗꯥꯏꯗ ꯄꯩꯁꯥꯅꯣ? ꯕꯦꯡꯀꯤꯡ ꯁꯤꯁꯇꯦꯝꯁꯦ ꯀꯌꯥꯝ ꯀꯨꯏꯔꯒꯦ ꯗꯦꯕꯂꯞ ꯇꯧꯕ? ꯀꯗꯥꯏꯐꯥꯎ ꯗꯦꯕꯂꯞ ꯇꯧꯔꯒꯦ? ꯄꯥꯔꯁꯦꯟꯇꯦꯖ ꯀꯌꯥ ꯁꯨꯔꯒꯦ? ꯃꯗꯨꯒꯤ ꯏꯟꯐ꯭ꯔꯥꯁ꯭ꯇ꯭ꯔꯛꯆꯔ ꯀꯥꯏꯗꯅꯣ? ꯑꯗꯨ ꯂꯩꯇ꯭ꯔꯗꯤ ꯑꯅꯥ ꯑꯌꯦꯛꯀꯤ ꯀꯔꯤ ꯀꯦꯁ ꯐ꯭ꯂꯣ ꯂꯩꯕ ꯃꯌꯥꯝꯗꯣ ꯂꯥꯈ 3, 2.5 ꯍꯦꯟ ꯇꯥꯔꯗꯤ everybody is a black money holder ꯑꯣꯏꯅ ꯎꯔ ꯇꯥꯔꯗꯤ, what is this? ꯁꯤꯕꯨ ꯂꯩꯕꯥꯛꯁꯤ ꯁꯨꯃꯥꯏꯅ ꯆꯂꯥꯏ ꯌꯥꯕ꯭ꯔꯥ? ꯁꯤ ꯈꯛꯇ, ꯅꯣꯠꯕꯟꯗꯤꯁꯤ ꯅꯠꯇꯕ, ꯗꯤꯃꯣꯅꯤꯇꯥꯏꯖꯦꯁꯟ ꯅꯠꯇꯕ, ꯕ꯭ꯂꯦꯛ ꯃꯅꯤ ꯐꯥꯅ ꯍꯧꯖꯤꯛ ꯐꯥꯕ ꯉꯝꯗ꯭ꯔꯦ ꯍꯧꯖꯤꯛ꯫ They are very smart, smart peopleꯅꯦ꯫ ꯑꯗꯣ a handful of people, ꯃꯈꯣꯏꯒꯤꯗꯃꯛꯇ ꯍꯣꯜ ꯅꯦꯁꯟꯁꯦ ꯋꯥꯍꯜꯂꯤ ꯀꯩꯒꯤꯅꯣꯕ? ꯑꯟꯅꯦꯁꯦꯁꯔꯤ꯫ Therefore, ꯑꯗꯨꯒꯤ ꯁꯐꯔꯤꯡꯁꯦ ꯁꯤꯃꯨꯛ ꯆꯥꯎꯅ ꯁꯐꯔ ꯇꯧꯕ ꯑꯝꯇ ꯌꯥꯎꯈꯤꯗ꯭ꯔꯦ ꯏꯟꯗꯤꯌꯟ ꯍꯤꯁꯇ꯭ꯔꯤꯗ, just for in the namesake of demonetization. ꯗꯤꯃꯣꯅꯤꯇꯥꯏꯖꯦꯁꯟꯒꯤ black money ꯐꯥꯅꯕꯅꯤ ꯍꯥꯏꯕꯒꯤ ꯑꯦꯖꯦꯟꯗꯥꯗꯣ ꯐꯦꯜ ꯑꯣꯏꯔꯦ꯫ ꯑꯣꯏꯕꯗꯒꯤ ꯍꯧꯖꯤꯛꯅ ꯀꯩꯗꯧꯏ? ꯃꯗꯨ ꯁꯦꯞ ꯇꯧꯅꯕ ꯑꯣꯏꯅ ꯑꯣꯕꯖꯥꯔꯕꯦꯁꯟ ꯑꯃ ꯇꯧꯔꯦꯕ꯫ ꯍꯧꯖꯤꯛꯀꯤ ꯑꯦꯟꯇꯤ ꯕ꯭ꯂꯦꯛ ꯃꯅꯤ, ꯕ꯭ꯂꯦꯛ ꯃꯅꯤꯗꯤ everybody is against black money. Professionals, politicians, exception ꯂꯩꯒꯅꯤ, ꯃꯔꯛꯇ ꯀꯔꯞ ꯑꯣꯏꯕ ꯃꯤ ꯈꯔ ꯂꯩꯕꯗꯨꯗꯤ, it happens everywhere in the world. ꯂꯣꯏ ꯊꯣꯛꯑꯦꯕ꯫ ꯑꯗꯨ ꯐꯥꯅꯕꯅꯦ ꯑꯩꯈꯣꯏ ꯃꯌꯥꯝꯅ ꯅꯩꯅꯔꯤꯕ, ꯗꯥꯏꯂꯣꯒ ꯇꯧꯅꯔꯤꯕ, ꯑꯦꯛꯁꯔꯁꯥꯏꯁ ꯇꯧꯔꯤꯕ, ꯂꯣ ꯔꯤꯐꯣꯔꯝ ꯇꯧꯔꯤꯕ ꯄꯨꯝꯅꯃꯛꯁꯦ, ꯑꯦꯃꯦꯟ ꯇꯧꯔꯤꯕ ꯄꯨꯝꯅꯃꯛꯁꯦ ꯕ꯭ꯂꯦꯛ ꯃꯅꯤ ꯑꯗꯨꯒꯨꯝꯕ ꯂꯩꯍꯟꯗꯅꯕꯒꯤꯗꯃꯛꯇꯅꯦꯕ꯫ ꯅꯣꯠ, ꯃꯗꯨ BJP ꯈꯛꯀꯤ ꯑꯦꯛꯁꯀ꯭ꯂꯨꯁꯤꯞ ꯑꯦꯛꯇꯤꯚꯤꯇꯤ ꯅꯠꯇꯦ꯫ ꯑꯗꯣ ꯍꯧꯖꯤꯛꯇꯤ ꯎꯄꯥꯏ ꯂꯩꯇꯅ ꯕ꯭ꯂꯦꯛ ꯃꯅꯤ ꯗꯦꯅ ꯇꯧꯔꯦ, ꯑꯦꯟꯇꯤ ꯕ꯭ꯂꯦꯛ ꯃꯅꯤ ꯗꯦꯅ꯫ ꯃꯁꯤ ꯑꯩꯅ ꯁꯨꯝ ꯈꯟꯖꯕꯗꯗꯤ ꯄ꯭ꯔꯤꯊꯤꯕꯤꯒꯤ ꯈ꯭ꯋꯥꯏꯗꯒꯤ ꯆꯥꯎꯕ ꯐꯦꯛ ꯁꯦꯂꯦꯕ꯭ꯔꯦꯁꯟ, ꯑꯦꯅꯤꯚꯔꯁꯔꯤ ꯁꯦꯂꯦꯕ꯭ꯔꯦꯁꯟ ꯑꯃ ꯑꯣꯏꯅꯦꯕ꯫ ꯃꯔꯝꯗꯤ ꯗꯤꯃꯣꯅꯤꯇꯥꯏꯖꯦꯁꯟ ꯍꯥꯏꯕ ꯌꯥꯝ ꯏꯂꯨꯁꯅꯔꯤ ꯑꯣꯏꯕ ꯃꯤꯇ꯭ꯔꯪ ꯑꯃ ꯇꯧꯒꯦꯅ ꯇꯧꯕꯗ ꯐꯦꯜ ꯑꯣꯏꯕꯗꯒꯤ ꯑꯃꯨꯛ ꯑꯗꯩ ꯍꯦꯟꯅ ꯆꯥꯎꯕ ꯐꯦꯛ ꯑꯦꯅꯤꯚꯔꯁꯔꯤ ꯑꯃ ꯃꯣꯏꯅ ꯄꯨꯊꯣꯛꯑꯒ ꯃꯌꯥꯝꯁꯦ ꯃꯤꯇ꯭ꯔꯪꯅ ꯊꯝꯅꯕ ꯌꯥꯝꯅ ꯁꯛꯁꯦꯁ ꯑꯣꯏꯔꯕ ꯑꯗꯨꯒꯨꯝꯕ ꯑꯦꯛꯇꯤꯚ ꯃꯣꯏꯒꯤ ꯗꯤꯁꯤꯖꯟ ꯑꯃ, ꯑꯗꯨꯒ ꯄꯣꯂꯤꯁꯤ ꯑꯃꯅꯦꯅ ꯍꯥꯏꯅꯕꯒꯤꯗꯃꯛꯇ ꯇꯧꯕ ꯄꯣꯠꯅꯦꯕ꯫ ꯑꯣꯀꯦ, ꯑꯣꯖꯥ, ꯑꯃꯨꯛ ꯃꯌꯥꯝ ꯑꯩꯅ ꯂꯥꯛꯆꯅꯤꯡꯕꯁꯦ ꯃꯔꯨ ꯑꯣꯏꯅ ꯈꯔꯗꯤ ꯆꯃꯝꯅꯔꯅꯤ, ꯄꯕ꯭ꯂꯤꯛ ꯏꯆꯝ ꯆꯝꯖꯕ ꯈꯔꯗꯤ ꯆꯃꯝꯅꯔꯅꯤ, ꯀꯅꯥ BJPꯅ ꯆꯨꯝꯗꯣꯔꯤꯔꯥ, ꯀꯣꯡꯒ꯭ꯔꯦꯁ ꯆꯨꯝꯗꯣꯔꯤꯔꯥ ꯈꯔꯗꯤ ꯆꯃꯝꯅꯔꯅꯤ ꯑꯣꯖꯥ꯫ ꯇꯧꯕꯇꯕꯨ ꯍꯣꯔꯦꯟ ꯑꯣꯖꯥꯅ ꯑꯦꯛꯁꯄꯥꯔꯠꯅꯤ, ꯑꯦꯛꯁꯄ꯭ꯂꯦꯟ ꯇꯧꯔꯛꯄꯗꯨꯅ ꯀꯅꯥꯅ ꯆꯨꯝꯃꯤꯅꯣ, ꯀꯅꯥꯅ ꯂꯥꯜꯂꯤꯅꯣ ꯍꯥꯏꯕꯗꯨꯃꯗꯤ ꯁꯣꯏꯗꯅ ꯑꯩ ꯁꯥꯏꯗꯂꯥꯏꯟ ꯇꯧꯔꯛꯀꯗ꯭ꯔꯥꯅ ꯈꯜꯂꯤ꯫ ꯑꯗꯨꯒ ꯁꯤ ꯑꯗꯨꯃ ꯑꯦꯛꯁꯄ꯭ꯂꯦꯟ ꯇꯧꯕꯤꯔꯣ꯫ ꯑꯗꯨꯒ ꯃꯦꯟ ꯑꯣꯏꯅ ꯉꯁꯥꯏ ꯆꯥꯔꯖꯦꯁꯁꯦ ꯑꯗꯨꯋꯥꯏꯒꯤ ꯃꯇꯥꯡꯗꯣ ꯑꯣꯖꯥꯅ ꯈꯪꯕꯤꯅꯦꯅ ꯈꯜꯂꯤ꯫ ꯗꯦꯃꯣꯀ꯭ꯔꯦꯇꯤꯛ ꯅꯣꯔꯝꯁ ꯈꯔ ꯊꯨꯒꯥꯏꯕ ꯍꯥꯏꯇꯥꯔꯦ ꯃꯃꯥꯡꯒꯤ ꯗꯤꯃꯣꯅꯤꯇꯥꯏꯖꯦꯁꯟꯁꯦ꯫ ꯗꯤꯃꯣꯅꯤꯇꯥꯏꯖꯦꯁꯟꯒꯤ ꯏꯁꯨꯁꯦ, ꯇꯣꯄꯤꯛꯁꯦ, ꯁꯝꯊꯤꯡ ꯂꯥꯏꯛ ꯑꯣꯄꯣꯖꯤꯁꯟ ꯀꯔꯤ ꯀꯔꯤ ꯇꯥꯟꯅꯕ ꯈꯣꯠꯐꯝꯗꯨ ꯔꯨꯝ ꯄꯤꯐꯝ ꯊꯣꯛꯄ꯭ꯔꯥ, ꯅꯠꯇ꯭ꯔꯒꯅ ꯁꯝꯊꯤꯡ ꯂꯥꯏꯛ ꯈꯔ ꯂꯣꯠꯅ ꯄꯥꯡꯊꯣꯛꯐꯝ ꯊꯣꯛꯄ ꯊꯕꯛ ꯑꯣꯏꯕ ꯖꯥꯠꯂꯥ? ꯑꯗꯨꯝꯇꯪꯒ ꯄꯟꯕꯤꯌꯨ ꯑꯣꯖꯥ꯫ ꯑꯩꯈꯣꯏ ꯑꯍꯥꯟꯕꯗ ꯄ꯭ꯔꯤꯟꯁꯤꯄꯜ, ꯊꯕꯛꯇꯨ ꯅꯠꯇꯕ, ꯗꯤꯃꯣꯅꯤꯇꯥꯏꯖꯦꯁꯟ ꯑꯦꯖ ꯑꯦ ꯄ꯭ꯔꯤꯟꯁꯤꯄꯜ ꯀꯔꯤꯒꯤꯗꯃꯛꯇ ꯉꯁꯥꯏꯒꯤ ꯕ꯭ꯂꯦꯛ ꯃꯅꯤ, ꯕ꯭ꯂꯦꯛ ꯃꯅꯤ ꯍꯥꯏꯗꯤ ꯇꯦꯛꯁꯇ ꯆꯪꯗꯕ, ꯆꯨꯝꯅꯒꯤ ꯅꯣꯔꯃꯦꯜ ꯕꯦꯡꯀꯤꯡ ꯄ꯭ꯔꯣꯁꯦꯁꯇꯁꯨ ꯂꯥꯛꯇꯕ, ꯇꯦꯛꯁꯇꯁꯨ ꯆꯪꯗꯕ, ꯍꯨꯔꯥꯜꯂꯒ ꯇꯥꯟꯕ ꯄꯩꯁꯥꯗꯨ ꯃꯗꯨ ꯌꯥꯍꯟꯗꯅꯕꯅꯦꯕ, ꯏꯟ ꯄ꯭ꯔꯤꯟꯁꯤꯄꯜ꯫ ꯑꯗ ꯏꯟ ꯄ꯭ꯔꯤꯟꯁꯤꯄꯜꯗꯗꯤ ꯕ꯭ꯂꯦꯛ ꯃꯅꯤ ꯃꯨꯊꯠꯄ ꯍꯥꯏꯁꯦ ꯑꯩꯈꯣꯏꯅ ꯌꯥꯗꯕ ꯌꯥꯔꯣꯏ꯫ ꯃꯁꯤ ꯑꯣꯕꯖꯦꯛꯇꯤꯞꯇꯨ ꯌꯥꯝ ꯐꯩꯌꯦꯕ꯫ ꯑꯗ ꯂꯨꯔꯤꯕꯗꯤ ꯗꯤꯃꯣꯅꯤꯇꯥꯏꯖꯦꯁꯟꯒꯤ ꯄꯣꯠꯁꯤꯗ ꯃꯁꯤ ꯉꯁꯥꯏꯒꯤ ꯃꯌꯥꯝ ꯇꯥꯟꯅꯔꯒ ꯇꯧꯕ ꯌꯥꯕ ꯄꯣꯠꯇꯤ ꯅꯠꯇꯦ꯫ ꯑꯣꯀꯦ꯫ ꯑꯗꯨꯕꯨ ꯍꯧꯖꯤꯛꯅ ꯑꯃꯨꯛ ꯉꯁꯥꯏꯒꯤ ꯇꯥꯛꯄꯤꯈꯤꯕ ꯂꯥꯜꯍꯧꯕ ꯀꯟꯇ꯭ꯔꯣꯜ ꯇꯧꯅꯅꯕ ꯁꯛꯁꯦꯁ ꯑꯣꯏꯔꯦꯀ ꯍꯥꯏꯔꯒꯗꯤ, ꯑꯗ ꯄꯣꯠꯇꯨ ꯂꯥꯜꯍꯧꯕꯒ ꯗꯤꯃꯣꯅꯤꯇꯥꯏꯖꯦꯁꯟ ꯀꯗꯣꯝꯗꯩ ꯀꯗꯥꯏꯋꯥꯏꯗ ꯁꯝꯖꯟꯅꯔꯛꯏꯅꯣ ꯃꯗꯨꯃ ꯈꯪꯗ꯭ꯔꯦ꯫ ꯑꯗꯨ ꯑꯣꯏꯔꯒꯗꯤ ꯁꯦꯀ꯭ꯌꯨꯔꯤꯇꯤ ꯐꯣꯔꯁꯀꯁꯦ, ꯑꯥꯔꯃꯤꯒꯁꯦ ꯂꯣꯏ ꯂꯧꯊꯣꯛꯑꯁꯦ, ꯄꯩꯁꯥꯁꯦ ꯍꯦꯛꯇ ꯂꯣꯏꯅꯃꯛ ꯗꯤꯃꯣꯅꯤꯇꯥꯏꯖ ꯇꯧꯊꯣꯛꯑꯁꯦ ꯀꯩꯗꯧꯔꯒꯦ ꯐꯣꯔ ꯁꯝ ꯇꯥꯏꯝ꯫ ꯑꯗꯨꯗꯤ ꯂꯩꯔꯤꯕ ꯖꯝꯃꯨ ꯑꯦꯟ ꯀꯥꯁꯃꯤꯔꯒꯤ ꯅꯣꯔꯠ ꯏꯁꯀꯤ ꯂꯥꯜꯍꯧꯕꯒꯁꯦ ꯂꯣꯏ ꯃꯨꯠꯈ꯭ꯔꯗꯣꯔꯦꯕ ꯑꯗꯨꯗꯤ꯫ ꯑꯗꯨꯅ ꯂꯥꯜꯍꯧꯕ ꯊꯦꯡꯅꯕꯒ ꯗꯤꯃꯣꯅꯤꯇꯥꯏꯖꯒ ꯁꯝꯖꯤꯟꯕꯗꯨꯃ ꯀꯗꯥꯏꯗꯅꯣ ꯀꯩꯅꯣꯝꯃ ꯇꯧꯔꯦ꯫ ꯑꯗꯒꯤ ꯑꯃꯨꯛ ꯗꯨꯏꯡ ꯕꯤꯖꯤꯅꯦꯁ ꯂꯥꯏꯅ ꯌꯥꯔꯦꯀ ꯍꯥꯏꯔꯒ ꯏꯟꯗꯤꯌꯥꯒꯤ ꯕꯤꯖꯤꯅꯦꯁ ꯁꯥꯊꯤꯅ ꯗꯤꯃꯣꯅꯤꯇꯥꯏꯖꯦꯁꯟ ꯃꯇꯨꯡꯗ ꯏꯟꯗꯤꯌꯥꯒꯤ ꯕꯤꯖꯤꯅꯦꯁ ꯗꯤꯀ꯭ꯂꯥꯏꯟ ꯇꯧꯋꯦꯕ, ꯏꯀꯣꯅꯣꯃꯤꯁꯤ ꯗꯤꯀ꯭ꯂꯥꯏꯟ ꯇꯧꯋꯦꯕ꯫ ꯃꯅꯨꯡꯗ ꯇꯧꯅꯔꯤꯕ ꯂꯂꯣꯟ ꯏꯇꯤꯛꯀꯤ ꯄꯣꯠꯁꯤ ꯁꯥꯊꯤꯅ ꯗꯤꯀ꯭ꯂꯥꯏꯟ ꯇꯧꯋꯦꯕ꯫ ꯀꯌꯥꯃꯨꯛ ꯌꯥꯝ ꯗꯤꯀ꯭ꯂꯥꯏꯟ ꯇꯧꯒꯦ ꯍꯥꯏꯕꯕꯨ ꯑꯩꯈꯣꯏꯒꯤ GDPꯁꯦ ꯒ꯭ꯔꯣꯠꯁꯦ ꯖꯁ ꯂꯥꯎꯅ ꯍꯟꯊꯈ꯭ꯔꯕꯅꯦꯕ, ꯃꯣꯔ ꯗꯦꯟ 2 ꯄꯥꯔꯁꯦꯟꯇꯦꯖ ꯄꯣꯏꯟꯠ ꯁꯣꯛꯈ꯭ꯔꯕꯅꯦꯕ꯫ 5.7 ꯅ꯫ ꯑꯦꯅꯤꯋꯦ, ꯔꯤꯌꯦꯜ ꯐꯤꯒꯔꯗꯣ ꯇꯁꯦꯡꯅ ꯊꯣꯛꯂꯛꯆꯁꯅꯨ꯫ ꯍꯧꯖꯤꯛ ꯀꯟꯅꯁꯨ ꯇꯧꯅꯔꯤꯗꯅ, ꯑꯁꯥꯕ ꯐꯤꯒꯔꯅꯤ, ꯐꯤꯒꯔ ꯅꯠꯇꯦ ꯍꯥꯏꯕꯒꯤ CAOꯒꯤ ꯏꯌꯥꯔ ꯕꯦꯁꯀ ꯍꯣꯡꯉꯒ ꯖꯥꯠ ꯖꯥꯠ ꯇꯧꯅꯔꯤꯑꯕ꯫ ꯑꯗꯨ ꯁꯨꯡꯅꯠ ꯅꯠꯇꯕꯤꯗ ꯑꯩꯈꯣꯏꯅ ꯌꯥꯒꯗꯕ ꯄꯣꯠ ꯑꯃꯗꯤ ꯑꯩꯈꯣꯏꯒꯤ ꯏꯀꯣꯅꯣꯃꯤꯁꯤ ꯗꯤꯀ꯭ꯂꯥꯏꯟ ꯇꯧꯔꯤꯁꯤ ꯑꯩꯈꯣꯏ ꯌꯥꯕ ꯇꯥꯏ꯫ ꯑꯇꯩ ꯂꯣꯏ ꯇꯧꯊꯣꯛꯈ꯭ꯔꯒ ꯑꯟꯑꯦꯝꯄ꯭ꯂꯣꯏꯃꯦꯟ ꯍꯦꯟꯒꯠꯂꯛꯏ꯫ ꯕꯤꯒꯦꯁ ꯐꯦꯂꯤꯌꯔ, ꯗꯤꯃꯣꯅꯤꯇꯥꯏꯖꯦꯁꯟ ꯃꯇꯨꯡꯗ ꯑꯦꯝꯄ꯭ꯂꯣꯏꯃꯦꯟ ꯖꯦꯅꯦꯔꯦꯁꯟ ꯀꯝꯄ꯭ꯂꯤꯠ ꯐꯦꯂꯤꯌꯔꯅꯦꯕ꯫ ꯋꯦꯗꯔ ꯄ꯭ꯔꯥꯏꯚꯦꯠ ꯁꯦꯛꯇꯔ ꯑꯣꯏꯒꯦꯔꯥ, ꯄꯕ꯭ꯂꯤꯛ ꯁꯦꯛꯇꯔ ꯑꯣꯏꯒꯦꯔꯥ, ꯃꯗꯨ ꯑꯣꯕꯖꯦꯛꯇꯤꯚ ꯑꯃ ꯌꯥꯗ꯭ꯔꯦ꯫ ꯑꯗ ꯉꯁꯥꯏꯒꯤ ꯄꯩꯁꯥꯁꯦ ꯇꯦꯛꯁ ꯁꯤꯁꯇꯦꯝꯗ ꯆꯪꯉꯛꯇꯕ, ꯕꯦꯡꯀꯤꯡ ꯁꯤꯁꯇꯦꯝꯗ ꯂꯥꯛꯇꯕ ꯄꯩꯁꯥꯗꯨ ꯂꯣꯏꯅꯃꯛ ꯕ꯭ꯂꯦꯛ ꯃꯅꯤꯅ ꯍꯥꯏꯅ ꯂꯧꯔꯒꯗꯤ ꯃꯗꯨꯁꯨ ꯑꯃꯨꯛ ꯂꯥꯜꯂꯦꯕ ꯏꯟꯗꯤꯌꯥꯒꯤ ꯀꯟꯇꯦꯛꯁꯇ꯫ ꯑꯩꯈꯣꯏ ꯀꯩꯊꯦꯜ ꯅꯨꯄꯤꯁꯤꯡꯁꯤ ꯕꯦꯡꯗ ꯆꯠꯂꯒ ꯇꯧꯔꯦ, ꯕꯦꯡ, ꯑꯗꯒꯤ ꯃꯅꯤꯄꯨꯔ ꯃꯐꯝꯗꯁꯨ ꯕꯦꯡ ꯂꯩꯇꯕ, ꯏꯚꯟ ꯉꯁꯤꯒꯤ ꯈꯕꯔꯗ ꯌꯥꯎꯔꯤꯕ ꯎꯈ꯭ꯔꯨꯜꯒꯤ UBI bank ꯂꯣꯟꯁꯤꯜꯂꯦ ꯀꯥꯏꯗꯣ꯫ ꯃꯤꯟꯁ ꯕꯦꯡꯀꯤꯡ ꯁꯤꯁꯇꯦꯝ ꯌꯧꯗ꯭ꯔꯤꯕ ꯑꯦꯔꯤꯌꯥꯗꯨꯗ ꯉꯁꯥꯏꯒꯤ ꯗꯤꯃꯣꯅꯤꯇꯥꯏꯖꯦꯁꯟꯒꯤ ꯀꯔꯤ ꯏꯝꯄꯦꯛꯅꯣ ꯂꯩꯗꯣꯏꯅꯣ? ꯑꯗ ꯃꯤꯁꯤꯡꯗꯨꯗꯤ ꯃꯣꯏꯅ ꯂꯩꯖꯕ ꯁꯦꯚꯤꯡ ꯌꯥꯝꯕꯁꯨ ꯅꯠꯇꯕꯗꯨ ꯄꯩꯁꯥꯗꯨꯗ ꯊꯝꯕ ꯂꯥꯏꯕ 1500ꯗ ꯊꯝꯗꯣꯏꯅꯦꯕ꯫ ꯑꯗꯨꯒ ꯑꯇꯣꯞꯄ ꯑꯃꯅ ꯉꯁꯥꯏꯒꯤ ꯄ꯭ꯔꯤꯟꯁꯤꯄꯜꯗꯤ ꯐꯖꯔꯒ ꯑꯃꯨꯛ ꯏꯝꯄ꯭ꯂꯤꯃꯦꯟꯇꯦꯁꯟ ꯀꯔꯤ ꯁꯣꯛꯂꯛꯀꯦꯕ? ꯑꯗꯨꯒꯨꯝꯕ ꯄꯣꯠ ꯑꯃ ꯇꯧꯒꯦ ꯍꯥꯏ ꯇꯥꯔꯗꯤ ꯑꯩꯈꯣꯏ ꯍꯣꯝꯋꯥꯔꯛꯁꯦ ꯐꯖꯅ ꯇꯧꯕ ꯇꯥꯏꯕ꯫ ꯃꯗꯨꯒꯤ ꯑꯋꯥꯕꯁꯦ ꯄ꯭ꯔꯖꯥꯗ ꯂꯩꯍꯟꯗꯅ, ꯃꯤꯆꯝ ꯄ꯭ꯔꯖꯥꯗ ꯂꯩꯍꯟꯗꯅ, ꯇꯥꯜꯂꯤꯕ ꯄꯥꯟꯗꯝꯗꯨꯗꯤ ꯂꯥꯏꯅ ꯂꯧꯅꯅꯕ ꯍꯥꯏꯅ꯫ ꯑꯣꯀꯦ, ꯀꯗꯥꯏꯗ ꯕ꯭ꯂꯦꯛ ꯃꯅꯤꯁꯦ ꯀꯗꯥꯏꯗ ꯀꯟꯇ꯭ꯔꯣꯜ ꯇꯧꯔꯒꯦꯕ? ꯑꯩꯈꯣꯏ ꯕ꯭ꯂꯦꯛ ꯃꯅꯤ ꯀꯌꯥꯝ ꯐꯪꯉꯦ? ꯁ꯭ꯋꯤꯁ ꯕꯦꯡ, ꯑꯗꯨ ꯕꯦꯡ, ꯑꯗꯥ ꯕꯦꯡ ꯀꯌꯥꯝ ꯄꯣꯔꯛꯈ꯭ꯔꯦ ꯗꯤꯃꯣꯅꯤꯇꯥꯏꯖꯦꯁꯟ ꯃꯇꯨꯡꯗ? ꯑꯗꯒꯤ ꯕ꯭ꯂꯦꯛ ꯃꯅꯤꯁꯦ ꯀꯌꯥ ꯌꯥꯝꯅ ꯑꯩꯈꯣꯏ ꯕ꯭ꯂꯦꯛ ꯃꯅꯤꯁꯤ ꯑꯩꯈꯣꯏ ꯐꯥꯔꯒꯦ ꯑꯥꯐꯇꯔ ꯗꯤꯃꯣꯅꯤꯇꯥꯏꯖꯦꯁꯟ? ꯑꯗꯨꯅ ꯉꯁꯥꯏꯒꯤ ꯄꯣꯠꯁꯤ ꯄ꯭ꯔꯤꯟꯁꯤꯄꯜꯗꯤ ꯐꯖꯔꯒ ꯏꯝꯄ꯭ꯂꯤꯃꯦꯟꯇꯦꯁꯟꯗꯨꯗꯤ ꯃꯁꯤ ꯁꯥꯊꯤꯅ ꯑꯩꯈꯣꯏꯒꯤ ꯏꯀꯣꯅꯣꯃꯤꯗ ꯁꯣꯛꯍꯟꯕ ꯄꯣꯠ ꯑꯃ ꯑꯣꯏꯔꯦꯕ꯫ ꯃꯁꯤ ꯁꯛꯁꯦꯁ ꯑꯣꯏꯗ꯭ꯔꯕ ꯄꯣꯠ ꯑꯃ ꯑꯣꯏꯔꯦꯕ ꯗꯤꯃꯣꯅꯤꯇꯥꯏꯖꯦꯁꯟꯁꯦ꯫ ꯂꯥꯏꯕ ꯄꯣꯠꯇꯤ ꯑꯗꯨꯅꯤ꯫ ꯋꯥꯈꯜꯂꯣꯟꯗꯤ ꯐꯖꯩ, ꯑꯗꯨꯒ ꯇꯧꯔꯤꯕ ꯊꯧꯑꯣꯡꯗꯨꯅ ꯉꯁꯥꯏꯒꯤ ꯍꯣꯝꯋꯥꯔꯛ ꯇꯧꯗꯅ ꯉꯁꯥꯏꯒꯤ ꯂꯩꯕꯥꯛꯁꯦ ꯍꯥꯟꯅ ꯇꯧꯗ꯭ꯔ ꯄꯣꯠ ꯆꯩ ꯍꯥꯟꯅ ꯊꯥꯖꯤꯜꯂꯨꯕꯒꯤ ꯄꯣꯠꯅꯦꯕ꯫ ꯑꯗꯨ ꯍꯧ ꯌꯥꯗꯕꯗꯣ꯫ ꯑꯗꯨ ꯁꯤꯃꯤꯂꯔꯂꯤ ꯇꯥꯜꯂꯤꯕ ꯄꯥꯟꯗꯝꯗꯨ ꯁꯨꯐꯪ ꯐꯪꯕ ꯉꯝꯗ꯭ꯔꯤꯁꯦ ꯀꯔꯤꯅꯣ? ꯉꯁꯥꯏꯒꯤ ꯇꯧꯒꯦꯅ ꯈꯜꯂꯤꯕ ꯊꯕꯛꯇꯨꯗꯤ ꯐꯔꯒ ꯑꯐꯕ ꯊꯕꯛꯇꯣ, ꯄꯣꯠ ꯑꯃ ꯊꯥꯕꯁꯦ ꯑꯐꯕ ꯊꯕꯛꯅꯦꯕ, ꯐꯧ ꯊꯥꯕꯁꯦ ꯑꯐꯕ ꯊꯕꯛꯅꯦ, ꯂꯧꯗꯣ ꯈꯣꯏꯗꯅ ꯊꯥꯕꯗꯤ ꯌꯥꯗꯦꯕ꯫ ꯑꯗ ꯂꯧ ꯈꯣꯏꯕꯒꯤ ꯊꯕꯛꯇꯣ ꯇꯧꯗꯅ ꯐꯧꯁꯦ ꯊꯥꯖꯤꯜꯂꯨꯕꯒꯤ ꯄꯣꯠꯅꯦꯕ꯫ ꯑꯗꯨꯗꯅꯦ ꯉꯁꯥꯏꯒꯤ ꯗꯤꯃꯣꯅꯤꯇꯥꯏꯖꯦꯁꯟꯒꯤ ꯄꯣꯠꯁꯤꯅ ꯁꯣꯏꯔꯛꯏꯁꯦ꯫ ꯑꯗꯨꯗ ꯑꯃꯨꯛ ꯑꯗꯨꯒꯤ ꯑꯁꯣꯏꯕꯗꯨꯗꯅꯦ GST ꯂꯥꯛꯁꯤꯜꯂꯛꯄꯗꯅꯦ ꯍꯧꯖꯤꯛ ꯕꯤꯖꯤꯅꯦꯁꯇ ꯆꯥꯊꯦꯠ ꯍꯤꯗꯥꯛꯐꯥꯎ ꯐꯪꯗ꯭ꯔꯤꯁꯤꯗꯤ꯫ ꯂꯥꯏꯐ ꯁꯦꯚꯤꯡ ꯗ꯭ꯔꯒꯁ ꯐꯪꯗꯦꯕ꯫ ꯑꯗ ꯂꯥꯏꯐ ꯁꯦꯚꯤꯡ ꯗ꯭ꯔꯒ ꯐꯪꯗꯦꯁꯦ ꯃꯅꯤꯄꯨꯔꯒꯤ ꯋꯥ ꯅꯠꯇꯦꯕ꯫ ꯕꯣꯝꯕꯦꯗ ꯑꯣꯏꯔꯁꯨ, ꯗꯤꯜꯂꯤꯗ ꯑꯣꯏꯔꯁꯨ ꯂꯥꯏꯐ ꯁꯦꯚꯤꯡ ꯗ꯭ꯔꯒꯁꯦ ꯍꯣꯁꯄꯤꯇꯥꯜ ꯑꯃꯐꯥꯎ ꯁ꯭ꯇꯣꯛ ꯐꯖꯅ ꯊꯝꯗ꯭ꯔꯦꯕ, ꯐꯥꯔꯃꯥꯁꯤ ꯑꯃꯐꯥꯎ ꯁ꯭ꯇꯣꯛ ꯐꯖꯅ ꯊꯝꯗ꯭ꯔꯦꯕ꯫ ꯀꯔꯤꯅꯣ? ꯑꯗꯒꯤ ꯑꯃꯨꯛ GST ꯑꯣꯏꯅꯤ, ꯗꯤꯃꯣꯅꯤꯇꯥꯏꯖꯦꯁꯟꯒꯤ ꯑꯣꯏꯅ ꯈꯟꯅꯔꯕꯅꯤꯅ ꯑꯗꯣꯝꯗ ꯇꯧꯋꯦ, GSTꯗꯨ ꯇꯣꯛꯈ꯭ꯔꯒ, ꯑꯗꯨꯒ ꯉꯁꯥꯏꯒꯤ ꯕ꯭ꯂꯦꯛ ꯃꯅꯤꯒꯤ ꯄꯥꯟꯗꯝꯗꯨꯃ ꯐꯦꯜ ꯑꯣꯏꯔꯦ꯫ ꯑꯗꯨꯒ ꯅꯍꯥꯔꯣꯜꯒꯤ ꯍꯟꯊꯕ ꯍꯟꯊꯗꯕ, ꯂꯥꯜꯍꯧꯕ, ꯅꯣꯡꯃꯩ ꯀꯥꯞꯄ, ꯅꯨꯡ ꯂꯪꯕ ꯍꯟꯊꯩ ꯀꯥꯏꯅ ꯍꯥꯏꯔꯒ ꯃꯗꯨꯅ ꯗꯤꯃꯣꯅꯤꯇꯥꯏꯖꯦꯁꯟꯒꯤ ꯔꯦꯁꯅꯦꯂꯥꯏꯁ ꯇꯧꯅꯕ ꯄꯣꯠ ꯑꯣꯏꯔꯒꯗꯤ ꯁꯝꯊꯤꯡ ꯁꯝꯋꯦꯔ ꯑꯩꯈꯣꯏ ꯀꯩꯅꯣꯝꯃ ꯏꯃꯥꯡ ꯃꯥꯡꯕꯗꯨꯅ ꯏꯁꯝ ꯁꯝꯅꯗꯕ ꯄꯣꯠ ꯑꯃ ꯑꯣꯏꯅ ꯐꯥꯎꯋꯦ꯫ ꯅꯨꯔꯨꯜ, ꯊꯝꯕꯤꯔꯛꯏꯕ ꯋꯥꯐꯝꯁꯤꯡꯁꯦ ꯀꯃꯥꯏꯅ ꯑꯁ꯭ꯋꯥꯏꯁꯦ ꯁꯄ꯭ꯂꯤꯃꯦꯟ ꯇꯧꯕꯤꯅꯤꯡꯕ, ꯔꯤꯑꯦꯛ ꯇꯧꯕꯤꯅꯤꯡꯕ ꯂꯩꯔꯒꯗꯤ ꯇꯧꯕꯤꯌꯨ꯫ ꯑꯗꯨꯒ ꯑꯩ ꯁꯥꯏꯠꯇꯒꯤ ꯊꯝꯖꯅꯤꯡꯉꯤꯁꯤꯅ, ꯃꯌꯥꯝꯁꯨ ꯑꯗꯨꯝ ꯌꯥꯔꯤ, ꯏꯟ ꯄ꯭ꯔꯤꯟꯁꯤꯄꯜ ꯗꯤꯃꯣꯅꯤꯇꯥꯏꯖꯦꯁꯟꯁꯦ ꯌꯥꯝ ꯐꯩ, ꯑꯗꯨꯕꯨ ꯏꯝꯄ꯭ꯂꯤꯃꯦꯟꯇꯦꯁꯟꯗꯨꯗꯤ ꯐꯦꯂꯔ ꯑꯣꯏꯔꯦ, ꯍꯣꯝꯋꯥꯔꯛ ꯏꯇꯧ ꯇꯧꯍꯧꯗ꯭ꯔꯦ ꯍꯥꯏꯕ ꯋꯥꯐꯝꯅꯤ꯫ ꯁ꯭ꯋꯥꯏꯁꯤ ꯌꯥꯕꯤꯅꯤꯡꯕ꯭ꯔꯥ? ꯃꯁꯤ ꯌꯥꯅꯤꯡꯗꯦ꯫ ꯃꯁꯤ ꯌꯥꯅꯤꯡꯗꯦ ꯍꯥꯏꯕꯗꯤ ꯑꯩꯈꯣꯏ ꯔꯤꯄ꯭ꯂꯥꯏ ꯑꯣꯏꯅ, ꯍꯥꯏꯕꯗꯤ ꯉꯁꯥꯏ ꯀꯪꯒ꯭ꯔꯦꯁꯀꯤ ꯁ꯭ꯄꯣꯛꯁꯄꯔꯁꯟꯅ ꯉꯥꯡꯈꯤꯕꯗ ꯗꯤꯃꯣꯅꯤꯇꯥꯏꯖꯦꯁꯟꯁꯤ ꯄ꯭ꯔꯤꯟꯁꯤꯄꯜ, ꯗꯦꯃꯣꯀ꯭ꯔꯦꯇꯤꯛ ꯄ꯭ꯔꯤꯟꯁꯤꯄꯜ ꯀꯝꯄ꯭ꯔꯣꯃꯥꯏꯁ ꯇꯧꯏ ꯍꯥꯏꯕꯁꯤ ꯃꯗꯤ ꯇꯣꯇꯦꯂꯤ ꯂꯥꯜꯂꯤ꯫ ꯇꯣꯇꯦꯂꯤ ꯂꯥꯜꯂꯤ꯫ 1971ꯗ ꯏꯟꯗꯤꯔꯥ ꯒꯥꯟꯙꯤꯅ ꯅꯣ, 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 ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯤꯉꯩꯗ ꯗꯤꯃꯣꯅꯤꯇꯥꯏꯖꯦꯁꯟ ꯇꯧꯅꯅꯕꯒꯤꯗꯃꯛꯇ ꯅꯨꯔꯨꯜꯒꯤ ꯃꯥꯏ ꯃꯇꯝ ꯂꯧꯔꯀꯥꯟꯗ ꯇꯥꯃꯣ ꯑꯗꯨꯝ ꯉꯥꯡꯈꯤꯕꯁꯤꯡ ꯀꯩꯁꯤꯡꯁꯦ ꯇꯥꯃꯣ ꯔꯤꯑꯦꯛ ꯇꯧꯕꯤꯕ ꯌꯥꯅꯤ ꯇꯥꯃꯣ, ꯄ꯭ꯂꯤꯖ꯫ ꯍꯧꯖꯤꯛ ꯅꯨꯔꯨꯜ ꯉꯥꯡꯕꯤꯔꯣ꯫ 1971ꯗ ꯏꯟꯗꯤꯔꯥ ꯒꯥꯟꯙꯤꯅ ꯄ꯭ꯔꯥꯏꯝ ꯃꯤꯅꯤꯁꯇꯔ ꯑꯣꯏꯔꯤꯉꯩꯗ ꯏꯀꯅꯃꯤꯁꯁꯤꯡ, ꯃꯥꯒꯤ ꯏꯀꯅꯃꯤꯛ ꯑꯦꯗꯚꯥꯏꯖꯔꯗꯒꯤꯅ ꯃꯇꯝꯗꯨꯗ ꯂꯩꯔꯝꯕ ꯏꯀꯅꯃꯤꯁ, ꯇꯣꯞ ꯏꯀꯅꯃꯤꯁꯁꯤꯡꯅ ꯃꯉꯣꯟꯗ ꯗꯤꯃꯣꯅꯤꯇꯥꯏꯖꯦꯁꯟ ꯇꯧꯅꯅꯕꯒꯤ ꯁꯖꯦꯁꯟ, ꯑꯦꯗꯚꯥꯏꯁ ꯇꯧꯕ ꯀꯥꯟꯗ ꯃꯍꯥꯛꯅ ꯂꯧꯈꯤꯗꯦ꯫ ꯀꯔꯤꯒꯤ ꯂꯧꯈꯤꯗ꯭ꯔꯕꯅꯣ ꯍꯥꯏꯕꯗꯨꯗꯤ ꯄꯣꯂꯤꯇꯤꯀꯦꯜ ꯏꯁꯨ ꯑꯣꯏꯔꯝꯕ ꯌꯥꯏ꯫ ꯃꯥꯒꯤ ꯄꯥꯔꯇꯤꯒꯤ ꯐꯟꯗꯨ ꯇꯦꯛꯁ ꯄꯤꯗꯕꯤꯗ ꯂꯥꯛꯄꯅꯤꯅ ꯍꯌꯦꯡ ꯗꯤꯃꯣꯅꯤꯇꯥꯏꯖ ꯇꯧꯕ ꯇꯥꯔꯒꯗꯤ ꯃꯥꯏ ꯄꯥꯔꯇꯤ ꯐꯦꯜ ꯑꯣꯏꯕꯒꯤ ꯋꯥꯈꯜꯗ ꯃꯥ ꯇꯧꯈꯤꯗꯕ ꯑꯣꯏꯅ ꯑꯩꯈꯣꯏꯅ ꯑꯗꯨꯝ ꯎꯕ ꯐꯪꯉꯤ꯫ ꯑꯗꯨꯅ ꯗꯤꯃꯣꯅꯤꯇꯥꯏꯖꯦꯁꯟ ꯍꯥꯏꯕꯁꯤ 1978ꯇ ꯖꯅꯇꯥ ꯗꯜꯒꯤ ꯒꯚꯔꯟꯃꯦꯟ ꯂꯥꯛꯄ ꯀꯥꯟꯗ ꯑꯃꯨꯛ ꯇꯧꯈ꯭ꯔꯦ ꯏꯟꯗꯤꯌꯥꯗ꯫ ꯑꯍꯥꯟꯕꯗ 1946ꯇ ꯇꯧꯈꯤ, ꯑꯗꯨꯒꯤ ꯃꯇꯨꯡꯗ 1978ꯇ ꯑꯃꯨꯛ ꯇꯧꯏ, ꯑꯗꯨꯒꯤ ꯃꯇꯨꯡꯗ 2016ꯗ, ꯃꯃꯥꯡꯒꯤ ꯆꯍꯤꯒꯤ ꯅꯕꯦꯝꯕꯔ ꯇꯥꯡ 8ꯗ ꯑꯃꯨꯛ ꯇꯧꯏ꯫ ꯃꯁꯤꯅ ꯉꯁꯥꯏ ꯅꯍꯥꯔꯣꯟꯒ ꯗꯤꯃꯣꯅꯤꯇꯥꯏꯖꯦꯁꯟꯒ ꯀꯔꯝꯍꯥꯏꯅ ꯁꯝꯅꯔꯤꯃꯣ ꯍꯥꯏꯁꯤ ꯍꯪꯕꯗꯕꯨꯗꯤ ꯌꯥꯝ ꯂꯥꯏꯕ, ꯑꯗꯨꯒ ꯇꯁꯦꯡꯅ ꯍꯥꯏꯔꯒꯗꯤ ꯌꯥꯝꯅ ꯁꯝꯅꯩ, ꯁꯝꯅꯗꯕ, ꯗꯤꯁꯀꯅꯦꯛꯇꯦꯠ ꯑꯣꯏꯗꯦ꯫ GDP, ꯗꯤꯃꯣꯅꯤꯇꯥꯏꯖꯦꯁꯟꯅ GDPꯗ direct impact, short ꯇꯥꯔꯝꯗ impact ꯇꯧꯒꯅꯤ ꯁꯦ ꯍꯥꯟꯅ ꯈꯪꯗꯕ ꯅꯠꯇꯦ, ꯑꯩꯈꯣꯏꯁꯨ ꯑꯦꯛꯁꯦꯞ ꯇꯧꯏ꯫ ꯇꯧꯕꯇꯕꯨ ꯃꯁꯤ ꯁꯣꯔꯠ ꯇꯥꯔꯝ ꯒꯦꯟ ꯐꯪꯅꯕ ꯅꯠꯇꯦ꯫ ꯃꯤꯗ ꯑꯃꯗꯤ ꯂꯣꯡ ꯇꯥꯔꯝꯗ GDP ꯏꯟꯗꯤꯌꯥꯒꯤꯁꯦ ꯕꯥꯏ 2020ꯗꯗꯤ 8.2, ꯃꯁꯤ ꯑꯩꯅ ꯄ꯭ꯔꯤꯗꯤꯛ ꯇꯧꯕ ꯅꯠꯇꯦ꯫ ꯋꯥꯔꯜꯒꯤ ꯂꯩꯔꯤꯕ ꯏꯀꯅꯃꯤꯁ ꯑꯐꯥꯎꯕꯁꯤꯡꯅ ꯑꯃꯗꯤ ꯋꯥꯔꯜ ꯕꯦꯡꯅ, IMFꯅ ꯃꯁꯥꯅ ꯌꯥꯖꯔꯕ ꯄꯣꯠ ꯑꯃꯅꯦ꯫ ꯑꯗꯨꯅ ꯑꯩꯈꯣꯏꯅ ꯁꯨꯞꯅꯒꯤ ꯁꯣꯔꯠ ꯇꯥꯔꯝ ꯈꯛꯇꯪꯒꯤ ꯏꯐꯦꯛ, ꯏꯝꯄꯦꯛꯇꯣ ꯑꯗꯨꯈꯛ ꯌꯦꯡꯉꯒ ꯃꯁꯤ ꯇꯣꯇꯦꯜ ꯐꯦꯂꯤꯌꯔ ꯑꯣꯏ ꯍꯥꯏꯔꯒꯗꯤ ꯃꯗꯨ ꯈꯤꯇꯪ ꯂꯥꯟꯒꯅꯤ꯫ ꯑꯗꯨꯅ ꯑꯩ ꯈꯤꯇꯪ, ꯑꯩ ꯑꯝꯇ ꯂꯣꯏꯁꯤꯟꯖꯈꯤꯒꯦ꯫ ꯑꯩ ꯑꯝꯇ ꯂꯣꯏꯁꯤꯟꯖꯈꯤꯒꯦ꯫ ꯍꯥꯏꯕꯗꯤ ꯁꯣꯔꯠ ꯇꯥꯔꯝ, 5% ꯑꯣꯏꯔꯝꯕꯗꯒꯤ ꯑꯩ ꯑꯝꯇ ꯂꯣꯏꯁꯤꯟꯖꯈꯤꯒꯦ꯫ ꯁꯣꯔꯠ ꯇꯥꯔꯝꯁꯤ, ꯈꯔ ꯂꯩꯔꯒ ꯑꯃꯨꯛ ꯁꯣꯔꯠ ꯇꯥꯔꯝ ꯒꯦꯟ ꯑꯗꯨꯒ ꯁꯣꯔꯠ ꯇꯥꯔꯝ ꯑꯗꯨ ꯅꯠꯇꯦꯕ ꯑꯩꯈꯣꯏꯅ ꯍꯥꯏꯔꯤꯗꯤ꯫ ꯑꯩꯈꯣꯏꯒꯤ ꯃꯥꯏꯅꯁ ꯁꯣꯔꯠ ꯇꯥꯔꯝ, ꯂꯣꯡ ꯇꯥꯔꯝꯗꯣ ꯑꯣꯖꯥ ꯂꯥꯛꯆꯔꯦ, ꯑꯣꯖꯥ ꯅꯨꯔꯨꯜ, ꯂꯣꯏꯁꯤꯟꯖꯗ꯭ꯔꯤ꯫ ꯑꯩ ꯂꯣꯏꯁꯤꯜꯂꯛꯄꯗ ꯑꯩꯅ ꯍꯥꯏꯖꯅꯤꯡꯉꯤꯗꯤ, ꯉꯁꯥꯏꯒꯤ ꯇꯦꯛꯁ ꯄꯤꯔꯝꯗꯕ, ꯀꯦꯁ ꯁꯔꯀꯨꯂꯦꯁꯟꯗ ꯂꯩꯔꯝꯃꯤꯕ ꯕ꯭ꯂꯦꯛ ꯃꯅꯤ, ꯍꯥꯏꯗꯤ ꯀꯦꯁ ꯁꯔꯀꯨꯂꯦꯁꯟꯗ ꯂꯩꯔꯝꯃꯤꯁꯤ ꯇꯦꯛꯁ ꯑꯃꯐꯥꯎ ꯄꯤꯕ ꯅꯠꯇꯦ꯫ ꯑꯗꯨꯅ ꯇꯦꯛꯁ ꯄꯤꯗꯕ ꯄꯩꯁꯥ ꯃꯈꯩꯁꯤ ꯇꯦꯛꯁ ꯂꯧꯔꯒ, ꯑꯗꯨꯒ ꯗꯤꯃꯣꯅꯤꯇꯥꯏꯖꯦꯁꯟꯒꯤ ꯃꯇꯨꯡꯗ ꯉꯁꯥꯏ ꯍꯥꯏꯈꯤ ꯏꯀꯅꯃꯤꯛ ꯏꯟꯐꯣꯔꯁꯃꯦꯟ ꯃꯊꯧ ꯇꯧꯗꯕ꯭ꯔꯥ ꯍꯥꯏꯅ, ꯏꯀꯅꯃꯤꯛ ꯏꯟꯐꯣꯔꯁꯃꯦꯟꯒ ꯁꯤꯒ ꯃꯔꯤ ꯁꯨꯡꯂꯩ ꯂꯩꯅꯗꯦ꯫ ꯀꯔꯞꯁꯟ ꯄ꯭ꯔꯦꯛꯇꯤꯁꯇ ꯏꯀꯅꯃꯤꯛ ꯏꯟꯐꯣꯔꯁꯃꯦꯟ ꯗꯔꯀꯥꯔ ꯂꯥꯛꯄꯩ ꯋꯥꯅꯤ, ꯑꯗꯨꯒ ꯕ꯭ꯂꯦꯛ ꯃꯅꯤꯗ ꯏꯀꯅꯃꯤꯛ ꯏꯟꯐꯣꯔꯁꯃꯦꯟꯒꯤ ꯃꯊꯧ ꯀꯩꯁꯨ ꯂꯩꯇꯦ꯫ ꯑꯗꯨꯅ ꯉꯁꯥꯏ ꯑꯩꯈꯣꯏꯒꯤ ꯏꯟꯀꯝ ꯇꯦꯛꯁ ꯗꯤꯄꯥꯔꯠꯃꯦꯟꯅ ꯗꯤꯃꯣꯅꯤꯇꯥꯏꯖꯦꯁꯟ ꯂꯥꯎꯊꯣꯛꯈ꯭ꯔꯕꯒꯤ ꯃꯇꯨꯡꯗ more than 650 red ꯇꯧꯈꯤꯑꯕ all over India. ꯑꯗꯒꯤ ꯑꯩꯈꯣꯏ ꯁꯅꯥꯒꯤ ꯂꯩꯔꯝꯃꯤꯕ ꯁꯅꯥ ꯌꯣꯟꯕꯁꯤꯡꯁꯤꯅ ꯃꯥꯒꯤ ꯀꯌꯥ ꯅꯣꯡꯃꯗ ꯃꯥꯏ ꯁꯅꯥ ꯀꯌꯥ ꯂꯩ, ꯀꯌꯥ ꯆꯠꯈꯤ, ꯅꯨꯡꯇꯤꯒꯤ ꯑꯩꯈꯣꯏꯒꯤ ꯍꯤꯁꯥꯕ ꯑꯃ ꯊꯝꯕꯁꯦ ꯍꯥꯟꯅ ꯂꯩꯔꯝꯗꯦ꯫ ꯗꯤꯃꯣꯅꯤꯇꯥꯏꯖꯦꯁꯟꯅ ꯃꯔꯝ ꯑꯣꯏꯔꯒ ꯃꯗꯨ ꯂꯩꯍꯜꯂꯛꯈꯤ꯫ ꯍꯧꯖꯤꯛ ꯁꯅꯥꯒꯤ ꯃꯃꯜ ꯗꯤꯃꯣꯅꯤꯇꯥꯏꯖꯦꯁꯟꯒꯤ ꯃꯇꯨꯡꯗ ꯇꯥꯔꯛꯏ, ꯑꯗꯒꯤ ꯔꯤꯌꯦꯜ ꯑꯗꯨꯗꯤ ꯒ꯭ꯂꯣꯕꯦꯜꯅꯦ, ꯑꯗꯨꯗꯤ ꯒ꯭ꯂꯣꯕꯦꯜꯅꯦ, ꯏꯟꯗꯤꯌꯥꯗ ꯅꯠꯇꯦ, ꯑꯗꯨꯗꯤ ꯒ꯭ꯂꯣꯕꯦꯜ ꯇ꯭ꯔꯦꯟꯅꯦ꯫ ꯇꯥꯔꯛꯏ꯫ ꯍꯥꯏꯗꯤ, not only for a country, it's a global trend ꯍꯥꯏꯕꯅꯤ꯫ ꯒꯣꯜ ꯄ꯭ꯔꯥꯏꯁ ꯍꯟꯊꯕꯗꯤ ꯏꯟꯗꯤꯌꯥꯒꯤ ꯅꯠꯇꯦ꯫ ꯃꯊꯪꯗ ꯑꯃꯨꯛ ꯂꯥꯛꯆꯒꯦ, ꯅꯨꯔꯨꯜ꯫ ꯌꯥꯏꯀꯣ? ꯃꯦꯟ ꯑꯣꯏꯅ ꯇꯥꯃꯣ ꯗꯦꯕꯇ ꯉꯁꯥꯏ ꯔꯤꯌꯦꯛꯁꯟ ꯇꯧꯕꯤꯅꯤꯡꯕ ꯃꯦꯟ ꯗꯦꯃꯣꯀ꯭ꯔꯦꯇꯤꯛ ꯅꯣꯔꯝꯁꯀꯤ ꯀꯔꯤꯒꯤ ꯃꯇꯥꯡꯗꯨꯃ, ꯑꯗꯨꯒ ꯄ꯭ꯂꯁ ꯇꯥꯃꯣ ꯔꯤꯌꯦꯛ ꯇꯧꯕꯤꯅꯤꯡꯕ, ꯍꯧꯖꯤꯛꯀꯤ ꯔꯤꯌꯦꯛ ꯇꯧꯕꯤꯅꯤꯡꯕ ꯍꯥꯟꯅ ꯇꯧꯕꯤꯔꯣ꯫ BJPꯒꯤ ꯁ꯭ꯄꯣꯛꯁ ꯄꯥꯔꯁꯟꯗ ꯑꯩꯅ ꯊꯝꯖꯔꯤꯕꯁꯦ, ꯍꯧꯖꯤꯛꯀꯤ ꯗꯤꯃꯣꯅꯤꯇꯥꯏꯖꯦꯁꯟꯁꯤꯅ ꯀꯩꯅꯣꯒꯤ ꯑꯟꯂꯣꯐꯨꯜ ꯑꯣꯔꯒꯅꯥꯏꯖꯦꯁꯟꯁꯤꯡꯒꯤ ꯑꯦꯛꯇꯤꯚꯤꯇꯤꯁꯤ ꯄꯨꯝꯅꯃꯛ ꯃꯨꯊꯠꯈ꯭ꯔꯦ ꯍꯥꯏꯕꯅꯆꯤꯡꯕꯗꯣ ꯀꯗꯥꯏꯗꯒꯤ ꯔꯤꯄꯣꯔꯠꯅꯣ ꯑꯗꯨꯕꯣ? ꯑꯗꯨꯝꯇ ꯊꯝꯕꯤꯒꯅꯤ ꯃꯌꯥꯝꯗ꯫ ꯃꯁꯤ ꯑꯩꯈꯣꯏꯒꯤ No, no, this is ꯌꯥꯝ ꯂꯨꯕ, ꯍꯣꯝꯅ ꯄꯤꯔꯤꯕ꯭ꯔꯥ, ꯀꯅꯥꯅ ꯄꯤꯔꯤꯕꯅꯣꯕ? ꯁ꯭ꯇꯣꯟ ꯄꯦꯜꯇꯔ ꯇꯧꯔꯝꯕꯗꯣ, ꯑꯦꯛꯖꯥꯝꯄꯜ ꯍꯥꯏꯕꯕꯨ ꯑꯗꯨꯗꯤ law and orderꯅꯤꯅꯦ꯫ ꯀꯥꯁꯃꯤꯔꯗ ꯁ꯭ꯇꯣꯟ ꯄꯦꯜꯇꯔ ꯇꯧꯔꯝꯕ, ꯁ꯭ꯀꯨꯜ ꯃꯩ ꯊꯥꯔꯝꯕ, ꯑꯗꯒꯤ ꯇꯦꯔꯣꯔꯤꯁ ꯅꯪ ꯔꯤꯄꯣꯔꯠ ꯑꯃ ꯄꯨꯊꯣꯔꯛꯑꯣꯕ, ꯔꯤꯄꯣꯔꯠ ꯑꯃ ꯄꯨꯊꯣꯔꯛꯑꯣꯕ꯫ ꯑꯦꯛꯇꯤꯚꯤꯇꯤꯁ ꯃꯈꯩ ꯍꯦꯟꯒꯠꯂꯝꯕ ꯃꯈꯩ꯫ ꯅꯪꯅ ꯍꯥꯏꯕ ꯌꯥꯔꯣꯏ, ꯔꯤꯄꯣꯔꯠ ꯑꯃ ꯄꯨꯊꯣꯔꯛꯑꯣꯕ꯫ ꯅꯨꯔꯨꯜꯅ ꯍꯥꯏꯕꯅ ꯌꯥꯔꯣꯏꯕ, ꯔꯤꯄꯣꯔꯠ ꯑꯃ ꯄꯨꯊꯣꯔꯛꯑꯣꯕ꯫ Economics times, economics times. No, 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 economic times ꯅꯠꯇꯦ, ꯔꯤꯄꯣꯔꯠ ꯑꯃ ꯄꯨꯊꯣꯔꯛꯑꯣ, ꯀꯝꯄꯤꯇꯦꯟ ꯑꯣꯊꯣꯔꯤꯇꯤꯒꯤ꯫ ꯕ꯭ꯂꯦꯛ ꯃꯅꯤꯁꯤꯡꯗꯣ ꯄꯝ ꯇꯧꯔꯀꯥꯟꯗ, ꯐꯟꯗꯤꯡ ꯇꯧꯔꯀꯥꯟꯗ ꯄꯥꯡꯊꯣꯛꯍꯜꯂꯝꯕ ꯑꯦꯛꯇꯤꯚꯤꯇꯤꯁ ꯃꯌꯥꯝꯁꯤꯡꯗꯣ ꯕ꯭ꯂꯦꯛ ꯃꯅꯤꯗꯨ ꯁ꯭ꯇꯣꯞ, ꯕ꯭ꯂꯣꯛ ꯇꯧꯔꯃꯤꯅ ꯍꯟꯊꯔꯛꯑꯦ ꯍꯥꯏꯕꯒꯤ ꯆꯥꯎꯔꯥꯛꯄ ꯈꯨꯗꯝꯗꯨꯅꯤ ꯉꯁꯥꯏ ꯅꯨꯔꯨꯜꯅ ꯍꯥꯏꯕꯤꯔꯤꯁꯦ꯫ ꯔꯤꯂꯤꯚꯦꯟ ꯑꯣꯏꯗꯦ, ꯃꯗꯨ ꯔꯤꯂꯤꯚꯦꯟ ꯑꯣꯏꯗꯦ꯫ ꯇꯥꯃꯣ, ꯃꯈꯥ ꯇꯥꯅꯤꯡꯕ ꯃꯈꯥ ꯇꯥꯕꯤꯌꯨ, ꯇꯥꯃꯣ꯫ ꯑꯗꯨꯅꯤ, ꯅꯪ ꯄ꯭ꯔꯨꯐ ꯑꯃ ꯄꯨꯊꯣꯛ ꯇꯥꯕꯅꯤ, ꯈꯟꯈꯣ ꯉꯥꯏꯍꯥꯛ, ꯁꯦꯀꯦꯟ ꯍꯥꯐꯇ ꯇꯧꯕꯁꯨ ꯌꯥꯅꯤ꯫ ꯍꯧꯖꯤꯛꯃꯛ ꯈꯟꯅꯔꯤꯉꯩ ꯃꯅꯨꯡꯗ ꯄꯨꯊꯣꯛꯄꯤꯗ꯭ꯔꯁꯨ ꯅꯨꯔꯨꯜꯅ ꯍꯌꯦꯡ ꯍꯥꯏꯈ꯭ꯔꯤꯕ, ꯀ꯭ꯂꯦꯝ ꯇꯧꯈ꯭ꯔꯤꯕ ꯋꯥꯐꯝꯁꯤꯡꯗꯣ ꯁꯤ ꯌꯥꯝ ꯕꯦꯛ ꯂꯨꯕ ꯑꯣꯏꯕ, ꯍꯥꯏꯗꯤ ꯁꯄꯣꯔꯠ ꯇꯧꯕ ꯌꯥꯕ, in case any kind of finding, ꯑꯗꯨꯒ ꯔꯤꯁꯔꯆ ꯇꯧꯕ ꯁ꯭ꯋꯥꯏꯗ ꯁꯨꯝ ꯂꯩꯔꯝꯒꯅꯤ꯫ ꯑꯗꯨꯋꯥꯏꯗꯨ ꯌꯥꯔꯒꯗꯤ ꯄꯨꯊꯣꯛꯄꯤꯔꯒꯗꯤ ꯍꯦꯟꯅ ꯉꯥꯡꯅꯕꯗꯨ ꯅꯨꯡꯉꯥꯏꯅꯤ꯫ ꯑꯗꯨꯒ ꯀꯩꯅꯣꯅꯤ ꯍꯥꯏꯕꯅꯤ, ꯇꯥꯃꯣ ꯗꯦꯕꯇ ꯃꯈꯥ ꯆꯠꯊꯕꯤꯌꯨ꯫ ꯑꯗꯨꯅ ꯑꯗꯨꯃꯥꯏꯅ ꯂꯩꯔꯦ꯫ ꯑꯗꯣ ꯑꯩꯈꯣꯏꯅ ꯍꯧꯖꯤꯛꯀꯤ ꯕ꯭ꯂꯦꯛ ꯗꯦ ꯍꯥꯏꯅ ꯇꯧꯔꯤꯁꯦ ꯄ꯭ꯔꯖꯥꯗ ꯑꯦꯋꯦꯔꯅꯦꯁ ꯑꯃ ꯗꯔꯀꯥꯔ ꯑꯣꯏ꯫ How much we have been deprived of transparency. And a well informed citizen ꯑꯃ ꯑꯣꯏꯗꯅ ꯑꯩꯈꯣꯏꯁꯨ ꯃꯃꯤ ꯁꯥꯃꯤꯗꯤ ꯈꯔ ꯐꯪꯕ ꯌꯥꯏꯅ, ꯔꯨꯝ ꯑꯃ ꯄꯤꯕ ꯌꯥꯏꯅ꯫ ꯅꯨꯄꯥ ꯑꯃꯒꯤ, ꯗꯤꯛꯇꯦꯇꯔ ꯑꯃꯒꯤ ꯐꯤꯡꯒꯔꯗ ꯑꯩꯈꯣꯏ ꯃꯌꯥꯝ ꯀ꯭ꯌꯨꯗ ꯂꯦꯞꯄ, ꯃꯥꯅ ꯍꯥꯏꯕꯒꯤ ꯃꯇꯨꯡ ꯏꯟꯅ ꯁꯦ ꯀꯩꯅꯣ ꯑꯣꯄꯣꯖꯤꯁꯟ, ꯀꯝꯕꯥꯏꯟ ꯑꯣꯄꯣꯖꯤꯁꯟꯒꯤ ꯇꯥꯔꯤꯛ 24ꯗ ꯐꯝꯕ ꯀꯩꯅꯣꯗ ꯍꯥꯏꯔꯤꯕꯁꯤꯅꯤ, ꯄ꯭ꯔꯦꯁ ꯀꯟꯐꯔꯦꯟꯁꯇ ꯍꯥꯏꯔꯤꯁꯤꯅꯤ, ꯁꯔꯗ ꯌꯥꯗꯕꯅꯦ, ꯗꯦꯔꯦꯛ ꯑꯣꯕ꯭ꯔꯥꯏꯟꯅꯦ, ꯑꯗꯨꯒ ꯒꯨꯂꯥꯝ ꯅꯕꯤ ꯑꯖꯥꯗꯅꯦ꯫ ꯅꯣꯠꯕꯟꯗꯤꯒꯤ ꯃꯇꯥꯡ ꯍꯥꯏꯕꯗꯤ ꯗꯤꯃꯣꯅꯦꯇꯥꯏꯖꯦꯁꯟ ꯃꯇꯥꯡꯗ ꯄ꯭ꯔꯥꯏꯝ ꯃꯤꯅꯤꯁꯇꯔꯒꯤ ꯗꯤꯁꯤꯖꯟꯁꯦ 135 ꯇꯥꯏꯝꯁ ꯆꯦꯟꯖ ꯇꯧꯋꯦꯅ ꯃꯤ ꯀ꯭ꯂꯦꯝ ꯇꯧꯔꯤꯕꯅꯦꯕ꯫ ꯀꯔꯤꯒꯤꯅꯣꯕ? ꯑꯗꯨꯅ ꯏꯜ ꯄ꯭ꯔꯦꯛꯇꯤꯁꯅꯦꯕ꯫ ꯑꯐꯕꯗꯤ ꯂꯣꯏ, ꯄ꯭ꯔꯤꯟꯁꯤꯄꯜꯗꯤ ꯂꯣꯏ ꯐꯖꯩ꯫ Most of the political principle ꯑꯌꯥꯝꯕ ꯂꯣꯏ ꯐꯖꯩ, ꯄ꯭ꯔꯦꯛꯇꯤꯁꯇ ꯁꯣꯏꯕ ꯉꯥꯛꯇꯅꯤ, ꯏꯝꯄ꯭ꯂꯤꯃꯦꯟꯇꯦꯁꯟ ꯁꯣꯏꯕ ꯉꯥꯛꯇꯅꯦꯕ꯫ ꯑꯗꯨꯒ ꯑꯁꯨꯛ ꯌꯥꯝꯅ ꯂꯨꯔꯕ ꯏꯟꯗꯤꯌꯥꯒꯤ ꯇꯥꯏꯃꯤꯡ ꯑꯁꯤꯗ ꯗꯤꯃꯣꯅꯦꯇꯥꯏꯖꯦꯁꯟ, ꯅꯦꯛꯁ GST꯫ ꯍꯧꯖꯤꯛ GST ꯃꯇꯦꯛ ꯑꯃꯇꯪ ꯂꯧꯁꯤꯟꯖꯒꯦꯕ꯫ GST ꯇꯥꯃꯣ, ꯕ꯭ꯔꯦꯛꯀꯤ ꯃꯇꯨꯡꯗ GST ꯄꯨꯔꯥ ꯂꯥꯛꯑꯁꯤ ꯇꯥꯃꯣ꯫ ꯑꯩ ꯃꯃꯥꯡꯒꯤꯁꯤ ꯄꯣꯏꯟ ꯑꯅꯤ ꯈꯛꯇ ꯂꯧꯒꯦ, ꯃꯗꯨ ꯑꯃꯨꯛ ꯐ꯭ꯔꯦꯁ ꯑꯞ ꯇꯧꯁꯦꯕ꯫ ꯍꯣꯏ, ꯍꯣꯏ꯫ ꯀꯩꯅꯣꯗ, ꯁꯨꯔꯠꯀꯤ ꯗꯥꯏꯃꯟ ꯀꯇꯔꯁꯀ ꯑꯗꯨꯒ ꯋꯤꯚꯔꯁꯀ ꯃꯌꯥꯝꯅ ꯂꯥꯟ ꯇꯧꯕꯗꯒꯤ GST ꯍꯧꯖꯤꯛ ꯀꯩꯅꯣ ꯇꯧꯔꯦꯕ, ꯔꯤꯚꯥꯏꯁ ꯇꯧꯔꯦꯕ, particularly in the small sector꯫ ꯁꯤ ꯃꯁꯥꯅ ꯐꯦꯚꯔꯤꯇꯤꯖꯝꯅꯦꯕ꯫ ꯑꯗꯣ ꯑꯇꯩꯅ ꯇꯧꯕꯗꯗꯤ, ꯑꯇꯩ ꯁꯤꯈ꯭ꯔꯤ ꯃꯌꯥꯝꯗꯨꯗꯤ ꯅꯣꯠꯕꯟꯗꯤꯗ ꯃꯣꯏꯒꯤ ꯌꯦꯡꯉꯒꯗꯤ ꯇꯧꯗꯦꯅ꯫ ꯒꯨꯖꯔꯥꯠꯀꯤ ꯈꯛ ꯊꯣꯛꯂꯛꯀꯥꯟꯗꯗꯤ ꯏꯂꯦꯛꯁꯟ ꯂꯩꯕꯅꯔ ꯈꯪꯗꯦ, ꯁꯝꯍꯥꯎ BJPꯁꯨ ꯑꯦꯃꯦꯟ ꯇꯧꯋꯦꯕ꯫ ꯑꯇꯩ ꯄꯣꯏꯟꯅꯦꯕ, ꯕ꯭ꯔꯦꯛꯀꯤ ꯃꯃꯥꯡꯒꯤ ꯄꯣꯏꯟꯅꯤꯀꯣ꯫ ꯑꯩ ꯃꯈꯥ ꯇꯥꯕ ꯀꯟꯇꯤꯅ꯭ꯌꯨ ꯇꯧꯖꯒꯦ꯫ ꯑꯗꯨꯒ ꯍꯣꯏ, ꯅꯣꯠ ꯀꯩꯅꯣꯁꯤ, ꯗꯤꯃꯣꯅꯤꯇꯥꯏꯖꯦꯁꯟꯁꯤ ꯂꯥꯎꯊꯣꯛꯄꯗ ꯁꯦꯀ꯭ꯔꯦꯁꯤ, ꯄ꯭ꯔꯥꯏꯚꯦꯁꯤ ꯄꯨꯝꯅꯃꯛ ꯗꯔꯀꯥꯔ ꯑꯣꯏ꯫ ꯑꯗꯨ ꯑꯣꯏꯔꯒꯁꯨ within the ambit of the Parliament ꯃꯦꯝꯕꯔꯁꯤꯡ ꯈꯟꯅꯕ, ꯃꯗꯨ ꯃꯌꯥꯝ ꯗꯤꯁꯀꯁ ꯇꯧꯕ ꯌꯥꯏꯑꯕ꯫ ꯂꯥꯎꯊꯣꯛꯇꯕꯅ ꯃꯔꯝ ꯑꯣꯏꯔꯒ ꯇꯨꯃꯤꯟꯅ ꯇꯧꯕꯅ, ꯁꯗꯟꯂꯤ ꯇꯧꯕꯁꯤꯅ ꯕ꯭ꯂꯦꯛ ꯃꯅꯤ ꯐꯥꯏ ꯍꯥꯏꯕꯒꯤ ꯄ꯭ꯔꯃꯥꯟ ꯀꯥꯏ ꯂꯩꯒꯦ? ꯍꯧꯖꯤꯛ ꯂꯩꯇ꯭ꯔꯦꯅ꯫ ꯑꯣꯀꯦ꯫ ꯍꯧꯖꯤꯛꯇꯅꯦ, ꯉꯁꯥꯏꯒꯤ ꯕ꯭ꯂꯦꯛ ꯗꯦ ꯀꯥꯏꯅ ꯑꯃꯨꯛ ꯑꯣꯕꯖꯥꯔꯕ ꯇꯧꯔꯒꯗꯤꯕ, ꯐꯦꯜ ꯑꯣꯏꯈꯤꯕꯗꯣ ꯗꯥꯏꯚꯔꯠ ꯇꯧꯅꯕ ꯄꯣꯠ ꯑꯃꯅꯦꯕ꯫ ꯁꯤꯒꯤ ꯕ꯭ꯂꯦꯛ ꯗꯦꯁꯦ ꯑꯣꯕꯖꯥꯔꯕ ꯇꯧꯔꯝꯃꯣꯏꯕ꯫ ꯍꯧꯖꯤꯛ ꯃꯔꯨꯑꯣꯏꯕ ꯁ꯭ꯇꯦꯠ ꯈꯔꯗ ꯏꯂꯦꯛꯁꯟ ꯂꯩꯔꯤꯗꯅ, ꯏꯂꯦꯛꯁꯟꯁꯦ ꯂꯩꯔꯝꯗ꯭ꯔꯕ, ꯕ꯭ꯂꯦꯛ ꯗꯦ ꯑꯣꯕꯖꯥꯔꯕ ꯇꯧꯔꯝꯃꯣꯏꯕ꯫ ꯕ꯭ꯂꯦꯛ ꯗꯦ ꯑꯣꯕꯖꯥꯔꯕ ꯇꯧꯔꯤꯗꯤ ꯀꯔꯤꯒꯤꯅꯣꯗ, ꯉꯁꯥꯏꯒꯤ ꯑꯦꯅꯤꯋꯦꯌꯔ ꯒ꯭ꯂꯣꯕꯦꯜ ꯇ꯭ꯔꯦꯟꯗ ꯉꯁꯥꯏꯒꯤ ꯗꯦꯃꯣꯀ꯭ꯔꯦꯁꯤ ꯆꯠꯄꯁꯤꯗ ꯈ꯭ꯋꯥꯏꯗꯒꯤ ꯋꯥꯅꯤꯡꯉꯥꯏ ꯑꯣꯏꯔꯤꯁꯦ ꯀꯔꯤꯅꯣꯗ, ꯏꯟꯀꯝꯕꯦꯟꯁꯤꯡꯁꯦ, ꯚꯣꯠ ꯀꯥꯔꯒ ꯁꯔꯀꯥꯔ ꯄꯥꯏꯕꯁꯤꯡꯁꯦ, ꯃꯈꯣꯏ ꯂꯣꯏꯅꯃꯛ ꯃꯦꯖꯔ ꯏꯁꯨꯗꯨ ꯑꯦꯗ꯭ꯔꯦꯁ ꯇꯧꯕꯒꯤ ꯃꯍꯨꯠꯇ ꯉꯥꯏꯍꯥꯛ ꯉꯥꯏꯍꯥꯛꯀꯤ ꯃꯆꯥ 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 ꯕ꯭ꯂꯦꯛ ꯗꯦ, ꯕ꯭ꯂꯦꯛ ꯗꯦ ꯇꯧꯕꯁꯤꯗ ꯁꯄꯣꯁ ꯏꯟꯗꯤꯌꯥ ꯆꯨꯝꯕ ꯕ꯭ꯂꯦꯛ ꯗꯦꯁꯦ ꯑꯣꯖꯥ ꯀꯩꯅꯣꯅꯤꯀꯣ ꯑꯣꯖꯥ, ꯕ꯭ꯂꯦꯛ ꯗꯦꯁꯤꯅ ꯀꯣꯡꯒ꯭ꯔꯦꯁꯅ ꯇꯧꯗꯣꯏꯅꯤ, ꯑꯗꯨꯒ ꯑꯦꯟꯇꯤ ꯅꯠꯇꯦꯅꯦ, ꯕ꯭ꯂꯦꯛ ꯃꯅꯤ ꯗꯦ, ꯑꯦꯟꯇꯤ ꯕ꯭ꯂꯦꯛ ꯃꯅꯤ ꯗꯦꯁꯦ, ꯑꯦꯟꯇꯤ ꯕ꯭ꯂꯦꯛ ꯃꯅꯤꯁꯦ ꯉꯁꯥꯏꯒꯤ ꯕ꯭ꯂꯦꯛꯀ ꯃꯔꯤ ꯂꯩꯅꯕ ꯇꯧꯔꯛꯏꯁꯦ, ꯃꯁꯤ ꯀꯃꯥꯏꯅ ꯇꯧꯒꯦ? ꯁꯄꯣꯁ ꯏꯟꯗꯤꯌꯥꯁꯤꯗ ꯌꯥꯝꯗꯕꯤꯗ ꯃꯤ ꯂꯥꯈ 10 ꯈꯛꯇꯅꯦ ꯈꯜꯂꯣꯅꯦ꯫ ꯃꯤ ꯂꯥꯈ 10ꯁꯤ they are wasting ꯅꯣꯡꯃꯗ ꯄꯨꯡ ꯑꯃꯃꯝ ꯈꯛꯇꯅꯦ ꯍꯥꯏꯔꯣ꯫ 1 ꯂꯥꯈꯁꯤ, 1 ꯑꯋꯥꯔꯁꯤ ꯃꯤ 10 ꯂꯥꯈꯁꯀꯤ, 1 ꯃꯤꯂꯤꯌꯟꯁꯤꯒꯤ ꯇꯥꯏꯝꯁ 1 ꯑꯋꯥꯔ, ꯃꯁꯤ 1 ꯃꯤꯂꯤꯌꯟ ꯇꯥꯏꯝꯁ ꯃꯥꯡꯗꯣꯏꯅꯦꯕ꯫ ꯑꯗꯨꯅ ꯉꯁꯥꯏꯒꯤ ꯂꯥꯛꯏꯕ ꯄꯣꯠꯇꯤ ꯉꯁꯥꯏ ꯇꯧꯈꯤꯕ ꯄꯥꯟꯗꯝꯗꯨ ꯐꯪꯗ꯭ꯔꯕꯅꯤꯅ, ꯗ ꯕꯦꯁ ꯋꯦ ꯏꯁ ꯑꯩꯈꯣꯏꯅ ꯇꯧꯈꯤꯗꯣ ꯑꯐꯕꯅꯤ, ꯑꯗꯨꯅ ꯐꯕ ꯗꯥꯏꯔꯦꯛꯁꯟꯗ ꯁꯤꯅ ꯁꯣꯔꯠ ꯇꯥꯔꯝ ꯄꯦꯟꯅꯤ, ꯑꯩꯈꯣꯏꯅ ꯂꯣꯡ ꯇꯥꯔꯝꯗ ꯀꯥꯟꯅꯗꯣꯏꯅꯤ ꯀꯥꯏꯅ ꯉꯁꯥꯏꯒꯤ ꯐꯦꯜ ꯑꯣꯏꯈꯤꯕꯗꯣ ꯀꯣꯚꯔ ꯑꯞ ꯇꯧꯔꯛꯅꯕ ꯇꯧꯕ ꯄꯣꯠꯅꯦꯕ꯫ Let us accept ꯗꯦꯃꯣꯀ꯭ꯔꯦꯁꯤꯗꯗꯤ, ꯑꯗꯨꯒ ꯂꯩꯕꯥꯛ ꯑꯃ ꯆꯥꯎꯈꯠꯄꯗꯗꯤ ꯐꯦꯜ ꯑꯣꯏꯈꯤꯕ ꯑꯦꯔꯤꯌꯥꯗꯨꯗ we have failed. Government should have the courage to accept a failure. ꯃꯗꯨꯗ ꯃꯈꯥꯗ ꯀꯃꯥꯏꯅ ꯆꯠꯈꯠꯀꯦ ꯍꯥꯏꯕꯗꯨꯗꯤ ꯃꯥꯒꯤ ꯑꯣꯕꯖꯦꯛꯇꯤꯚ, ꯕ꯭ꯂꯦꯛ ꯃꯅꯤ ꯃꯨꯠꯊꯠꯄ ꯍꯥꯏꯗꯨꯗꯤ ꯀꯟꯇ꯭ꯔꯣꯜ ꯇꯧꯕꯗꯤ ꯏꯁ ꯒꯨꯗ꯫ ꯃꯗꯨꯗꯤ ꯑꯩꯈꯣꯏ ꯌꯥꯏꯑꯕ꯫ ꯑꯗ ꯇꯧꯈ꯭ꯔꯤꯕ ꯄꯣꯠꯇꯨꯗꯤ ꯇꯥꯜꯂꯤꯕ ꯄꯥꯟꯗꯝꯗꯨ ꯐꯪꯈꯤꯗ꯭ꯔꯦ ꯍꯥꯏꯕꯗꯨꯗꯤ ꯑꯦꯛꯁꯦꯞ ꯇꯧꯕ, ꯃꯗꯨꯅ ꯃꯈꯥ ꯑꯃꯨꯛ ꯆꯠꯈꯠꯅꯕꯒꯤ ꯄꯣꯠ ꯑꯣꯏꯗꯣꯏꯅꯦꯕ꯫ ꯑꯗꯣ ꯀꯗꯥꯏ ꯀꯗꯥꯏꯗꯒꯤꯅꯣ ꯃꯔꯤ ꯂꯩꯅꯗꯕ ꯑꯥꯔꯒꯨꯃꯦꯟ ꯀꯌꯥꯝ ꯄꯥꯏꯗ ꯍꯥꯏꯖꯤꯜꯂꯒ, ꯒꯣꯜ ꯄ꯭ꯔꯥꯏꯁ ꯀꯥꯏꯅ ꯑꯩꯈꯣꯏꯒꯤ ꯕ꯭ꯂꯦꯛ ꯃꯅꯤꯒ ꯒꯣꯜ ꯄ꯭ꯔꯥꯏꯁꯅꯒ ꯁꯝꯖꯤꯟꯅꯗꯅ ꯀꯥꯏꯗ, ꯒꯣꯜ ꯄ꯭ꯔꯥꯏꯁ ꯍꯟꯊꯕꯗꯤ is a global trend. Gold price ꯍꯟꯊꯔꯗꯤ China is the reason. China is now the biggest trader in gold. It's not India. ꯑꯗꯨꯅ ꯄꯣꯠꯇꯨ ꯀꯔꯤꯅꯣ ꯍꯦꯛꯇ ꯍꯥꯏꯖꯤꯜꯂꯒ Let us accept the fact that demonetization has failed to deliver. ꯔꯤꯌꯦꯂꯤꯇꯤꯗꯤ ꯑꯗꯨꯅꯦꯕ꯫ ꯑꯣꯀꯦ꯫ ꯕ꯭ꯔꯦꯛ ꯑꯃꯇꯪ ꯂꯧꯖꯒꯦ, ꯑꯗꯨꯒ ꯅꯨꯔꯨꯜ ꯕ꯭ꯔꯦꯛꯀꯤ ꯃꯇꯨꯡꯗ ꯂꯥꯛꯄꯁꯦ, ꯅꯨꯔꯨꯜꯗ ꯂꯥꯛꯄꯁꯦ ꯕ꯭ꯔꯦꯛꯀꯤ ꯃꯇꯨꯡ ꯂꯥꯛꯆꯕ ꯇꯥꯏ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯟꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯅꯨꯔꯨꯜ, ꯃꯦꯟꯗꯤ ꯑꯩꯅ ꯉꯁꯥꯏꯒꯤ ꯍꯥꯞ, ꯑꯩꯈꯣꯏꯒꯤ ꯕ꯭ꯔꯦꯛꯀꯤ ꯃꯃꯥꯡꯁꯤꯃ ꯗꯤꯃꯣꯅꯦꯇꯥꯏꯖꯦꯁꯟ ꯑꯗꯨꯒ GSTꯁꯨ ꯈꯔ ꯑꯗꯨꯝ ꯈꯟꯅꯕꯗ ꯌꯥꯎꯒꯦ ꯍꯥꯏꯕꯒꯤ ꯄꯥꯟꯗꯝꯗꯨꯅꯤ ꯊꯝꯖꯔꯤꯁꯦ꯫ ꯑꯗꯨꯒ ꯕ꯭ꯔꯦꯛꯀꯤ ꯃꯇꯨꯡꯁꯦ ꯃꯔꯨꯑꯣꯏꯅ GST ꯂꯥꯛꯆꯒꯦ ꯇꯧꯕꯅꯤ꯫ ꯇꯧꯕꯇꯕꯨ ꯉꯁꯥꯏ ꯕ꯭ꯔꯦꯛꯀꯤ ꯃꯃꯥꯡꯗ ꯊꯝꯕꯤꯔꯛꯈꯤꯕ ꯃꯔꯨꯑꯣꯏꯅ ꯁꯣꯏ ꯍꯥꯏꯕꯗꯨꯝꯗꯤ, ꯌꯦꯁ, ꯐꯍꯟꯅꯤꯡꯕꯗꯒꯤ ꯇꯧꯕꯅꯤ, ꯏꯟ ꯄ꯭ꯔꯤꯟꯁꯤꯄꯜ ꯌꯥꯝ ꯐꯖꯩ꯫ ꯑꯗꯨꯒ ꯈꯔ ꯁꯣꯏꯕꯁꯤꯡꯁꯤꯗꯤ ꯑꯦꯗꯃꯤꯠ ꯇꯧꯕ, ꯑꯦꯛꯁꯦꯞ ꯇꯧꯕꯁꯨ ꯃꯊꯧ ꯇꯥꯅꯤ ꯍꯥꯏꯕ ꯋꯥꯐꯝ ꯑꯦꯛꯁꯄꯔꯠ ꯀꯩꯅꯣ ꯑꯇꯣꯞꯄꯁꯤꯡ ꯐꯣꯡꯗꯣꯛꯄꯁꯦ ꯀꯃꯥꯏꯅ ꯊꯝꯕꯤꯅꯤ? ꯍꯥꯏꯗꯤ ꯗꯤꯃꯣꯅꯦꯇꯥꯏꯖꯦꯁꯟ ꯐꯦꯜ ꯑꯣꯏ ꯍꯥꯏꯕꯁꯦ, ꯁꯤꯒꯤ ꯆꯞ ꯆꯥꯕ ꯄ꯭ꯔꯃꯥꯟꯁꯤ ꯀꯔꯤꯅꯣ ꯁꯤꯅ ꯑꯩꯅ ꯍꯪꯅꯤꯡꯉꯤꯁꯦ, ꯀꯗꯥꯏꯋꯥꯏꯗ ꯁꯣꯛꯄꯅꯣ ꯁꯤꯅ꯫ ꯍꯥꯏꯕꯗꯤ ꯋꯥꯔꯜ ꯕꯦꯡꯛꯇꯒꯤ ꯍꯧꯔꯒ ꯄ꯭ꯔꯤꯊꯤꯕꯤꯒꯤ ꯑꯆꯧ ꯑꯆꯧꯕ ꯑꯐꯥꯎ ꯑꯐꯥꯎꯕ ꯏꯀꯅꯃꯤꯁꯁꯤꯡꯅ ꯗꯤꯃꯣꯅꯦꯇꯥꯏꯖꯦꯁꯟꯁꯤ ꯑꯦꯄ꯭ꯔꯤꯁꯤꯌꯦꯠ ꯇꯧꯕꯇ ꯅꯠꯇꯅ, it is a substantial, remarkable reform that India is long pending ꯍꯥꯏꯕꯅꯦꯕ꯫ ꯑꯗꯨꯅ ꯁꯤꯗ ꯑꯩꯈꯣꯏꯒꯤ ꯗꯤꯃꯣꯅꯦꯇꯥꯏꯖꯦꯁꯟꯁꯤ ꯐꯦꯜ ꯑꯣꯏ ꯍꯥꯏꯔꯒꯗꯤ, ꯑꯦꯛꯖꯥꯝꯄꯜ, ꯍꯣꯏ, ꯕ꯭ꯔꯥꯏꯠ ꯁꯥꯏꯠ ꯑꯃꯒ, ꯄꯣꯠ ꯈꯨꯗꯤꯡꯃꯛꯀꯤ ꯕ꯭ꯔꯥꯏꯠ ꯁꯥꯏꯠ ꯑꯃꯒ ꯗꯥꯔꯛ ꯁꯥꯏꯠ ꯑꯃꯒ ꯂꯩꯒꯅꯤ꯫ ꯗꯥꯔꯛ ꯁꯥꯏꯠ ꯈꯖꯤꯛꯇꯪ ꯂꯩꯕꯗꯨꯗ ꯖꯁ ꯄꯣꯂꯤꯇꯤꯀꯦꯜ ꯏꯀ꯭ꯋꯦꯁꯟ ꯈꯔ ꯁ꯭ꯀꯣꯔ ꯇꯧꯍꯧꯗꯕ ꯌꯥꯗꯦ ꯍꯥꯏꯕꯒꯤ ꯄꯥꯟꯗꯝꯗ, ꯍꯥꯏꯕꯗ ꯄꯣꯂꯤꯇꯤꯀꯦꯜ ꯏꯀ꯭ꯋꯦꯁꯟ ꯈꯔ ꯁ꯭ꯀꯣꯔ ꯇꯧꯍꯧꯗꯕ ꯌꯥꯗꯦ ꯍꯥꯏꯕꯒꯤꯗꯃꯛꯇ ꯄꯣꯂꯤꯇꯤꯁꯥꯏꯁ ꯇꯧꯕꯗꯨꯅ ꯇꯣꯉꯥꯟꯕ ꯋꯥꯐꯝ ꯑꯃꯅꯤ꯫ ꯇꯣꯉꯥꯟꯕ ꯋꯥꯐꯝ ꯑꯃꯅꯤ꯫ ꯑꯗꯨ ꯅꯠꯇꯕꯗ ꯑꯩꯈꯣꯏꯒꯤ ꯀꯣꯃꯟ ꯃꯦꯟ꯫ ꯑꯣꯀꯦ, ꯗꯤꯃꯣꯅꯦꯇꯥꯏꯖꯦꯁꯟꯁꯤ BJP ꯁ꯭ꯇꯤꯜ ꯁ꯭ꯇꯦꯟ, ꯉꯁꯥꯏꯒꯤ ꯌꯥꯝꯅ ꯆꯞ ꯌꯨꯡꯅ ꯂꯦꯞꯄꯤ, ꯗꯤꯃꯣꯅꯦꯇꯥꯏꯖꯦꯁꯟꯁꯦ ꯇꯁꯦꯡꯕꯗꯤ ꯐꯦꯜ ꯑꯣꯏꯗꯦ ꯍꯥꯏꯕ ꯋꯥꯐꯝꯗꯨꯅꯤ꯫ ꯃꯔꯨꯑꯣꯏꯅ ꯑꯗꯒꯤ ꯅꯨꯔꯨꯜ, ꯑꯩꯅ ꯂꯥꯛꯆꯅꯤꯡꯕ GSTꯒꯤ ꯂꯥꯛꯆꯔꯒꯦ꯫ GSTꯒꯤꯁꯦ ꯀꯔꯤꯒꯨꯝꯕ ꯀꯥꯟꯗ GSTꯁꯦ ꯇꯧꯕꯒꯤꯗꯤ ꯕꯤꯜ, ꯃꯁꯤꯒꯤ ꯃꯨꯚꯃꯦꯟꯗꯤ, ꯃꯨꯚꯁꯤꯗꯤ ꯑꯣꯜꯔꯦꯗꯤ ꯍꯥꯟꯅ ꯀꯣꯡꯒ꯭ꯔꯦꯁ ꯂꯩꯔꯤꯉꯩꯗꯁꯨ ꯍꯧꯋꯤ꯫ ꯑꯗꯨꯒ ꯍꯟꯗꯛ BJP ꯂꯥꯛꯑꯀꯥꯟꯗ GST ꯑꯁꯤ ꯍꯣꯜ ꯅꯦꯁꯟ ꯆꯠꯅꯈ꯭ꯔꯦ, ꯋꯥꯟ ꯅꯦꯁꯟ ꯋꯥꯟ ꯇꯦꯛꯁꯀꯤ ꯋꯥꯐꯝꯁꯤꯃ꯫ ꯑꯗ ꯁ꯭ꯇꯤꯜ ꯁꯤꯁꯨ ꯀꯅꯥꯒꯨꯝꯕ ꯑꯦꯛꯁꯄꯔꯠ, ꯏꯚꯟ ꯁꯝꯇꯥꯏꯝꯁ, ꯏꯚꯟ BJPꯒꯤ ꯂꯤꯗꯔꯁꯨ ꯑꯗꯨꯝ ꯐꯥꯎꯏ, GST ꯑꯩꯈꯣꯏꯒꯤ ꯏꯝꯄ꯭ꯂꯤꯃꯦꯟꯇꯦꯁꯟ ꯇꯧꯕꯁꯦ, GST as a whole good, ꯑꯗꯨꯒ ꯏꯝꯄ꯭ꯂꯤꯃꯦꯟꯇꯦꯁꯟꯒꯤ ꯇꯥꯏꯃꯤꯡꯁꯦ ꯈꯤꯇꯪ ꯆꯥꯗꯦ ꯀꯥꯏꯅ ꯍꯥꯏꯕꯁꯨ ꯐꯤꯜ ꯇꯧꯅꯕꯁꯨ ꯌꯥꯎꯏ꯫ GSTꯒꯤ ꯇꯥꯏꯃꯤꯡꯁꯦ ꯆꯞ ꯆꯥꯅ ꯂꯧꯕꯤꯕ꯭ꯔꯥ? ꯑꯗꯨꯒ ꯁꯝꯍꯥꯎ GSTꯅ ꯃꯔꯝ ꯑꯣꯏꯔꯀꯥꯟꯗ amongst the business community, even among the manufacturer, ꯈꯤꯇꯪ ꯀꯟꯐ꯭ꯌꯨꯖꯟ ꯑꯃꯗꯤ ꯀ꯭ꯔꯤꯌꯦꯠ ꯇꯧꯕ ꯃꯥꯜꯂꯦ꯫ ꯀ꯭ꯔꯤꯌꯦꯁꯟꯁꯦ ꯉꯁꯥꯏꯒꯤ ꯏꯅꯤꯁꯤꯌꯦꯜ ꯁ꯭ꯇꯦꯖꯅ ꯀ꯭ꯔꯤꯌꯦꯠ ꯇꯧꯕ ꯖꯥꯠꯂꯥ, ꯅꯠꯇ꯭ꯔꯒ ꯂꯣꯡ ꯇꯥꯔꯝꯗ ꯁꯤꯁꯨ ꯐꯒꯗꯧꯕ ꯖꯥꯠꯂꯥ? GSTꯁꯤ ꯅꯣ ꯗꯥꯎꯠ ꯀꯪꯒ꯭ꯔꯦꯁꯀꯤ ꯄꯦꯔꯤꯌꯗꯇ ꯀꯪꯒ꯭ꯔꯦꯁꯅ ꯍꯧꯔꯝꯕꯅꯤ ꯍꯥꯏꯕꯗꯨ ꯀꯩꯁꯨ ꯀꯥꯏꯗꯦ꯫ ꯕꯠ ꯕꯤꯜ ꯄꯥꯁ ꯇꯧꯕ ꯉꯝꯗꯗꯅ ꯂꯩꯔꯝꯕꯗꯒꯤ ꯑꯩꯈꯣꯏꯒꯤ ꯅꯔꯦꯟꯗ꯭ꯔ ꯃꯣꯗꯤꯅ ꯂꯤꯗ ꯇꯧꯕ BJPꯒꯤ ꯒꯚꯔꯟꯃꯦꯟꯠꯁꯤꯅ GSTꯁꯤ ꯄꯥꯁ ꯇꯧꯔꯦ꯫ GSTꯁꯤꯒꯤ ꯄꯥꯟꯗꯝꯗꯤ ꯋꯥꯟ ꯅꯦꯁꯟ ꯋꯥꯟ ꯇꯦꯛꯁ ꯍꯥꯏꯕꯅꯤ꯫ ꯍꯥꯏꯕꯗꯤ ꯍꯥꯟꯅ ꯂꯩꯔꯝꯃꯤꯕ ꯃꯜꯇꯤꯄꯜ ꯇꯦꯛꯁ ꯁꯤꯁꯇꯦꯝꯗꯨ ꯂꯣꯏꯁꯤꯜꯂꯒ ꯇꯦꯛꯁ ꯑꯃꯈꯛꯇꯪ ꯆꯠꯅꯍꯟꯕ, ꯋꯥꯟ ꯅꯦꯁꯟ ꯋꯥꯟ ꯇꯦꯛꯁꯀꯤ ꯄꯥꯟꯗꯝꯗꯅꯤ꯫ ꯃꯁꯤ ꯌꯥꯝꯅ ꯅꯥꯁꯦꯟꯠ ꯁ꯭ꯇꯦꯖ ꯑꯣꯏꯔꯤ ꯍꯥꯏꯕ ꯇꯥꯔꯦ꯫ ꯍꯥꯏꯕꯗꯤ ꯗꯤꯁꯀꯁꯟꯗ ꯃꯄꯨꯡ ꯐꯥꯔꯣꯏ꯫ ꯃꯄꯨꯡ ꯐꯥꯔꯣꯏ ꯍꯥꯏꯕꯗꯤ ꯃꯁꯤꯒꯤ effect, side effect, just only ꯍꯧꯖꯤꯛꯇꯤ ꯍꯧꯔꯛꯄꯇ ꯉꯥꯏꯔꯤꯕꯅꯤꯅ ꯃꯁꯤꯒꯤ ꯄꯣꯠ ꯑꯃ, ꯕ꯭ꯔꯥꯏꯠ ꯁꯥꯏꯠ ꯑꯃꯁꯨ ꯂꯩꯒꯅꯤ꯫ ꯑꯩꯅ ꯉꯁꯥꯏ ꯍꯥꯏꯖꯈꯤꯕꯗꯣ, ꯕ꯭ꯔꯥꯏꯠ ꯁꯥꯏꯠ ꯑꯃꯒ ꯗꯥꯔꯛ ꯁꯥꯏꯠ ꯑꯃꯒ ꯂꯩꯒꯅꯤ꯫ ꯑꯗꯣ ꯍꯧꯖꯤꯛꯇꯤ ꯌꯥꯝ ꯁꯦꯡꯅ ꯍꯥꯏꯔꯀꯥꯟꯗ ꯃꯁꯤꯅ ꯇꯦꯛꯁ ꯍꯥꯟꯅ ꯄꯤꯔꯝꯗꯕ, ꯍꯥꯟꯅ ꯇ꯭ꯔꯛ ꯃꯈꯩꯁꯤ ꯇꯣꯜ ꯇꯦꯛꯁꯇ, ꯇꯣꯜ ꯒꯦꯠꯇ ꯇꯣꯜ ꯄꯤꯗꯕꯤꯗ ꯕꯥꯏꯄꯥꯁ ꯇꯧꯔꯝꯕ, ꯍꯥꯏꯗꯤ ꯂꯩꯔꯤꯕ ꯄꯩꯁꯥ ꯈꯔ ꯄꯤꯔꯝꯃꯒ, ꯕ꯭ꯔꯥꯏꯕ ꯈꯔ ꯇꯧꯔꯝꯃꯒ ꯂꯥꯟꯕꯒꯤ ꯆꯠꯅꯕꯤ, ꯍꯥꯏꯗꯤ ꯄꯣꯠ ꯍꯦꯟꯅ ꯄꯨꯔꯛꯑꯒ ꯇꯦꯛꯁ ꯏꯚꯦꯗꯔ ꯃꯌꯥꯝꯁꯤꯡꯗꯨ ꯇꯦꯛꯁꯇ ꯄꯨꯁꯜꯂꯅꯤ ꯍꯥꯏꯕ ꯋꯥꯐꯝꯗꯨꯅꯤ ꯏꯌꯥꯝꯕꯅ ꯊꯝꯕꯤꯔꯤꯁꯦ꯫ ꯇꯥꯃꯣ ꯗꯦꯕ꯭ꯔꯇ, ꯀꯔꯤꯒꯨꯝꯕ ꯀꯥꯟꯗ ꯀꯩꯅꯣꯝꯇ ꯅꯤꯡꯁꯤꯡꯖꯍꯧꯒꯦ꯫ ꯍꯣꯏ, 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 ꯌꯥꯏ, ꯂꯧꯕꯤꯌꯨ꯫ ꯈꯪꯅꯤꯡ ꯅꯤꯡꯁꯤꯡꯉꯛꯄ, ꯉꯁꯥꯏꯒꯤ ꯁꯣꯔꯠ ꯇꯥꯔꯝꯅꯤ, ꯂꯣꯡ ꯇꯥꯔꯝꯅꯤ, ꯑꯩꯈꯣꯏꯒꯤ ꯖꯣꯟ ꯃꯦꯅꯥꯔꯗ ꯀꯤꯟꯁ ꯍꯥꯏꯅ 20th ꯁꯦꯟꯆꯨꯔꯤꯒꯤ ꯈ꯭ꯋꯥꯏꯗꯒꯤ ꯐꯥꯎꯕ ꯏꯀꯣꯅꯣꯃꯤꯁ ꯑꯃꯅꯤ꯫ ꯋꯥꯔꯜꯁꯤ ꯀꯜꯂꯝꯃꯤꯁꯤ 20th ꯁꯦꯟꯆꯨꯔꯤꯗ ꯃꯥꯅꯦꯕ꯫ ꯃꯥꯅ ꯍꯥꯏꯔꯝꯕ, "In the long run, we are all dead." ꯀꯨꯏꯔꯀꯥꯟꯗ ꯐꯒꯠꯂꯛꯀꯅꯤ, ꯀꯨꯏꯔꯀꯥꯟꯗ ꯁꯤꯗꯕ ꯃꯤ ꯑꯝꯇ ꯂꯩꯇꯦ, ꯃꯤ ꯂꯣꯏ ꯁꯤ꯫ ꯑꯣꯀꯦ, ꯇꯥꯃꯣ ꯔꯣꯖꯥ, ꯂꯥꯛꯆꯅꯤꯡꯕꯁꯦ ꯃꯔꯨꯑꯣꯏꯅ GSTꯁꯦ ꯀꯣꯡꯒ꯭ꯔꯦꯁꯀꯤ ꯁꯥꯏꯠꯇꯩꯗꯤ GSTꯁꯦ ꯑꯇꯣꯞ ꯑꯇꯣꯞꯄ ꯃꯤꯡꯁꯨ ꯑꯗꯨꯝ ꯄꯤ, ꯏꯁꯝ ꯁꯝꯅ ꯍꯥꯏꯔꯀꯥꯟꯗ꯫ ꯑꯗꯣ ꯍꯧꯖꯤꯛꯄꯨꯗꯤ GSTꯗ ꯂꯥꯛꯆꯔꯦ꯫ ꯋꯥꯐꯝꯁꯦ ꯗꯤꯃꯣꯅꯤꯇꯥꯏꯖꯦꯁꯟꯒ GSTꯒꯁꯦ ꯇꯣꯔꯄꯦꯗꯣ ꯑꯅꯤꯅꯤ ꯍꯥꯏ ꯔꯥꯍꯨꯜ ꯒꯥꯟꯙꯤ ꯚꯥꯏꯁ ꯄ꯭ꯔꯁꯤꯗꯦꯟꯠꯅ ꯍꯥꯏꯕꯤꯕꯗꯗꯤ꯫ ꯑꯗꯨꯒ ꯀꯔꯤꯒꯨꯝꯕ ꯀꯥꯟꯗ ꯃꯁꯦ ꯃꯌꯥꯝꯗ ꯐꯤꯜ ꯇꯧꯔꯤꯁꯤꯅ ꯀꯣꯡꯒ꯭ꯔꯦꯁꯀꯤ ꯃꯇꯝꯗꯁꯨ GSTꯁꯤ ꯕꯤꯜ ꯄꯥꯁ ꯇꯧꯅꯕ ꯀꯟꯅ ꯍꯣꯠꯅꯔꯝꯃꯤ꯫ ꯑꯗꯨꯒ ꯍꯧꯖꯤꯛ GST ꯂꯥꯛꯑꯦ꯫ GST ꯂꯥꯛꯄ ꯀꯥꯟꯗ GSTꯁꯤ ꯑꯃꯨꯛ ꯈꯔ ꯑꯦꯒꯦꯟꯁ ꯂꯩꯔꯛꯄꯒꯤ ꯋꯥꯐꯝꯁꯦ ꯃꯇꯝ ꯆꯥꯗꯦ ꯍꯥꯏꯕꯒꯤ ꯄꯣꯠꯇꯨꯅ ꯃꯥꯡꯑꯣꯏꯅꯔꯒ ꯍꯥꯏꯕꯤꯕ꯭ꯔꯥ, ꯅꯠꯇ꯭ꯔꯒꯅ BJPꯅ ꯄꯥꯏꯔꯝꯃꯤꯅ, ꯑꯃꯅ ꯄꯥꯏꯔꯝꯃꯤꯅ, ꯍꯧꯖꯤꯛ ꯑꯣꯄꯣꯖꯤꯁꯟ ꯂꯩꯔꯝꯃꯤꯅ ꯍꯦꯛꯇ ꯂꯥꯎꯁꯤ ꯍꯥꯏꯕ ꯋꯥꯐꯝꯗꯨꯔꯥ, ꯇꯥꯃꯣ ꯀꯃꯥꯏꯅ ꯊꯝꯕꯤꯅꯤꯡꯉꯤ? ꯀꯣꯡꯒ꯭ꯔꯦꯁꯀꯤ ꯃꯇꯝꯗꯗꯤ ꯗꯤꯃꯣꯅꯤꯇꯥꯏꯖꯦꯁꯟꯒꯤ ꯋꯥꯁꯤ ꯁꯨꯡꯂꯩ ꯂꯩꯇꯦꯕ꯫ GST, ꯇꯥꯃꯣ, ꯄꯥꯔꯇꯤꯀꯨꯂꯔ꯫ ꯅꯠꯇꯦ, GSTꯁꯦ ꯗꯤꯃꯣꯅꯤꯇꯥꯏꯖꯦꯁꯟꯗꯨ ꯇꯧꯗ꯭ꯔꯤꯉꯩꯗ ꯑꯗꯨꯝ ꯇꯧꯕ ꯑꯣꯏꯔꯝꯃꯒꯗꯤ ꯌꯥꯏꯑꯕ, ꯁꯔꯚꯥꯏꯚ ꯇꯧ ꯉꯝꯅꯦꯕ꯫ ꯗꯤꯃꯣꯅꯤꯇꯥꯏꯖꯦꯁꯟꯅ ꯀꯦꯁ ꯐ꯭ꯂꯣ ꯃꯌꯥꯝ ꯑꯃ ꯗꯤꯁꯇꯔꯕ ꯇꯧꯗꯅ ꯂꯣꯏꯅ ꯑꯩꯈꯣꯏꯒꯤ ꯀꯔꯤ ꯍꯥꯏꯇꯥꯔꯦ, ꯗꯤꯁꯂꯣꯀꯦꯇꯦꯠ ꯑꯣꯏꯔꯀꯥꯟꯗ ꯑꯃꯨꯛ GST ꯑꯃꯨꯛ ꯏꯟꯖꯜ, GSTꯁꯤꯁꯨ ꯑꯦꯅꯣꯃꯦꯂꯤꯁ ꯃꯌꯥꯝ ꯑꯃ ꯂꯩꯕꯗꯨꯅꯤ ꯍꯧꯖꯤꯛ ꯃꯌꯥꯝ ꯑꯃ ꯇꯧꯔꯤ, ꯄꯣꯠ ꯆꯤꯡꯉꯝꯅꯗꯅ ꯂꯩꯔꯤꯁꯦ꯫ ꯑꯗꯨꯅ ꯑꯃꯨꯛ ꯀꯩꯅꯣꯁꯨ, ꯄꯣꯠ ꯇꯥꯡꯈꯠꯄꯁꯨ ꯑꯃꯨꯛ ꯍꯦꯜꯍꯜꯂꯦꯕ, ꯄ꯭ꯔꯥꯏꯁ ꯏꯟꯐ꯭ꯂꯦꯁꯟꯁꯨ ꯑꯃꯨꯛ ꯍꯦꯜꯍꯜꯂꯦꯕ꯫ ꯑꯗꯨꯅ GSTꯒꯤ ꯄꯣꯠꯁꯦ ꯃꯇꯝ ꯈꯤꯇꯪ ꯉꯥꯏꯔꯒ ꯇꯧꯔꯝꯃꯒꯗꯤ ꯑꯗꯨꯁꯨ ꯃꯥꯒꯤ, ꯀꯔꯤ ꯍꯥꯏꯇꯥꯔꯦ, ꯌꯥꯕ ꯃꯑꯣꯡꯗ ꯄꯥꯔꯠ ꯕꯥꯏ ꯄꯥꯔꯠ ꯇꯧꯔꯝꯕꯁꯨ ꯌꯥꯏꯅ꯫ ꯑꯗꯨꯁꯨ ꯑꯗꯨꯝ ꯌꯥꯏ, ꯃꯊꯪ ꯃꯊꯪ ꯍꯥꯞꯀꯠꯂꯛꯄꯁꯨ ꯌꯥꯏꯑꯕ꯫ ꯑꯗꯨ ꯅꯠꯇꯕꯤꯗ ꯍꯦꯛꯇ ꯑꯦꯠ ꯋꯥꯟ ꯕ꯭ꯂꯣꯗ ꯗꯤꯃꯣꯅꯤꯇꯥꯏꯖꯦꯁꯟ ꯅꯪꯍꯧꯔꯗꯤ ꯃꯇꯥꯡ ꯑꯃꯨꯛ GSTꯁꯨ ꯍꯥꯞꯆꯜꯂꯦ꯫ ꯍꯧꯖꯤꯛ ꯏꯀꯣꯅꯣꯃꯤꯗꯤ ꯀꯣꯂꯥꯞꯁ ꯇꯥꯔꯦ, ꯑꯣꯜꯃꯣꯁ ꯀꯣꯂꯥꯞꯁꯅꯤ꯫ 2%, 2%ꯗꯤ ꯑꯩ ꯑꯣꯖꯥ ꯑꯃꯗ ꯊꯝꯖꯔꯤ, 2% drop in growth rate in GDPꯗ, ꯏꯀꯣꯅꯣꯃꯤꯗ in value money rupee ꯇꯥꯔꯝꯗ ꯀꯌꯥꯝ ꯁꯣꯛꯑꯝꯒꯗꯒꯦ? ꯌꯥꯝ ꯁꯣꯛꯑꯝꯕꯅꯦꯕ꯫ ꯑꯗꯨꯗꯤ ꯑꯣꯖꯥ ꯑꯃꯅ ꯃꯔꯛ GST support ꯇꯧꯗꯕ ꯅꯠꯇꯦ꯫ No, no, no. Demonetisation ꯇꯧꯔꯝꯗꯕ ꯇꯥꯔꯒꯗꯤ GST ꯑꯗꯨꯝ ꯏꯁꯝ ꯁꯝꯅ ꯑꯗꯨꯝ ꯌꯥꯔꯝꯃꯗꯧꯅꯤ, ꯏꯁꯝ ꯁꯝꯅ Congress is the architect of GST. Okay, ꯑꯗꯨꯒ ꯗꯤꯃꯣꯅꯤꯇꯥꯏꯖꯦꯁꯟꯗꯨꯅ ꯑꯣꯜꯔꯦꯗꯤ ꯁꯐꯔ ꯇꯧ ꯂꯩꯕꯗꯨꯗ GST ꯑꯃꯨꯛ ꯄꯨꯁꯤꯜꯂꯛꯄꯗꯨ ꯃꯇꯥꯡ ꯆꯥꯗꯦ ꯍꯥꯏꯕꯅꯦ꯫ ꯑꯣꯄꯔꯦꯁꯟ ꯃꯊꯪꯗ ꯑꯣꯖꯥ ꯑꯃꯔ ꯃꯁꯤ ꯑꯝꯇꯪ, ꯍꯣꯏ꯫ ꯄ꯭ꯔꯤꯟꯁꯤꯄꯜ ꯑꯃ ꯍꯥꯏꯖꯒꯦ꯫ ꯍꯣꯏ꯫ ꯇꯦꯛꯁꯁꯤ ꯄ꯭ꯔꯤꯊꯤꯕꯤꯒꯤ ꯂꯩꯕꯥꯛ ꯈꯨꯗꯤꯡꯃꯛꯅ ꯇꯥꯟꯅꯔꯤꯁꯦ, ꯇꯦꯛꯁꯁꯤ ꯂꯥꯏꯊꯣꯛꯍꯟꯕꯁꯤꯅꯦꯕ, ꯆꯝꯊꯣꯛꯍꯟꯕꯁꯤꯅꯦꯕ꯫ ꯑꯗ GSTꯒꯤ ꯄ꯭ꯔꯤꯟꯁꯤꯄꯜꯁꯨ ꯑꯗꯨꯅꯦꯕ꯫ ꯏꯟ ꯄ꯭ꯔꯤꯟꯁꯤꯄꯜꯁꯦ ꯋꯟꯗꯔꯐꯨꯜ꯫ ꯑꯗ GSTꯁꯤ ꯏꯟꯗꯤꯌꯥꯒꯨꯝꯕ, ꯆꯨꯝꯅ ꯁꯤꯡꯒꯥꯄꯨꯔꯒꯨꯝꯕ ꯁꯤꯇꯤ ꯁ꯭ꯇꯦꯠ ꯑꯃꯗ, ꯍꯣꯡꯀꯣꯡꯒꯨꯝꯕ ꯑꯃꯗ ꯇꯧꯕꯗꯤ ꯂꯥꯏꯌꯦꯕ꯫ ꯏꯟꯗꯤꯌꯥꯗꯗꯤ ꯃꯗꯨ ꯇꯧꯅꯅꯕ ꯍꯣꯠꯅꯕꯗ ꯑꯩꯈꯣꯏ ꯌꯥꯝꯗ꯭ꯔꯕꯗ ꯃꯇꯝ ꯈꯔ ꯁꯥꯡꯅ ꯑꯩꯈꯣꯏ ꯄ꯭ꯔꯤꯄꯦꯌꯔ ꯇꯧꯕ ꯑꯃ ꯆꯪꯉꯦꯕ꯫ ꯁꯄꯣꯁ ꯍꯧꯖꯤꯛꯃꯛꯇꯗ ꯄ꯭ꯔꯤꯊꯤꯕꯤꯒꯤ ꯑꯦꯅꯤꯋꯦꯌꯔ ꯂꯥꯛꯏꯕ ꯄꯣꯠꯇꯤ ꯉꯁꯥꯏꯒꯤ ꯏꯅꯣꯚꯦꯁꯟ ꯍꯥꯏꯔꯦ, ꯀꯟꯅ ꯍꯧꯖꯤꯛ ꯑꯦꯝꯐꯦꯁꯥꯏꯖ ꯇꯧꯔꯤꯕ ꯏꯅꯣꯚꯦꯁꯟ ꯍꯥꯏꯕ ꯄꯣꯠꯁꯤ corporate tax discourages innovation ꯍꯥꯏꯕ ꯂꯥꯇꯦꯁ ꯔꯤꯁꯔꯆꯇ ꯊꯣꯛꯂꯛꯏꯁꯦ꯫ ꯑꯗ GSTꯁꯦ ꯇꯧꯒꯦ ꯍꯥꯏꯔꯦ, ꯆꯝꯊꯣꯛꯍꯟꯕ ꯍꯥꯏꯕꯅꯦ, ꯇꯦꯛꯁꯁꯦ ꯆꯝꯊꯣꯛꯍꯟꯕ ꯍꯥꯏꯕꯅꯦꯕ꯫ ꯆꯝꯊꯣꯛꯍꯜꯂꯒꯗꯤ ꯃꯤꯆꯝ ꯑꯃꯅꯁꯨ ꯏꯔꯥꯏ ꯂꯥꯏꯅ ꯈꯪꯕ ꯇꯦꯛꯁ ꯑꯃ ꯑꯣꯏꯍꯟꯕ ꯍꯥꯏꯕꯅꯦꯕ꯫ ꯑꯗ ꯃꯁꯤ ꯇꯧꯕ ꯀꯥꯟꯗ ꯑꯩꯈꯣꯏꯅ ꯃꯥꯒꯤ ꯁ꯭ꯇ꯭ꯔꯛꯆꯔ ꯑꯃ ꯆꯪꯉꯦꯕ꯫ ꯑꯗ ꯑꯩꯈꯣꯏ ꯁ꯭ꯇ꯭ꯔꯛꯆꯔꯗꯤ ꯂꯩꯇꯦꯕ꯫ ꯑꯩꯈꯣꯏ ꯁ꯭ꯇ꯭ꯔꯛꯆꯔꯗꯤ ꯂꯩꯇꯦꯕ꯫ ꯁꯄꯣꯁ ꯀꯔꯕꯥꯔ ꯃꯆꯥ ꯃꯆꯥ ꯇꯧꯕꯁꯤꯡꯗꯨꯁꯨ ꯃꯥ ꯀ꯭ꯋꯥꯔꯇꯔꯂꯤ ꯔꯤꯄꯣꯔꯠ ꯇꯧ ꯍꯥꯏꯔꯦ꯫ ꯀ꯭ꯋꯥꯔꯇꯔꯂꯤ ꯔꯤꯄꯣꯔꯠꯅꯦꯕ ꯃꯥꯅ ꯔꯤꯇꯔꯟ ꯐꯥꯏꯜ ꯇꯧꯗꯣꯏꯁꯦ, ꯃꯥꯅ ꯇꯧꯔꯤ ꯕꯤꯖꯤꯅꯦꯁꯁꯤꯒꯤ꯫ ꯀ꯭ꯋꯥꯔꯇꯔꯂꯤ ꯔꯤꯇꯔꯟ ꯐꯥꯏꯜ ꯇꯧꯕꯁꯤꯗ ꯃꯥ ꯑꯩꯈꯣꯏꯒꯤꯁꯤꯗ ꯃꯩꯒ, ꯉꯁꯥꯏꯒꯤ ꯀꯝꯄ꯭ꯌꯨꯇꯔꯒ ITꯒ ꯂꯩꯔꯤꯕ ꯐꯤꯕꯝꯁꯤꯗ ꯉꯁꯥꯏꯒꯤ ꯄꯥꯟ ꯋꯥꯂꯥꯗꯨꯅ ꯅꯠꯇ꯭ꯔꯒ ꯂꯩꯀꯥꯏꯗ ꯐꯝꯃꯤꯕ ꯗꯨꯀꯥꯟ ꯐꯝꯃꯤꯕꯗꯨꯅ ꯀꯃꯥꯏꯅ ꯇꯧꯗꯣꯔꯤꯒꯦꯕ? ꯕ꯭ꯂꯦꯛ ꯃꯅꯤ ꯊꯣꯛꯂꯒꯅ ꯄꯣꯠ ꯑꯣꯏꯗꯣꯏꯅꯤꯀꯣ ꯃꯗꯨꯗ꯫ ꯉꯁꯥꯏꯒꯤ ꯕ꯭ꯂꯦꯛ ꯃꯅꯤ ꯀꯟꯇ꯭ꯔꯣꯜ ꯇꯧꯅꯤ, ꯀꯟꯇ꯭ꯔꯣꯜ ꯇꯧꯅꯤ, GST ꯏꯠꯁꯦꯜꯐ ꯕ꯭ꯂꯦꯛ ꯃꯅꯤ ꯊꯣꯛꯂꯛꯅꯕ ꯃꯆꯥꯛ ꯑꯣꯏꯔꯛꯀꯅꯦꯕ꯫ ꯎꯄꯥꯏ ꯂꯩꯇ꯭ꯔꯦ, ꯑꯩꯈꯣꯏꯁꯨ ꯇꯧꯗ ꯌꯥꯗ꯭ꯔꯦ, ꯇꯧꯗ ꯌꯥꯗ꯭ꯔꯦ ꯇꯧꯔꯦꯅ ꯑꯗꯨꯝ ꯇꯧꯔꯒ ꯀꯅꯥꯅ ꯃꯗꯨꯒꯤ ꯁ꯭ꯇ꯭ꯔꯛꯆꯔ ꯂꯩꯔꯒ ꯏꯟꯗꯤꯌꯥꯗ ꯀꯔꯕꯥꯔ ꯇꯧꯔꯤꯕ ꯃꯤ ꯈꯨꯗꯤꯡꯃꯛꯅ ꯃꯥꯒꯤ ꯀ꯭ꯋꯥꯔꯇꯔꯂꯤ ꯔꯤꯇꯔꯟ ꯐꯥꯏꯜ ꯇꯧꯅꯅꯕ, GST file ꯇꯧꯅꯕ ꯐꯦꯁꯤꯂꯤꯇꯤꯁꯦ ꯏꯟꯗꯤꯌꯥꯗ ꯀꯗꯥꯏꯗ ꯂꯩꯔꯒꯦꯕ? ꯑꯗꯨꯒꯤ ꯅꯝꯕꯔ 1, GST ꯇꯧꯒꯦ ꯍꯥꯏꯔꯒꯗꯤ ꯃꯥꯒꯤ ꯄꯣꯠꯁꯤ ꯍꯧꯖꯤꯛꯇꯤ ꯃꯌꯥꯝ ꯑꯃ ꯂꯩꯔꯦꯅ, ꯔꯦꯠꯁꯤ ꯌꯥꯝꯅ ꯑꯦꯅꯤꯕꯣꯗꯤ ꯄꯣꯠ ꯃꯌꯥꯝꯁꯦ ꯀ꯭ꯂꯥꯁꯤꯐꯤꯀꯦꯁꯟꯁꯦ ꯃꯁꯤꯡ ꯌꯥꯝꯍꯟꯗꯕꯤꯗ ꯀ꯭ꯂꯕꯤꯡ ꯇꯧꯔꯒ ꯀ꯭ꯂꯁꯇꯔ ꯀ꯭ꯂꯁꯇꯔ ꯁꯦꯝꯃꯒ ꯁꯤꯒꯅ ꯁꯤ, ꯁꯤꯒꯅ ꯁꯤ꯫ ꯍꯧꯖꯤꯛꯇꯤ ꯀꯔꯝꯕ ꯄꯣꯠꯁꯤ ꯀꯔꯝꯕ ꯔꯦꯠꯇ ꯄꯥꯜꯂꯤꯒꯦ ꯊꯤꯕ ꯐꯥꯎ ꯄ꯭ꯔꯣꯕ꯭ꯂꯦꯝ ꯑꯃꯅꯦꯕ꯫ ꯑꯗ ꯔꯦꯠꯇꯨꯁꯨ ꯃꯇꯝ ꯃꯇꯝꯒꯤ ꯔꯤꯚꯥꯏꯁ ꯇꯧꯔꯦꯕ꯫ ꯑꯗ ꯂꯥꯇꯦꯁꯇꯗꯤ ꯉꯁꯥꯏꯒꯤ ꯂꯧ ꯎꯕꯗ ꯁꯤꯖꯤꯟꯅꯅꯕ ꯇ꯭ꯔꯦꯛꯇꯔ ꯐꯥꯎꯕ ꯈꯔ ꯅꯦꯝꯃꯝꯕꯗ ꯑꯋꯥꯡꯕꯗ 28ꯇ ꯆꯤꯡꯈꯠꯈ꯭ꯔꯦ ꯀꯥꯏ꯫ ꯑꯗꯨ ꯀꯔꯤꯅꯣ ꯒ꯭ꯌꯥꯟ ꯃꯦꯟ ꯑꯃ ꯇꯥꯗꯦꯕ꯫ ꯁꯕꯖꯦꯛꯇꯨ ꯑꯩꯈꯣꯏ ꯇꯝꯖꯔꯨꯕꯅꯤꯅ ꯌꯥꯝꯅ ꯂꯥꯏꯅ ꯈꯪꯒꯗ꯭ꯔꯅ ꯈꯜꯂꯨꯕꯁꯦ ꯑꯩꯈꯣꯏ ꯐꯥꯎꯕ ꯀꯟꯐ꯭ꯌꯨꯁ ꯆꯠꯂꯦꯕ꯫ ꯑꯗ ꯑꯩꯈꯣꯏꯅ ꯀꯟꯐ꯭ꯌꯨꯁ ꯆꯃꯝꯅꯔꯕ ꯄꯣꯛꯑꯕ ꯄꯣꯠꯁꯦ ꯉꯁꯥꯏ ꯀꯃꯟ ꯃꯦꯟꯗꯨꯅ ꯀꯃꯥꯏꯅ ꯍꯦꯟꯗꯜ ꯇꯧꯒꯗꯒꯦꯕ? ꯑꯗꯣ GSTꯒꯨꯝꯕ ꯄꯣꯠꯁꯤꯗꯤ ꯗꯤꯃꯣꯅꯤꯇꯥꯏꯖꯦꯁꯟꯒ ꯈꯦꯠꯅꯩꯌꯦꯕ꯫ ꯗꯤꯃꯣꯅꯤꯇꯥꯏꯖꯦꯁꯟꯗꯨ ꯉꯁꯥꯏꯒꯤ in the interest of the nation, ꯉꯁꯥꯏꯒꯤ ꯃꯌꯥꯝ ꯂꯣꯏꯅ ꯇꯥꯟꯅꯔꯒꯗꯤ ꯐꯦꯜ ꯑꯣꯏꯕ ꯌꯥꯕꯅꯤꯅ, ꯗꯤꯃꯣꯅꯤꯇꯥꯏꯖꯦꯁꯟꯗꯨꯗꯤ ꯂꯣꯟꯅ ꯇꯧꯕ ꯌꯥꯏꯑꯕ꯫ ꯑꯗꯨꯒ GSTꯁꯦ ꯂꯣꯟꯅ ꯇꯧꯕ ꯍꯨꯔꯥꯟꯕ ꯊꯕꯛ ꯅꯠꯇꯦꯕ, ꯂꯣꯏꯅꯃꯛꯀꯤꯅꯦꯕ꯫ ꯑꯗꯣ ꯂꯣꯏꯅꯃꯛꯀꯤ ꯇꯧꯕ ꯍꯥꯏꯁꯤꯗꯤ ꯂꯣꯏꯅꯃꯛꯇꯨꯅ ꯁꯤꯖꯤꯟꯅꯕ ꯌꯥꯕ ꯁ꯭ꯇ꯭ꯔꯛꯆꯔ ꯑꯃ ꯑꯩꯈꯣꯏ ꯍꯥꯟꯅ ꯂꯩꯕ ꯑꯃ ꯆꯪꯉꯦꯕ꯫ ꯁ꯭ꯇ꯭ꯔꯛꯆꯔꯗꯨ ꯌꯥꯎꯅ GST ꯆꯠꯅꯔꯗꯤ ꯇꯣꯛ ꯂꯥꯎ ꯇꯧꯔꯦ꯫ ꯑꯗꯣ ꯍꯧꯖꯤꯛ ꯑꯦꯕꯁꯣꯂꯨꯠ ꯀꯟꯐ꯭ꯌꯨꯖꯟ꯫ ꯏꯟꯗꯤꯌꯥꯗ ꯕꯤꯖꯤꯅꯦꯁ ꯍꯧꯖꯤꯛ ꯗꯤꯀ꯭ꯂꯥꯏꯟꯅꯤ ꯀꯩꯅꯣ꯫ ꯃꯦꯅꯨꯐꯦꯛꯆꯔꯤꯡ ꯏꯟꯗꯤꯀꯦꯇꯔ ꯗꯤꯀ꯭ꯂꯥꯏꯟꯅꯤ, ꯕꯤꯖꯤꯅꯦꯁ ꯗꯤꯀ꯭ꯂꯥꯏꯟꯅꯤ꯫ ꯀꯅꯥꯒꯤ ꯋꯥꯔꯜ ꯕꯦꯡꯛ ꯔꯤꯄꯣꯔꯠꯅ ꯏꯟꯗꯤꯌꯥꯒꯤ ꯒ꯭ꯔꯣꯊ ꯔꯦꯠ ꯆꯤꯡꯈꯠ ꯌꯥꯄꯣꯟꯇꯦꯕ꯫ ꯑꯗꯨꯅ ꯄꯣꯠꯁꯤ ꯀꯔꯣꯝꯗꯅꯣ ꯀꯗꯥꯏꯗꯅꯣ? ꯑꯗ ꯇꯧꯒꯦ ꯍꯥꯏꯔꯤꯕ ꯄꯣꯠꯇꯨꯗꯤ ꯏꯟ ꯄ꯭ꯔꯤꯟꯁꯤꯄꯜꯗꯤ ꯐꯩꯌꯦꯕ꯫ ꯑꯗ ꯑꯅꯤꯃꯛꯁꯦ, ꯗꯤꯃꯣꯅꯤꯇꯥꯏꯖꯦꯁꯟ ꯏꯟ ꯄ꯭ꯔꯤꯟꯁꯤꯄꯜ ꯐꯩ, GSTꯁꯨ ꯏꯟ ꯄ꯭ꯔꯤꯟꯁꯤꯄꯜ ꯐꯩ꯫ ꯑꯗꯨꯒ ꯏꯝꯄ꯭ꯂꯤꯃꯦꯟꯇꯦꯁꯟꯗꯗꯤ ꯉꯁꯥꯏꯒꯤ ꯍꯣꯝꯋꯥꯔꯛ ꯌꯥꯎꯗꯅ ꯂꯣꯏ ꯇꯧꯋꯦꯕ꯫ ꯑꯗꯨꯗꯅꯦ ꯄ꯭ꯔꯣꯕ꯭ꯂꯦꯝ ꯂꯥꯛꯏꯁꯦ꯫ ꯑꯣꯀꯦ, ꯑꯣꯀꯦ꯫ ꯅꯨꯔꯨꯜ, ꯊꯝꯕꯤꯔꯤꯕ ꯋꯥꯐꯝ ꯃꯌꯥꯝꯁꯤꯡꯁꯦ ꯁꯨꯝ ꯄꯨꯁꯤꯜꯂꯀꯥꯟꯗ, ꯃꯔꯨꯑꯣꯏꯅ GSTꯕꯨ ꯑꯣꯏꯔꯣ, ꯗꯤꯃꯣꯅꯤꯇꯥꯏꯖꯦꯁꯟꯕꯨ ꯑꯣꯏꯔꯣ, ꯄ꯭ꯔꯤꯟꯁꯤꯄꯜꯗꯤ ꯌꯥꯝ ꯐꯖꯩ, ꯑꯗꯨꯒ ꯃꯁꯤ ꯏꯝꯄ꯭ꯂꯤꯃꯦꯟꯇꯦꯁꯟꯁꯤ ꯈꯤꯇꯪ ꯍꯣꯝꯋꯥꯔꯛ ꯈꯔ, ꯂꯦꯛ ꯑꯣꯐ ꯍꯣꯝꯋꯥꯔꯛꯀꯤ ꯐꯤꯕꯝꯗꯨꯅꯤ ꯇꯥꯔꯤꯕ ꯋꯥꯐꯝꯁꯤꯡꯁꯦ ꯏꯁꯝ ꯁꯝꯅ ꯍꯥꯏꯔꯀꯥꯟꯗ꯫ ꯑꯗꯨꯒ ꯀꯔꯤꯒꯨꯝꯕ ꯀꯥꯟꯗ ꯑꯣꯖꯥꯅ ꯉꯁꯥꯏ ꯊꯝꯕꯤꯔꯛꯏꯕ ꯏꯀꯅꯣꯃꯤꯁꯅꯤ, ꯁꯕꯖꯦꯛꯁꯤꯒꯤ ꯑꯦꯛꯁꯄꯔꯠꯅꯤ ꯑꯃꯔꯣꯝꯗ ꯍꯥꯏꯔꯒ, ꯀꯔꯤꯒꯨꯝꯕ ꯀꯥꯟꯗ ꯑꯣꯖꯥꯐꯥꯎ ꯆꯃꯝꯅꯕ, ꯀꯗꯥꯏꯋꯥꯏꯗꯅꯣ ꯌꯥꯝ ꯀ꯭ꯂꯤꯌꯥꯔ ꯑꯣꯏꯗꯕ ꯄꯤꯛꯆꯔ ꯃꯌꯥꯝ ꯌꯥꯎꯔꯤ, ꯏꯁꯝ ꯁꯝꯅ ꯍꯥꯏꯔꯀꯥꯟꯗ꯫ ꯑꯗꯨꯒ ꯀꯃꯟ ꯄꯤꯄꯜꯁꯤꯡꯗꯗꯤ ꯑꯃꯨꯛ ꯍꯟꯅ ꯀꯟꯐ꯭ꯌꯨꯖꯟ, ꯆꯃꯝꯅꯕ ꯑꯃ ꯀ꯭ꯔꯤꯌꯦꯠ ꯇꯧꯔꯅꯤ꯫ ꯇꯁꯦꯡꯕꯗꯤ GSTꯁꯤ ꯇꯁꯦꯡꯕꯃꯛꯇꯤ ꯁꯤꯝꯄ꯭ꯂꯤꯐꯥꯏ ꯍꯥꯏꯗꯨꯅꯤ, ꯇꯦꯛꯁꯁꯤ ꯁꯤꯝꯄ꯭ꯂꯤꯐꯥꯏ ꯇꯧꯕꯒꯤ ꯋꯥꯐꯝꯗꯨꯅꯤ꯫ ꯁꯤꯝꯄ꯭ꯂꯤꯐꯥꯏꯗꯨꯃꯛꯇꯤ ꯑꯣꯏꯗ꯭ꯔꯦ ꯍꯥꯏꯕꯒꯤ ꯐꯤꯕꯝ ꯑꯃ ꯊꯝꯕꯤꯔꯛꯏꯁꯤ, ꯔꯤꯌꯦꯛ ꯇꯧꯕꯤꯅꯤꯡꯕ꯭ꯔꯥ, ꯌꯥꯕꯤꯅꯤꯡꯕ꯭ꯔꯥ, ꯀꯃꯥꯏꯅ ꯊꯝꯕꯤꯅꯤꯡꯉꯤ? ꯃꯁꯤꯒꯤ ꯃꯇꯥꯡꯗ ꯉꯁꯥꯏ ꯁ꯭ꯃꯣꯜ ꯚꯦꯟꯗꯔꯁ ꯍꯥꯏꯕ ꯇꯥꯔꯦ, ꯄꯥꯟ ꯗꯨꯀꯥꯟ ꯐꯝꯕꯕꯨ ꯑꯣꯏꯒꯦꯔꯥ, ꯁ꯭ꯇ꯭ꯔꯤꯠ ꯚꯦꯟꯗꯔꯕꯨ ꯑꯣꯏꯒꯦꯔꯥ, ꯍꯥꯏꯕꯗꯤ ꯁꯔꯇꯦꯟ ꯏꯟꯀꯝ 2.5 ꯂꯦꯛꯁꯀꯤ ꯀꯦꯞ ꯑꯃ ꯒꯚꯔꯟꯃꯦꯟꯠ ꯑꯣꯐ ꯏꯟꯗꯤꯌꯥꯅ, ꯃꯤꯅꯤꯁꯇ꯭ꯔꯤ ꯑꯣꯐ ꯐꯥꯏꯅꯥꯟꯁꯅ ꯄꯤꯔꯒ ꯂꯩꯈ꯭ꯔꯦ꯫ ꯍꯥꯏꯔꯤꯕ ꯑꯦꯔꯤꯌꯥꯁꯤꯗ GST file ꯇꯧꯕ ꯀꯥꯟꯗ ꯃꯥ ꯔꯤꯂꯦꯛꯁꯦꯁꯟ ꯑꯗꯨꯝ ꯂꯩꯔꯤ ꯍꯥꯏꯌꯦꯕ, ꯇꯦꯛꯁ ꯐꯥꯏꯜ ꯇꯧꯕ ꯀꯥꯟꯗ꯫ ꯑꯗꯨꯅ ꯍꯥꯏꯔꯤꯕ, ꯍꯥꯏꯕꯗꯤ ꯅꯧꯅ ꯂꯣꯟꯆ ꯇꯧꯔꯛꯄ, ꯍꯥꯏꯕꯗꯤ ꯍꯦꯛꯇ ꯄꯥꯗꯕ ꯌꯥꯔꯣꯏ꯫ GST ꯍꯥꯏꯔꯒ ꯒꯨꯗ ꯑꯦꯟ ꯁꯔꯚꯤꯁ ꯇꯦꯛꯁꯁꯦ ꯅꯧꯅ ꯏꯝꯄ꯭ꯂꯤꯃꯦꯟ, ꯅꯧꯅ ꯕꯤꯜ ꯄꯥꯁ ꯇꯧꯔꯒ ꯀꯩꯗꯧꯔꯛꯄꯅꯤꯅ ꯈꯪꯕ ꯑꯃ ꯗꯔꯀꯥꯔ ꯂꯩꯌꯦꯕ꯫ ꯑꯈꯪꯕ ꯃꯤꯗꯗꯤ ꯌꯥꯝ ꯂꯥꯏꯌꯦꯕ꯫ ꯈꯪꯗ꯭ꯔꯒꯗꯤ, ꯍꯥꯏꯕꯗꯤ ꯈꯪꯕꯨ ꯈꯪꯗ꯭ꯔꯒꯗꯤ ꯂꯣꯏꯅꯃꯛ ꯂꯨꯔꯦ꯫ ꯈꯪꯕꯨ ꯈꯪꯗ꯭ꯔꯒꯗꯤ ꯂꯣꯏꯅꯃꯛ ꯂꯨꯔꯦ꯫ ꯑꯗꯨꯒ ꯑꯃꯔꯣꯝꯗ ꯉꯁꯥꯏ ꯍꯥꯏꯕꯤꯈꯤꯕ ꯑꯩꯈꯣꯏꯒꯤ ꯗꯤꯃꯣꯅꯤꯇꯥꯏꯖꯦꯁꯟꯁꯤꯅ ꯃꯔꯝ ꯑꯣꯏꯔꯒ GSTꯒ ꯑꯅꯤꯁꯦ ꯀꯝꯕꯥꯏꯟ ꯂꯥꯛꯄꯗ ꯏꯀꯅꯃꯤꯛ ꯀꯣꯂꯥꯞꯁ ꯇꯧꯔꯤꯁꯦ, ꯏꯟꯗꯤꯌꯟ ꯏꯀꯅꯃꯤꯁꯦ ꯀꯣꯂꯥꯞꯁ ꯇꯧꯔꯤꯁꯦ ꯀꯗꯥꯏꯅꯣ, ꯄ꯭ꯔꯃꯥꯟ ꯀꯔꯤꯅꯣ ꯁꯤꯅꯤ? ꯍꯥꯏꯕꯗꯤ ꯏꯟꯗꯤꯌꯥꯒꯤ ꯏꯀꯅꯃꯤꯁꯤ ꯀꯣꯂꯥꯞꯁ ꯇꯧꯕ ꯇꯥꯔꯒꯗꯤ ꯑꯩꯈꯣꯏꯒꯤ ꯏꯟꯇꯔꯅꯦꯁꯅꯦꯜ ꯐꯥꯏꯅꯥꯟꯁꯤꯌꯦꯜ ꯏꯟꯁꯇꯤꯇ꯭ꯌꯨꯁꯟꯁꯤꯡꯅ ꯏꯁ ꯑꯣꯐ ꯗꯨꯏꯡ ꯕꯤꯖꯤꯅꯦꯁ ꯀꯩꯁꯤ ꯍꯦꯛꯇ ꯄꯪꯄꯤ ꯄꯤꯁꯟꯕ ꯌꯥꯕ ꯅꯠꯇꯦ꯫ ꯍꯥꯏꯗꯤ ꯃꯅꯤꯄꯨꯂꯦꯠ ꯇꯧꯕ ꯌꯥꯕ ꯅꯠꯇꯦ꯫ ꯏꯟꯗꯤꯌꯥꯒꯤ ꯍꯥꯟꯅ ꯂꯩꯔꯝꯕꯁꯦ 130ꯗꯒꯤꯅ 140 ꯐꯥꯎꯕꯒꯤ ꯔꯦꯡꯛꯇ ꯑꯗꯨꯝ ꯂꯩꯔꯝꯕꯗꯒꯤ 100ꯇ 30, 31 ꯔꯦꯡꯛꯁꯤ ꯖꯝ ꯇꯧꯔꯛꯏꯕꯅꯦ꯫ Ease of doing business, ease of doing businessꯁꯦ ꯀꯥꯏꯋꯥꯏꯗ ꯂꯥꯛꯀꯥꯟꯗ ꯅ꯭ꯌꯨ ꯏꯟꯚꯦꯁꯇꯔꯁ ꯃꯈꯩꯅ, ꯅ꯭ꯌꯨ ꯋꯦꯁꯇꯔꯟ ꯑꯃꯦꯔꯤꯀꯟ ꯏꯟꯚꯦꯁꯇꯔꯁ ꯃꯈꯩꯅ, ꯑꯩ ꯑꯃ ꯍꯥꯏꯖꯔꯒꯦ꯫ ꯏꯟꯗꯤꯌꯥꯒꯤ ꯕꯤꯖꯤꯅꯦꯁ ꯗꯤꯀ꯭ꯂꯥꯏꯟ ꯇꯧꯋꯦꯕ꯫ ꯑꯗꯒꯤ ꯑꯗ ꯑꯩꯈꯣꯏꯅ ꯃꯦꯅꯨꯐꯦꯛꯆꯔꯤꯡ ꯏꯟꯗꯁꯇ꯭ꯔꯤ ꯍꯥꯏꯕꯁꯤ, ꯃꯦꯅꯨꯐꯦꯛꯆꯔꯤꯡ ꯏꯟꯗꯁꯇ꯭ꯔꯤꯁꯤꯗꯤ ꯍꯥꯟꯅꯗꯒꯤ ꯍꯥꯟꯅ ꯂꯣꯛ ꯂꯩꯕ ꯃꯐꯝ ꯑꯃꯈꯛꯅꯦꯕ꯫ ꯕꯤꯖꯤꯅꯦꯁ ꯗꯤꯀ꯭ꯂꯥꯏꯟ ꯇꯧꯔꯤꯁꯦ ꯑꯗꯨꯅ ꯏꯟꯗꯁꯇ꯭ꯔꯤꯌꯦꯜ ꯑꯩꯈꯣꯏꯒꯤ ꯃꯦꯅꯨꯐꯦꯛꯆꯔꯤꯡ ꯌꯨꯅꯤꯠꯁꯤ ꯀꯩꯗꯧꯏ ꯍꯥꯏꯔꯒꯗꯤ ꯂꯥꯜꯂꯅꯦꯕ꯫ ꯏꯟꯗꯤꯌꯥꯅ ꯁ꯭ꯇ꯭ꯔꯣꯡ ꯑꯣꯏꯔꯝꯃꯤꯁꯤꯗꯤ just only service sector, mostly service sectorꯁꯤꯅꯦꯕ ꯍꯥꯟꯅ ꯁ꯭ꯇ꯭ꯔꯣꯡ ꯑꯣꯏꯔꯒ ꯂꯩꯔꯝꯃꯤꯁꯦ꯫ ꯃꯦꯅꯨꯐꯦꯛꯆꯔꯤꯡ ꯌꯨꯅꯤꯠ, ꯃꯦꯅꯨꯐꯦꯛꯆꯔꯤꯡꯁꯤꯗꯤ ꯍꯥꯟꯅꯗꯒꯤ ꯍꯧꯅ ꯀꯪꯒ꯭ꯔꯦꯁꯅ ꯁꯣꯏꯍꯜꯂꯝꯕꯅꯤ꯫ ꯖꯋꯥꯍꯔꯂꯥꯜ ꯅꯦꯍꯔꯨꯒꯤ ꯄꯦꯔꯤꯌꯗꯇꯒꯤ ꯍꯧꯔꯒꯅ ꯃꯟꯃꯣꯍꯟ ꯁꯤꯡꯖꯤꯒꯤ ꯄꯦꯔꯤꯌꯗ ꯐꯥꯎꯕꯗ ꯁꯣꯏꯍꯜꯂꯝꯕꯅꯦ꯫ ꯃꯦꯅꯨꯐꯦꯛꯆꯔꯤꯡꯒꯤ ꯌꯨꯅꯤꯠ, ꯑꯗꯒꯤ ꯑꯩꯈꯣꯏꯒꯤ ꯑꯦꯒ꯭ꯔꯤꯀꯜꯆꯔ, ꯍꯥꯏꯔꯤꯕ ꯑꯦꯔꯤꯌꯥ ꯗꯣꯃꯦꯟ ꯑꯅꯤꯁꯤ ꯁꯣꯏꯍꯜꯂꯝꯕ, ꯀꯣꯂꯥꯞꯁ ꯇꯧꯍꯜꯂꯝꯕꯅꯦꯕ꯫ ꯑꯗꯨꯅ ꯁꯔꯚꯤꯁ ꯏꯟꯗꯁꯇ꯭ꯔꯤ ꯈꯛꯇꯅꯦꯕ ꯏꯟꯗꯤꯌꯥꯅ ꯐꯔꯝꯃꯤꯁꯦ꯫ ꯏꯁ ꯑꯣꯐ ꯗꯨꯏꯡ ꯕꯤꯖꯤꯅꯦꯁ ꯍꯥꯏꯕꯗꯤ ꯃꯦꯅꯨꯐꯦꯛꯆꯔꯤꯡꯗꯅꯦꯕ ꯐꯣꯀꯁ ꯂꯥꯛꯏꯁꯦ꯫ ꯑꯩꯈꯣꯏꯒꯤ ꯄ꯭ꯔꯦꯖꯦꯟ BJPꯒꯤ ꯒꯚꯔꯟꯃꯦꯟ ꯅꯔꯦꯟꯗ꯭ꯔ ꯃꯣꯗꯤꯒꯤ ꯐꯣꯀꯁꯁꯤ ꯃꯦꯅꯨꯐꯦꯛꯆꯔꯤꯡ, ꯍꯥꯏꯕꯗꯤ any economy of the world, whosoever the economist is, manufacturing ꯍꯥꯏꯔꯤꯕ ꯁꯦꯛꯇꯔꯁꯤ ꯁ꯭ꯇ꯭ꯔꯣꯡ ꯑꯣꯏꯗ꯭ꯔꯒꯗꯤ any economy cannot stand for long. ꯑꯗꯨꯅ ꯍꯥꯏꯔꯤꯕ ꯃꯈꯩꯁꯤ ꯁ꯭ꯇ꯭ꯔꯣꯡ ꯑꯣꯏꯅꯅꯕꯒꯤꯗꯃꯛꯇ ꯇꯧꯔꯛꯄ ꯁ꯭ꯇꯦꯞ꯫ ꯄꯥꯏꯈꯠꯂꯛꯄ ꯁ꯭ꯇꯦꯞꯅꯤ꯫ ꯏꯁꯝ ꯁꯝꯅ ꯍꯥꯏꯔꯀꯥꯟꯗ ꯑꯣꯖꯥ ꯑꯃꯔ, ꯃꯦꯟ ꯑꯣꯏꯅ ꯁꯣꯜꯂꯝꯕ ꯄꯥꯔꯠꯁꯤꯡꯗꯣ ꯀꯟꯈꯠꯂꯛꯅꯕ ꯄꯥꯏꯈꯠꯂꯛꯄ ꯁ꯭ꯇꯦꯞꯁꯅꯤ ꯍꯥꯏꯕꯅꯤ꯫ ꯍꯧꯔꯛꯄꯗ ꯈꯔ ꯁꯐꯔ ꯇꯧꯔꯁꯨ ꯑꯣꯖꯥ, ꯀꯔꯤꯒꯨꯝꯕ ꯀꯥꯟꯗ ꯇꯨꯡ ꯀꯣꯏꯔꯛꯄ ꯀꯥꯟꯗ, ꯍꯧꯕꯁꯤ ꯋꯥꯅꯤ ꯑꯣꯖꯥ, ꯏꯁꯝ ꯁꯝꯅ ꯍꯥꯏꯔꯀꯥꯟꯗ ꯍꯧꯕ ꯑꯁꯤ ꯂꯣꯏ ꯋꯥꯏ꯫ ꯍꯧꯕꯁꯤ ꯅꯍꯥꯟꯈꯩ ꯁ꯭ꯇ꯭ꯔꯛꯆꯔꯒꯤ ꯑꯥꯎꯠꯇ ꯂꯩꯔꯝꯕꯗꯨ ꯁ꯭ꯇ꯭ꯔꯛꯆꯔꯒꯤ ꯃꯅꯨꯡꯗ ꯄꯨꯁꯤꯜꯂꯛꯄ ꯍꯥꯏꯁꯤꯁꯨ ꯑꯃꯔꯣꯝꯗ ꯍꯥꯏꯔꯒ ꯄ꯭ꯔꯖꯥꯗ ꯍꯩꯅꯗꯕ ꯑꯃꯁꯨ ꯐꯥꯎꯗꯤ ꯐꯥꯎꯅꯤ ꯑꯣꯖꯥ꯫ ꯑꯩ ꯍꯥꯏꯖꯩꯅꯦ ꯑꯣꯖꯥ, ꯈꯔ ꯍꯣꯠꯅꯔꯒ ꯃꯁꯤ ꯍꯩꯅꯕ ꯌꯥꯗꯧ ꯖꯥꯠꯂꯥ, ꯅꯠꯇ꯭ꯔꯒ ꯁꯨꯡꯍꯩ ꯍꯩꯅꯗꯕ ꯐꯤꯕꯝꯗ ꯂꯩꯗꯧ ꯖꯥꯠꯂꯥ? ꯏꯟꯗꯤꯌꯥꯒꯤ ꯏꯀꯅꯃꯤ ꯁꯥꯔꯚꯤꯁ ꯁꯦꯛꯇꯔꯗ ꯃꯄꯥꯡꯒꯜ ꯁꯦꯝꯃꯒ ꯂꯩꯔꯝꯕꯅꯦ꯫ ꯑꯣꯟꯂꯤ ꯏꯟꯐꯣꯔꯃꯦꯁꯟ ꯇꯦꯛꯅꯣꯂꯣꯖꯤ ꯈꯛꯇꯅꯤꯀꯣ, ꯁꯥꯔꯚꯤꯁ ꯁꯦꯛꯇꯔꯗ ꯅꯠꯇꯦ꯫ ꯏꯟꯐꯣꯔꯃꯦꯁꯟ ꯇꯦꯛꯅꯣꯂꯣꯖꯤ ꯁꯦꯛꯇꯔꯗ, ꯑꯗꯨꯁꯨ ꯉꯁꯥꯏꯒꯤ ꯁꯣꯐꯋꯦꯌꯔꯗꯅꯤ, ꯍꯥꯔꯗꯋꯦꯌꯔꯗ ꯅꯠꯇꯦꯀꯣ꯫ ꯏꯟꯗꯤꯌꯥꯒꯤ ꯁꯥꯔꯚꯤꯁ ꯁꯦꯛꯇꯔ ꯍꯥꯏꯅ ꯃꯄꯥꯡꯒꯜ ꯂꯩꯌꯦꯅ ꯍꯥꯏꯔꯝꯃꯤꯁꯦ ꯀꯝꯄ꯭ꯌꯨꯇꯔ ꯁꯣꯐꯋꯦꯌꯔꯗꯅꯦꯕ, ꯀꯝꯄ꯭ꯌꯨꯇꯔ ꯍꯥꯔꯗꯋꯦꯌꯔꯗꯐꯥꯎ ꯅꯠꯇꯦꯕ꯫ ꯑꯗꯨꯒ ꯏꯟꯗꯤꯌꯥꯒꯤ ꯃꯄꯥꯡꯒꯜ ꯂꯥꯛꯏꯗꯤ ꯉꯁꯥꯏꯒꯤ 1980sꯀꯤ ꯃꯇꯨꯡꯗ, ꯄꯥꯔꯇꯤꯀꯨꯂꯔ 1991 ꯂꯥꯛꯏꯗꯤ ꯃꯄꯥꯡꯒꯜꯗꯤ ꯃꯦꯅꯨꯐꯦꯛꯆꯔꯤꯡꯗꯅꯦꯕ꯫ ꯃꯦꯅꯨꯐꯦꯛꯆꯔꯤꯡ ꯉꯁꯥꯏꯒꯤ UPA 2ꯒꯤ ꯄꯦꯔꯣꯗꯇ ꯆꯍꯤ 3ꯃꯨꯛꯇ ꯉꯁꯥꯏꯒꯤ ꯃꯦꯅꯨꯐꯦꯛꯆꯔꯤꯡꯒꯤ ꯒ꯭ꯔꯣꯠ ꯔꯦꯠ ꯗꯤꯀ꯭ꯂꯥꯏꯟ ꯇꯧꯏ ꯃꯥꯒꯤ ꯑꯗꯨꯗ꯫ ꯑꯗꯨꯒ ꯏꯟꯗꯤꯌꯥꯒꯤ ꯐꯥꯎꯟꯗꯦꯁꯟꯗꯤ ꯃꯥꯒꯤ ꯃꯄꯥꯡꯒꯜꯗꯤ ꯀꯟꯈꯠꯂꯤꯁꯤ ꯃꯦꯅꯨꯐꯦꯛꯆꯔꯤꯡ, ꯑꯩꯈꯣꯏ ꯑꯅꯧꯕ ꯀꯥꯔ ꯃꯌꯥꯝꯒ ꯊꯣꯛꯂꯛꯏꯁꯦ ꯏꯟꯗꯤꯌꯥꯗ ꯁꯥꯔꯒ, ꯃꯣꯇꯣꯔ ꯁꯥꯏꯀꯜ ꯑꯅꯧꯕ ꯃꯌꯥꯝꯒ ꯊꯣꯛꯂꯛꯏꯁꯦ, ꯑꯅꯧꯕ ꯄꯣꯠ ꯃꯌꯥꯝꯒ ꯏꯟꯗꯤꯌꯥꯗ ꯁꯥꯔ ꯇꯧꯔꯤꯁꯦ, ꯃꯈꯣꯏꯁꯦ ꯃꯦꯅꯨꯐꯦꯛꯆꯔꯤꯡ ꯉꯥꯛꯇꯅꯦꯕ꯫ ꯑꯗ ꯏꯟꯗꯤꯌꯥꯒꯤ ꯃꯄꯥꯡꯒꯜ ꯂꯥꯁ 15 ꯌꯔꯁꯇ ꯂꯥꯛꯏꯗꯤ ꯃꯦꯅꯨꯐꯦꯛꯆꯔꯤꯡꯗꯨꯅꯦꯕ꯫ ꯑꯗ ꯍꯧꯖꯤꯛ ꯂꯥꯛꯏꯅ ꯑꯃꯨꯛ ꯃꯦꯅꯨꯐꯦꯛꯆꯔꯤꯡꯁꯤꯃꯛꯅꯦꯕ ꯔꯤꯀꯣꯚꯔ, ꯉꯁꯥꯏꯒꯤ UPA 2ꯒꯤ ꯃꯇꯝꯗ ꯁꯣꯝꯕꯗꯣ ꯃꯗꯨ ꯔꯤꯀꯣꯚꯔ ꯇꯧ ꯌꯥꯗ꯭ꯔꯤꯁꯦ꯫ ꯄ꯭ꯔꯣꯕ꯭ꯂꯦꯝꯁꯦ ꯑꯗꯨꯅꯦꯕ꯫ Where is GST? GSTꯅ ꯃꯗꯨ ꯑꯩꯈꯣꯏꯅ ꯍꯧꯖꯤꯛ ꯄꯨꯔꯥ ꯀꯟꯐ꯭ꯌꯨꯖꯟꯅꯦ꯫ ꯀꯣꯔꯄꯣꯔꯦꯠ ꯁꯦꯛꯇꯔ ꯐꯥꯎꯕ ꯀꯝꯄ꯭ꯂꯤꯠ ꯀꯟꯐ꯭ꯌꯨꯖꯟꯅꯦꯕ꯫ ꯉꯁꯥꯏꯒꯤ ꯃꯌꯥꯝꯅ ꯍꯥꯏꯅꯔꯤꯕ ꯃꯤ ꯈꯔꯒꯤ ꯀꯔꯤꯒꯤ ꯑꯗꯨꯅ ꯇꯣꯉꯥꯟꯕ ꯑꯣꯏꯈ꯭ꯔꯦꯀꯣ꯫ ꯑꯗꯣꯝꯗ ꯑꯩ ꯑꯃꯨꯛ ꯆꯪꯅꯤꯡꯗ꯭ꯔꯦ꯫ ꯑꯗꯨꯒ ꯃꯦꯅꯨꯐꯦꯛꯆꯔꯤꯡꯁꯤ ꯀꯔꯝ ꯍꯥꯏꯅ GSTꯅ ꯑꯦꯟꯀꯔꯦꯖ ꯇꯧꯔꯤꯒꯦ? ꯁꯤ ꯔꯦꯠ ꯐꯥꯎꯕ ꯃꯊꯣꯡ ꯃꯔꯝ ꯈꯪꯗꯅ ꯂꯩꯔꯒ, ꯀꯔꯝ ꯍꯥꯏꯅ ꯏꯝꯄ꯭ꯂꯤꯃꯦꯟ ꯇꯧꯔꯤꯒꯦ ꯈꯪꯗꯅ ꯂꯩꯔꯒ, ꯃꯦꯅꯨꯐꯦꯛꯆꯔꯤꯡ ꯀꯃꯥꯏꯅ ꯏꯟꯇꯔꯦꯁ ꯆꯥꯝꯊꯣꯛꯍꯟꯁꯦ ꯍꯥꯏꯕꯅ, ꯇꯦꯛꯁꯁꯦ ꯆꯥꯝꯊꯣꯛꯍꯟꯁꯦ ꯍꯥꯏꯕ꯫ ꯑꯗ ꯀꯗꯥꯏꯗ ꯆꯥꯝꯊꯣꯛꯏꯒꯦ? ꯐꯟꯗꯥꯃꯦꯟꯇꯦꯜ ꯀ꯭ꯋꯦꯁꯟꯗꯤ ꯇꯦꯛꯁ ꯆꯥꯝꯊꯣꯛꯍꯟꯕꯒꯤ ꯇꯧꯈꯤꯕ ꯊꯕꯛꯁꯤꯅ ꯇꯦꯛꯁꯁꯦ ꯀꯗꯥꯏꯗ ꯆꯥꯝꯊꯣꯛꯍꯜꯂꯒꯦ ꯁꯤꯅꯦꯕ, ꯂꯥꯏꯊꯣꯛꯍꯜꯂꯒꯦ ꯁꯤꯅꯦꯕ꯫ ꯂꯥꯏꯊꯣꯛꯍꯟꯕꯗꯨꯅꯦꯕ, ꯀꯗꯥꯏꯗ ꯂꯥꯏꯊꯣꯛꯍꯜꯂꯒꯦ ꯁꯤꯅꯦꯕ꯫ ꯑꯗꯨꯅ ꯃꯦꯅꯨꯐꯦꯛꯆꯔꯤꯡ ꯑꯁꯤ ꯇꯥꯇꯥ ꯕꯤꯔꯂꯥꯗ ꯇꯧꯕꯁꯨ ꯅꯠꯇꯦ, ꯂꯩꯀꯥꯏꯗ ꯊꯕꯛ ꯁꯨꯖꯔꯤꯕ ꯀꯔꯤꯒꯨꯝꯕ ꯈꯔ ꯇꯧꯔꯦ, ꯀꯩꯅꯣꯝꯃ ꯉꯁꯥꯏꯒꯤ ꯑꯩꯈꯣꯏ ꯊꯥꯡꯖꯧꯗ ꯁꯥꯕ ꯑꯣꯏꯔꯁꯨ, that is also manufacturing. ꯑꯗ ꯄꯣꯠꯇꯨꯗꯤ ꯉꯁꯥꯏꯒꯤ ꯑꯣꯚꯔꯑꯣꯜ ꯏꯀꯣꯅꯣꯃꯤꯁꯤꯗ ꯕꯤꯖꯤꯅꯦꯁ ꯂꯦꯞꯄ ꯍꯥꯏꯁꯤꯒꯤ ꯌꯥꯝꯅ ꯂꯨꯕ ꯄꯣꯠꯁꯦ ꯀꯔꯤꯅꯣꯗ, ꯗꯤꯃꯥꯟꯁꯦ ꯍꯟꯊꯔꯛꯄꯗꯨꯅꯦꯕ꯫ ꯁꯣꯝꯅ ꯁꯣꯝꯒꯤ ꯀꯣꯕꯤ ꯇꯧꯕꯒꯤ ꯀꯥꯟꯅꯕ, ꯀꯣꯕꯤ ꯊꯥꯕꯒꯤ ꯀꯥꯟꯅꯕ ꯐꯪꯗꯣꯏꯁꯦ ꯑꯩꯅ ꯂꯩꯔꯀꯥꯟꯗꯅꯦꯕ꯫ ꯑꯗ ꯍꯧꯖꯤꯛ ꯂꯥꯛꯏꯕ ꯄꯣꯠꯇꯤ ꯏꯟꯗꯤꯌꯥꯒꯤ ꯗꯤꯃꯥꯟꯒꯤ ꯁꯤꯆꯨꯋꯦꯁꯟꯁꯦ, ꯄꯣꯠ ꯂꯩꯕꯒꯤ ꯆꯥꯡꯁꯦ ꯖꯁ ꯍꯟꯊꯈ꯭ꯔꯦꯕ꯫ ꯏꯀꯣꯅꯣꯃꯤ ꯁ꯭ꯂꯣ ꯗꯥꯎꯟ ꯇꯧꯔꯦ, ꯄꯣꯠ ꯍꯟꯊꯔꯦ꯫ ꯑꯗ ꯁꯤꯒꯤ ꯀꯟꯇꯦꯛꯁꯇ ꯑꯩꯈꯣꯏ ꯂꯨꯔꯤꯕꯗꯤ ꯑꯦꯝꯄ꯭ꯂꯣꯏꯃꯦꯟ ꯖꯦꯅꯦꯔꯦꯁꯟꯅꯦꯕ꯫ ꯗꯤꯃꯥꯟ ꯂꯩꯇꯕ ꯃꯐꯝꯗ ꯀꯃꯥꯏꯅ ꯑꯩꯈꯣꯏ ꯑꯦꯝꯄ꯭ꯂꯣꯏꯃꯦꯟ ꯀꯃꯥꯏꯅ ꯖꯦꯅꯦꯔꯦꯠ ꯇꯧꯗꯣꯔꯤꯒꯦ? ꯂꯩꯔꯤꯕ ꯄꯣꯠꯇꯨ ꯌꯣꯟꯗ꯭ꯔꯀꯥꯟꯗ ꯀꯗꯥꯏꯗ ꯑꯩꯈꯣꯏ ꯄꯣꯠꯁꯤ, ꯉꯁꯥꯏꯒꯤ ꯑꯦꯝꯄ꯭ꯂꯣꯏꯃꯦꯟ ꯖꯦꯅꯦꯔꯦꯁꯟꯁꯦ ꯀꯃꯥꯏꯅ ꯇꯧꯗꯣꯏ? ꯑꯗ ꯂꯥꯛꯏꯕ ꯄꯣꯠꯇꯤ ꯑꯟꯑꯦꯝꯄ꯭ꯂꯣꯏꯃꯦꯟꯒꯤ ꯆꯥꯡꯁꯦ ꯖꯔ, it has last 3 yearsꯇ ꯐꯤꯕꯝꯁꯦ ꯌꯥꯝ ꯁꯣꯛꯆꯜꯂꯦ, ꯐꯤꯕꯝ ꯌꯥꯝ ꯁꯣꯛꯆꯜꯂꯦ꯫ ꯄꯣꯠꯇꯤ ꯑꯗꯨꯗꯅꯦꯕ ꯑꯩꯈꯣꯏꯅ ꯋꯥꯔꯤꯁꯦ꯫ ꯉꯁꯥꯏꯒꯤ ꯐꯦꯛꯇꯔꯤ ꯀꯥꯏꯗꯣ ꯀꯩꯀꯩ ꯂꯣꯏ ꯇꯧꯊꯣꯛꯑꯒ ꯑꯟꯑꯦꯝꯄ꯭ꯂꯣꯏꯃꯦꯟꯒꯤ ꯁꯤꯆꯨꯋꯦꯁꯟ ꯁꯣꯛꯆꯜꯂꯛꯏꯁꯦ ꯗꯤꯃꯣꯅꯤꯇꯥꯏꯖꯦꯁꯟ, ꯑꯗꯨꯒ ꯉꯁꯥꯏꯒꯤ GST ꯁꯤꯒꯤ ꯔꯣꯜ ꯁꯨꯡ ꯌꯥꯎ ꯌꯥꯎꯗꯦ ꯍꯥꯏꯅ, ꯑꯁ, ꯑꯗꯨꯝ ꯋꯥꯔꯜ ꯕꯦꯡꯅ ꯐꯩ ꯍꯥꯏꯔꯤ ꯀꯥꯏꯅ ꯍꯥꯏꯔꯒ, ꯋꯦꯜ, ꯑꯗꯣꯝꯗꯗꯤ ꯑꯗꯨꯃꯥꯏꯅ ꯀꯔꯤꯒꯨꯝꯕ ꯀꯥꯟꯗ ꯁꯣꯔꯠ ꯇꯥꯔꯝ ꯑꯦꯗꯚꯔꯁ ꯏꯝꯄꯦꯛꯅꯤꯗꯤ ꯍꯥꯏꯕ, ꯁꯣꯔꯠ ꯇꯥꯔꯝꯗꯨꯗꯒꯤ ꯂꯣꯡ ꯇꯥꯔꯝꯒꯤꯗꯨꯗ ꯌꯥꯎꯁꯜꯂꯛꯄ ꯉꯝꯗꯗꯅ ꯂꯣꯡ ꯇꯥꯔꯝ ꯂꯩꯍꯧꯒꯗ꯭ꯔꯥ ꯍꯥꯏꯗꯣ? ꯂꯣꯡ ꯇꯥꯔꯝ ꯍꯥꯏꯁꯦ ꯀꯩꯅꯣ? ꯁꯣꯔꯠ ꯇꯥꯔꯝ ꯃꯌꯥꯝꯁꯦ ꯁꯝꯖꯟꯅꯔꯀꯥꯟꯗ ꯂꯣꯡ ꯇꯥꯔꯝ ꯑꯣꯏꯗꯣꯏꯅꯦꯕ꯫ ꯂꯣꯡ ꯇꯥꯔꯝ ꯍꯥꯏꯅ ꯇꯣꯉꯥꯟꯅ ꯂꯩꯕ ꯅꯠꯇꯦꯕ꯫ ꯁꯣꯔꯠ ꯇꯥꯔꯝ ꯍꯥꯏꯁꯦ ꯉꯁꯤ, ꯍꯌꯦꯡ, ꯍꯟꯗꯛ ꯍꯞꯇꯥꯁꯤꯃ, ꯑꯗꯒꯤ ꯊꯥ ꯑꯃ, ꯊꯥ 12, ꯑꯗꯨꯗ ꯉꯁꯥꯏꯒꯤ ꯆꯍꯤ ꯑꯃꯁꯨ ꯁꯥꯒꯠꯂꯛꯇꯣꯏꯅꯦꯕ꯫ ꯑꯗ ꯁꯣꯔꯠ ꯇꯥꯔꯝꯅ ꯑꯃꯅꯤ, ꯂꯣꯡ ꯇꯥꯔꯝꯅ ꯑꯃꯅꯤ ꯀꯥꯏꯅ ꯏꯀꯣꯅꯣꯃꯤꯗ, ꯁꯄꯣꯁ ꯑꯩꯅ ꯉꯁꯤ ꯑꯌꯨꯛ ꯆꯥꯛꯁꯦ ꯀꯥ ꯍꯦꯟꯅ ꯂꯥꯝꯗꯣꯏꯁꯦ ꯉꯔꯥꯡ ꯅꯨꯡꯗꯥꯡ ꯆꯥꯈꯤꯗꯕꯅ ꯑꯣꯏꯗꯣꯏꯅꯦꯕ꯫ ꯉꯔꯥꯡ ꯅꯨꯡꯗꯥꯡ ꯐꯖꯅ ꯆꯥꯈꯤꯕ ꯑꯣꯏꯔꯒꯗꯤ ꯍꯌꯦꯡ ꯑꯌꯨꯛꯁꯦ ꯆꯥꯛ ꯀꯌꯥ ꯂꯥꯝꯃꯣꯏꯗꯣꯏꯅꯣ? ꯑꯦꯕ꯭ꯔꯤ ꯏꯀꯣꯅꯣꯃꯤꯛ ꯐꯦꯅꯣꯃꯦꯅꯟꯁꯦ history is important. ꯄꯥꯊ ꯗꯤꯄꯦꯟꯗꯦꯟ꯫ ꯉꯔꯥꯡ ꯑꯣꯏꯕ ꯐꯤꯕꯝꯗꯨꯅ ꯉꯁꯤ ꯀꯔꯤ ꯐꯤꯕꯝ ꯑꯣꯏꯒꯦ ꯁꯤ ꯂꯦꯞꯀꯗꯣꯏꯅꯦꯕ꯫ ꯑꯗꯨꯅ ꯁꯣꯔꯠ ꯇꯥꯔꯝꯅꯤ, ꯂꯣꯡ ꯇꯥꯔꯝꯅꯤ ꯀꯥꯏꯅ ꯏꯀꯣꯅꯣꯃꯤꯛꯀꯤ ꯑꯥꯔꯒꯨꯃꯦꯟ ꯄꯤꯅꯕꯁꯦ, it was done about 25 years back, but ꯍꯧꯖꯤꯛꯇꯤ ꯀꯅꯥꯝ ꯇꯧꯅꯗ꯭ꯔꯦ꯫ ꯂꯣꯡ ꯇꯥꯔꯝ ꯍꯥꯏꯁꯦ ꯁꯣꯔꯠ ꯇꯥꯔꯝ ꯃꯌꯥꯝ ꯄꯨꯟꯁꯤꯜꯂꯀꯥꯟꯗ ꯂꯣꯡ ꯇꯥꯔꯝ ꯁꯦꯝꯕꯅꯤ꯫ ꯑꯗꯨꯅ ꯁꯣꯔꯠ ꯇꯥꯔꯝꯗ ꯁꯐꯔ ꯇꯧꯕꯅꯤ, ꯂꯣꯡ ꯇꯥꯔꯝꯗ ꯐꯔꯛꯀꯅꯤ ꯍꯥꯏꯕꯁꯦ ꯈꯤꯇꯪ, ꯑꯦꯕ꯭ꯔꯤ ꯏꯀꯣꯅꯣꯃꯤꯛ ꯐꯦꯅꯣꯃꯦꯅꯟ ꯄꯥꯊ ꯗꯤꯄꯦꯟꯗꯦꯟꯅꯦꯕ꯫ ꯉꯔꯥꯡ ꯑꯣꯏꯕꯗꯨꯅ ꯉꯁꯤ ꯑꯃꯨꯛ ꯂꯦꯞꯀꯗꯣꯏꯅꯤ, ꯉꯁꯤ ꯑꯣꯏꯕꯗꯨꯅ ꯍꯌꯦꯡ ꯀꯔꯤ ꯑꯣꯏꯔꯛꯀꯗꯒꯦ ꯂꯦꯞꯀꯗꯣꯏꯅꯦꯕ꯫ ꯑꯗꯣ ꯏꯀꯣꯅꯣꯃꯤꯛ ꯐꯦꯅꯣꯃꯦꯅꯟꯗꯕꯨ ꯁꯣꯔꯠ ꯇꯥꯔꯝꯒꯤ ꯐꯦꯅꯣꯃꯦꯅꯟ ꯑꯃ, ꯂꯣꯡ ꯇꯥꯔꯝꯒꯤ ꯐꯦꯅꯣꯃꯦꯅꯟ ꯑꯃ꯫ ꯉꯔꯥꯡꯗꯤ ꯉꯔꯥꯡꯅꯤ ꯍꯥꯏꯅ ꯀꯥꯏꯅ ꯅꯥꯟꯊꯣꯛꯑ ꯆꯠ ꯌꯥꯔꯣꯏꯗꯕ꯫ No, no, no. ꯏꯁꯝ ꯁꯝꯅ ꯍꯥꯏꯔꯀꯥꯟꯗ꯫ ꯇꯥꯃꯣ ꯗꯥꯏꯔꯦꯛꯇ ꯂꯣꯏꯗꯤ ꯂꯣꯏꯁꯤꯜꯂꯕꯅꯤ ꯇꯥꯃꯣ꯫ ꯇꯥꯃꯣꯗ ꯂꯣꯏꯁꯤꯟ ꯇꯥꯏ ꯇꯥꯃꯣ꯫ ꯃꯔꯨ ꯑꯣꯏꯅ ꯑꯇꯣꯞꯄ ꯁꯄ꯭ꯂꯤꯃꯦꯟ ꯇꯧꯅꯤꯡꯕ, ꯑꯇꯣꯞꯄ ꯔꯤꯌꯦꯛ ꯇꯧꯕꯤꯅꯤꯡꯕ ꯖꯒꯥꯁꯤꯡ ꯌꯥꯎꯔꯗꯤ ꯑꯗꯨꯝ ꯇꯧꯕꯤꯕ ꯌꯥꯅꯤ꯫ ꯑꯗꯨꯒ ꯑꯦꯠ the ꯁꯦꯝ ꯇꯥꯏꯝ ꯇꯥꯡ 8ꯒꯤ BJPꯒꯤꯗꯤ ꯇꯥꯃꯣ ꯑꯦꯟꯇꯤ ꯕ꯭ꯂꯦꯛ ꯃꯅꯤꯁꯤꯒꯤ ꯉꯁꯤꯗꯒꯤ ꯑꯣꯕꯖꯥꯔꯕꯦꯁꯟ ꯇꯥꯡ 9 ꯆꯥꯎꯔꯥꯛꯄ ꯁꯛꯂꯣꯟ ꯑꯃꯗꯤ ꯎꯔꯦ꯫ ꯇꯥꯡ 8ꯗ ꯎꯒꯗꯧꯔꯤꯕ ꯕ꯭ꯂꯦꯛ ꯗꯦꯒꯤ ꯁꯛꯂꯣꯟꯁꯤꯁꯨ ꯍꯥꯏꯐꯦꯠꯇꯪ ꯂꯣꯏꯁꯤꯜꯂꯛꯄꯗ ꯑꯝꯇꯪꯒ ꯊꯝꯕꯤꯔꯝꯃꯨꯁꯦ꯫ ꯑꯩ ꯉꯁꯥꯏꯒꯤ ꯀꯩꯅꯣꯒꯤ BJP spokes ꯄꯥꯔꯁꯟꯒꯤꯗꯣ ꯃꯦꯅꯨꯐꯦꯛꯆꯔꯤꯡ ꯀꯩꯅꯣꯁꯦ ꯁꯦꯛꯇꯔꯁꯦ ꯆꯥꯎꯈꯠꯂꯛꯏ ꯀꯩ ꯄꯪꯍꯥꯏꯗ ꯍꯥꯏꯕꯁꯦ ꯑꯩ ꯑꯝꯇ ꯊꯝꯖꯒꯦꯀꯣ꯫ All India Manufacturers Organisation, IMO ꯍꯥꯏꯅ ꯑꯃ ꯂꯩ꯫ ꯑꯗꯨꯅ ꯃꯥꯅ ꯔꯤꯄꯣꯔꯠ ꯑꯃ ꯗꯤꯃꯣꯅꯦꯇꯥꯏꯖꯦꯁꯟꯒꯤ ꯃꯊꯪꯁꯤꯗ ꯑꯃ ꯄꯤꯔꯤꯕ꯫ In the first 34 days since demonetization, micro, small scale industries, micro and small scale industries suffered 35% jobless, 50% dip in revenue. ꯃꯈꯣꯏꯅ ꯀꯟꯗꯛ ꯇꯧꯕꯅꯤ꯫ ꯍꯧꯖꯤꯛ ꯁꯤꯒꯤ ꯄꯣꯖꯤꯁꯟꯁꯤꯗ ꯗꯤꯃꯣꯅꯦꯇꯥꯏꯖꯦꯁꯟꯁꯤ ꯁꯣꯔꯠ ꯇꯥꯔꯝꯅꯤ, ꯂꯣꯡ ꯇꯥꯔꯝꯅꯤ ꯇꯧꯅꯔꯤꯁꯤ ꯀꯩꯅꯣ? 35% ꯖꯣꯕꯂꯦꯁ꯫ ꯅꯥꯎ ꯍꯧꯖꯤꯛꯇꯤ ꯀꯌꯥꯝ ꯋꯔꯁ ꯑꯣꯏꯔꯝꯃꯅꯤ꯫ Then GSTꯗ ꯑꯃꯨꯛ, GSTꯁꯤ ꯌꯥꯝ ꯅꯩꯅꯕ ꯅꯨꯡꯉꯥꯏꯔꯦ, ꯅꯥꯁꯦꯟꯠ ꯁ꯭ꯇꯦꯖꯅꯦꯕ꯫ ꯀꯩꯅꯣ, ꯏꯝꯄ꯭ꯂꯤꯃꯦꯟ ꯇꯧꯗꯅ ꯐꯤꯜꯗ ꯂꯥꯛꯇꯅ ꯀꯟꯇ꯭ꯔꯣꯚꯔꯁꯤ ꯃꯌꯥꯝ ꯑꯃ ꯀ꯭ꯔꯤꯌꯦꯠ ꯇꯧꯔꯀꯥꯟꯗ ꯅꯥꯁꯦꯟꯠ ꯁ꯭ꯇꯦꯖ ꯍꯥꯏꯕꯁꯤ ꯀꯩꯅꯣ? Then ꯑꯩꯅ ꯁꯝ ꯑꯞ ꯇꯧꯕꯗ ꯃꯁꯤ ꯌꯥꯝ ꯍꯥꯏꯔꯨꯁꯨ ꯅꯨꯡꯉꯥꯏꯔꯣꯏ꯫ ꯉꯁꯤꯒꯤ BJPꯒꯤ ꯁ꯭ꯄꯣꯛꯁ ꯄꯔꯁꯟꯁꯦ is a very fit example of BJP's mind. ꯃꯈꯣꯏ ꯀꯃꯥꯏꯅ ꯈꯟꯒꯦ, ꯀꯃꯥꯏꯅ ꯊꯕꯛ ꯇꯧꯒꯦ, they how run the country, everything. ꯉꯁꯤꯒꯤ ꯁ꯭ꯄꯣꯛꯁ ꯄꯔꯁꯟꯁꯤꯅ ꯍꯥꯏꯔꯤꯕ ꯃꯤꯁꯃꯦꯅꯦꯖ ꯇꯧꯕ ꯄ꯭ꯔꯖꯦꯟꯇꯦꯁꯟ ꯃꯌꯥꯝꯁꯤꯅ ꯗꯤꯐꯥꯏꯟ ꯇꯧꯋꯦꯕ꯫ This is my opinion. ꯑꯔꯣꯏꯕꯗ ꯑꯩꯈꯣꯏꯒꯤ ꯕ꯭ꯂꯦꯛ ꯗꯦꯁꯦ is very very important. ꯄ꯭ꯔꯖꯥꯁꯤ ꯗꯤꯐꯥꯏꯟ ꯑꯣꯏꯕ ꯇꯥꯏꯕ꯫ ꯑꯦꯒꯦꯟꯁ ꯋꯥꯠ? ꯀꯔꯤ ꯃꯥꯌꯣꯛꯇ? ꯅꯝꯐꯨ ꯁꯥꯁꯣꯟ ꯍꯥꯐꯨ ꯇꯧꯗꯅ ꯂꯩꯕꯥꯛ ꯆꯂꯥꯏꯕ, ꯑꯗꯨꯒꯨꯝꯕ ꯗꯤꯛꯇꯦꯇꯣꯔꯤꯌꯦꯜ ꯑꯣꯏꯕ ꯑꯗꯨꯒꯨꯝꯕ ꯔꯤꯖꯤꯝ ꯑꯃ ꯄꯨꯊꯣꯔꯛꯏꯁꯦ, ꯃꯁꯤꯗꯤ ꯑꯩꯈꯣꯏ ꯐꯥꯏꯠ ꯇꯧꯒꯗꯕꯅꯦꯕ꯫ ꯑꯗꯨꯅꯅꯦ ꯑꯩꯈꯣꯏꯅ ꯕ꯭ꯂꯦꯛ ꯗꯦ, ꯉꯁꯤꯒꯤ ꯅꯨꯃꯤꯠꯁꯤꯗ ꯑꯩꯈꯣꯏꯒꯤ ꯗꯦꯃꯣꯀ꯭ꯔꯦꯇꯤꯛ ꯚꯣꯏꯁ ꯄꯨꯝꯅꯃꯛ ꯄ꯭ꯔꯖꯥꯒꯤ ꯏꯟꯗꯤꯌꯥꯒꯤ ꯂꯣꯏ ꯃꯥꯡꯈ꯭ꯔꯦ꯫ ꯃꯦꯟꯗꯦꯇꯔꯤꯂꯤ ꯃꯤ ꯈꯨꯗꯤꯡꯃꯛ, ꯄ꯭ꯔꯖꯥ ꯈꯨꯗꯤꯡꯃꯛ ꯕ꯭ꯂꯦꯛ ꯃꯅꯤ ꯂꯧꯊꯣꯛꯄꯒꯤ, ꯃꯗꯨ ꯐꯥꯕꯒꯤ ꯅꯃꯥꯗ all of you has to suffer for the second independence ꯍꯥꯏꯕꯒꯨꯝꯅꯦꯕ꯫ ꯋꯥꯏ, ꯑꯩꯈꯣꯏ ꯗꯔꯀꯥꯔꯗꯤ ꯑꯣꯏꯗꯕ꯫ ꯀꯣꯡꯒ꯭ꯔꯦꯁꯅ ꯇꯧꯔꯝꯕꯗꯤ ꯐꯖꯅ ꯇꯧꯔꯝꯕꯁꯨ ꯌꯥꯏꯑꯕ, ꯅꯠꯇ꯭ꯔꯒ any other, say, good thinking people, ꯐꯖꯅ ꯋꯥꯈꯜ ꯈꯟꯕ ꯃꯤꯑꯣꯏ ꯄꯨꯝꯅꯃꯛꯅ demonetization can be organized, done, executed in very nice, ꯌꯥꯝ ꯅꯨꯡꯉꯥꯏꯅ ꯐꯖꯅ ꯇꯧꯔꯝꯕꯁꯨ ꯌꯥꯏꯑꯕ꯫ ꯑꯗꯣ ꯑꯩꯅ ꯊꯝꯖꯕꯗꯤ ꯐꯖꯅ ꯄ꯭ꯔꯖꯥ ꯋꯥꯍꯟꯗꯅ ꯅꯥꯟꯅ ꯐꯖꯅ ꯇꯧꯔꯝꯕ ꯌꯥꯔꯝꯕꯁꯦ ꯂꯩꯕꯥꯛ ꯄꯨꯝꯅꯃꯛ ꯄꯨꯔꯥ ꯄꯨꯡꯆꯥꯏ ꯆꯥꯏꯗꯅ ꯑꯩꯈꯣꯏ ꯃꯌꯥꯝ ꯉꯁꯤ ꯉꯥꯡꯅꯔꯤꯁꯤꯁꯨ ꯉꯥꯡꯅꯔꯝꯃꯣꯏ ꯀꯩꯁꯨ꯫ ꯌꯥꯏ, ꯅꯨꯔꯨꯜ, ꯑꯩ ꯂꯣꯏꯁꯤꯟꯒꯦꯗꯤ ꯈꯜꯂꯝꯕꯅꯤ꯫ ꯅꯨꯔꯨꯜ, ꯁꯣꯝꯗꯤ ꯀꯣꯡꯒ꯭ꯔꯦꯁꯀꯤ ꯁ꯭ꯄꯣꯛꯁꯄꯥꯔꯁꯟꯅ ꯊꯝꯕꯤꯔꯛꯄ, ꯇꯥꯃꯣ ꯗꯦꯕꯇꯅ ꯊꯝꯕꯤꯔꯛꯄꯁꯤꯁꯨ ꯈꯤꯇꯪ ꯉꯁꯥꯏꯒꯤ BJP ꯁ꯭ꯄꯣꯛꯁꯄꯥꯔꯁꯟꯁꯤꯃꯛꯅ BJPꯒꯤ ꯃꯥꯏꯟꯁꯦꯠꯇꯨ ꯇꯥꯛꯑꯦ꯫ ꯈꯤꯇꯪ ꯈꯨꯝꯅꯤꯡꯉꯝꯗꯧ ꯃꯥꯜꯂꯤ꯫ ꯃꯇꯝꯗꯤ ꯂꯧꯕꯤꯌꯨ, ꯈꯤꯇꯪ ꯇꯦꯟꯇꯛ ꯂꯧꯕꯤꯌꯨꯁꯤꯅꯦ, ꯅꯨꯔꯨꯜ꯫ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯃꯥꯒꯤ ꯐꯖꯕ ꯗꯤꯃꯣꯅꯤꯇꯥꯏꯖꯦꯁꯟꯒꯤ ꯐꯖꯕ ꯋꯥꯈꯜꯂꯣꯟ ꯑꯃꯗꯤ ꯄ꯭ꯔꯦꯛꯇꯤꯁ ꯁꯤ ꯎꯔꯒ ꯍꯥꯟꯅ ꯀꯪꯒ꯭ꯔꯦꯁꯀ ꯆꯠꯃꯤꯟꯅꯔꯝꯕ ꯃꯍꯥꯒꯟꯕꯟꯙꯟꯒꯤ ꯄꯥꯔꯠ ꯑꯣꯏꯔꯝꯕ ꯆꯤꯐ ꯃꯤꯅꯤꯁꯇꯔ ꯅꯤꯇꯤꯁ ꯀꯨꯃꯥꯔꯅ ꯇꯣꯛꯊꯣꯛꯑꯒ BJP ꯀꯦꯝꯗ NDAꯒꯤ ꯄꯥꯔꯠꯅꯔ ꯑꯣꯏꯅ ꯂꯥꯛꯈ꯭ꯔꯤꯁꯦ, ꯁꯤ ꯕꯤꯒꯦꯁ ꯑꯦꯛꯖꯥꯝꯄꯜꯅꯤ꯫ ꯀꯅꯥꯅ ꯀꯔꯝꯕ ꯄ꯭ꯔꯦꯛꯇꯤꯁ ꯇꯧꯏ ꯍꯥꯏꯕꯁꯤ ꯑꯩꯈꯣꯏꯒꯤ ꯑꯦꯄꯤꯁꯃꯦꯟ ꯄꯣꯂꯤꯇꯤꯛꯁ, ꯀꯪꯒ꯭ꯔꯦꯁꯀꯤ ꯑꯦꯄꯤꯁꯃꯦꯟ ꯄꯣꯂꯤꯇꯤꯛꯁ, ꯑꯦꯄꯤꯁꯃꯦꯟ ꯄꯣꯂꯤꯇꯤꯛꯁꯇꯨ, ꯑꯦꯄꯤꯁꯃꯦꯟ ꯄꯣꯂꯤꯇꯤꯛꯁꯇꯨꯗꯒꯤ, ꯑꯦꯄꯤꯁꯃꯦꯟ ꯄꯣꯂꯤꯇꯤꯛꯁꯇꯨꯗꯒꯤ ꯍꯟꯗꯣꯔꯛꯑꯒ ꯗꯤꯕꯂꯞꯃꯦꯟꯇꯦꯜ ꯄꯣꯂꯤꯇꯤꯛꯁ, ꯅꯔꯦꯟꯗ꯭ꯔ ꯃꯣꯗꯤꯒꯤ ꯁꯥꯁꯟꯁꯤꯗ ꯗꯤꯕꯂꯞꯃꯦꯟꯇꯦꯜ ꯄꯣꯂꯤꯇꯤꯛꯁꯇꯨ ꯎꯔꯨꯔꯒ ꯅꯤꯇꯤꯁ ꯀꯨꯃꯥꯔꯒꯨꯝꯕ ꯌꯥꯝꯅ, ꯀꯩ ꯍꯥꯏꯇꯥꯔꯦ, ꯃꯄꯥꯡꯒꯜ ꯂꯩꯕ ꯄꯣꯂꯤꯇꯤꯁꯤꯌꯟ ꯂꯤꯗꯔ ꯑꯃꯅ NDAꯒꯤ ꯄꯥꯔꯠꯅꯔ ꯑꯣꯏꯅ ꯆꯪꯉꯛꯏꯕꯅꯦ꯫ ꯑꯗꯨꯃꯥꯏꯅ ꯇꯧꯗꯅ ꯃꯁꯤꯗ ꯑꯩꯈꯣꯏꯒꯤ ꯃꯥꯏꯟꯁꯦꯠ ꯍꯥꯏꯕ ꯇꯥꯔꯒꯗꯤ ꯀꯪꯒ꯭ꯔꯦꯁꯀꯤ ꯂꯥꯁ 68 ꯌꯔꯁ ꯑꯣꯐ ꯄꯣꯂꯤꯇꯤꯛꯁꯁꯤꯗꯤ ꯃꯥꯏꯅꯣꯔꯤꯇꯤ ꯀꯝꯃꯨꯅꯤꯇꯤ ꯑꯦꯄꯤꯁ ꯇꯧꯔꯒ, ꯑꯗꯒꯤ ꯂꯣ ꯀꯥꯁ ꯃꯈꯩꯁꯤ ꯑꯦꯄꯤꯁ ꯇꯧꯔꯒ ꯇꯧꯕ ꯄꯣꯂꯤꯇꯤꯛꯁꯇꯨ ꯉꯁꯤ ꯗꯤꯕꯂꯞꯃꯦꯟꯇꯦꯜ ꯄꯣꯂꯤꯇꯤꯛꯁ, ꯗꯤꯃꯣꯅꯤꯇꯥꯏꯖꯦꯁꯟꯅ ꯃꯔꯝ ꯑꯣꯏꯔꯒ ꯑꯩꯈꯣꯏꯒꯤ ꯏꯐꯤꯁꯤꯌꯦꯟ, ꯂꯣꯏꯅ ꯂꯣꯏꯅꯅ ꯀꯔꯞ ꯐ꯭ꯔꯤ ꯒꯕꯔꯅꯦꯟꯁ ꯑꯃ ꯂꯩꯅꯅꯕ ꯇꯧꯔꯛꯄꯁꯤꯗ ꯃꯈꯣꯏ, ꯑꯩꯈꯣꯏ ꯀꯩ ꯍꯥꯏꯇꯥꯔꯦ, ꯃꯁꯤꯒꯤ ꯁꯔꯀꯥꯔꯁꯤ ꯂꯩꯈꯤꯕ ꯇꯥꯔꯒꯗꯤ ꯑꯩꯈꯣꯏꯅ ꯅꯍꯥꯟꯗꯒꯤ ꯇꯧꯔꯨꯕ ꯑꯐꯠꯇꯕ ꯄꯨꯝꯅꯃꯛꯁꯦ ꯃꯄꯥꯟ ꯊꯣꯛꯂꯛꯄ ꯇꯥꯔꯦ, ꯑꯩꯈꯣꯏ ꯁꯔꯚꯥꯏꯚ ꯇꯧꯕ ꯉꯝꯃꯔꯣꯏ ꯍꯥꯏꯗꯨꯅ ꯄꯣꯂꯤꯇꯤꯀꯦꯜ ꯏꯀ꯭ꯋꯦꯁꯟ, ꯁ꯭ꯀꯣꯔ ꯇꯧꯅꯅꯕꯒꯤ ꯄꯥꯟꯗꯝꯗ ꯃꯣꯏ ꯄꯥꯡꯊꯣꯛꯀꯗꯧꯕ ꯕ꯭ꯂꯦꯛ ꯗꯦꯅꯦ꯫ Okay, okay, thank you. ꯇꯥꯃꯣ ꯂꯣꯏꯁꯤꯟꯕ ꯌꯥꯅꯤꯀꯣ, ꯇꯥꯃꯣ ꯃꯇꯝ ꯂꯣꯏꯁꯤꯜꯂꯦ, ꯇꯥꯃꯣ, thank you, ꯇꯥꯃꯣ꯫ ꯇꯥꯃꯣ ꯗꯦꯕꯗꯠꯇ, ꯑꯗꯨꯒ ꯑꯣꯖꯥ ꯑꯃꯔ ꯌꯨꯝꯅꯥꯝ, ꯑꯗꯨꯒ ꯅꯨꯔꯨꯜ, ꯉꯁꯤ ꯏꯝꯄꯦꯛ ꯅ꯭ꯌꯨꯁ ꯁ꯭ꯇꯨꯗꯤꯑꯣꯗ ꯃꯇꯝ ꯆꯥꯅ ꯂꯥꯛꯄꯤꯕ, ꯑꯗꯨ ꯉꯁꯤꯒꯤ ꯃꯅꯨꯡ ꯍꯨꯠꯅ ꯆꯦ ꯃꯄꯨꯡ ꯐꯥꯍꯟꯕꯒꯤꯗꯃꯛꯇ ꯑꯩꯅ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝ ꯃꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫